ꯌꯦꯡꯕꯤꯔꯤꯕ ꯄꯨꯝꯅꯃꯛꯄꯨ ꯁꯔꯠꯆꯟꯗ꯭ꯔ ꯁꯔꯃꯅ ꯏꯝꯄꯦꯛ ꯅ꯭ꯌꯨꯁꯀꯤ ꯆꯌꯣꯜꯁꯤꯒꯤ ꯖꯅꯇꯥ ꯃꯅꯤꯄꯨꯔꯗ ꯇꯔꯥꯝꯅ ꯑꯣꯛꯆꯔꯤ꯫ ꯉꯁꯤ ꯖꯅꯇꯥ ꯃꯅꯤꯄꯨꯔꯒꯤ ꯇꯣꯄꯤꯛꯁꯦ Importance of State Child Policy ꯍꯥꯏꯕꯁꯤꯗꯅꯤ꯫ ꯃꯗꯨꯗꯤ ꯇꯁꯦꯡꯕꯃꯛꯇꯤ United Nations Convention on Child Rightsꯅꯒ ꯄꯤꯔꯤꯕ ꯑꯉꯥꯡꯁꯤꯡꯒꯤ ꯐꯪꯐꯝ ꯊꯣꯛꯄ ꯂꯝꯕꯤ ꯀꯌꯥꯗ, ꯍꯤꯔꯝ ꯀꯌꯥꯗ, ꯂꯝ ꯀꯌꯥꯗ ꯐꯪꯐꯝ ꯊꯣꯛꯄ ꯃꯈꯣꯏꯒꯤ ꯔꯥꯏꯠꯁꯤꯡꯁꯦ ꯌꯥꯝ ꯐꯖꯅ ꯂꯤꯒꯦꯜ ꯕꯥꯏꯟꯗꯤꯡ ꯑꯣꯏꯅ ꯌꯥꯠꯂꯒ ꯊꯝꯗꯣꯛꯄꯅꯤ꯫ ꯑꯗꯨꯕꯨ ꯇꯧꯕꯇꯕꯨ ꯀꯟꯇ꯭ꯔꯤ ꯋꯥꯏꯁ ꯂꯥꯛꯄ ꯀꯥꯟꯗ, ꯁ꯭ꯇꯦꯠ ꯋꯥꯏꯁ ꯂꯥꯛꯄ ꯀꯥꯟꯗ ꯑꯉꯥꯡꯁꯤꯡꯁꯤꯒꯤ ꯐꯪꯐꯝ ꯊꯣꯛꯄ, ꯐꯪꯐꯝ ꯊꯣꯛꯑꯦꯅ ꯄꯤꯔꯤꯕ ꯔꯥꯏꯠꯁꯤꯡꯁꯤ ꯇꯁꯦꯡ ꯇꯁꯦꯡꯅ ꯐꯪꯕ꯭ꯔꯥ? ꯀꯔꯤꯒꯨꯝꯕ ꯀꯥꯟꯗ ꯐꯪꯍꯟꯗ꯭ꯔꯕꯅꯤꯅ ꯔꯥꯏꯠꯇꯨ ꯃꯠꯄꯒ ꯑꯗꯨꯝ ꯄꯥꯡꯈꯛ ꯑꯣꯏꯗꯣꯔꯤꯕꯅꯤ꯫ ꯁ꯭ꯋꯥꯏ ꯑꯦꯔꯤꯌꯥꯁꯤꯗ ꯁ꯭ꯇꯦꯠ ꯁ꯭ꯇꯦꯠꯇꯨꯒꯤ ꯑꯣꯏꯕ ꯆꯥꯏꯜꯒꯤ ꯄꯣꯂꯤꯁꯤ ꯑꯃ ꯂꯩꯔꯒꯗꯤ ꯇꯉꯥꯏ ꯐꯗꯅ UN ꯀꯟꯚꯦꯟꯁꯟꯅ ꯄꯤꯔꯤꯕ ꯆꯥꯏꯜ ꯔꯥꯏꯠꯁꯤꯡꯗꯨ ꯂꯣꯏꯅꯃꯛ ꯅꯠꯇ꯭ꯔꯁꯨ ꯃꯦꯛꯁꯤꯃꯝ ꯍꯥꯏꯇꯥꯔꯦ, ꯃꯦꯛꯁꯤꯃꯝ ꯂꯦꯚꯦꯜꯗ ꯉꯥꯛꯅ ꯆꯠꯅꯅꯕ, ꯑꯗꯨꯒ ꯑꯉꯥꯡꯁꯤꯡꯗꯨ ꯇꯁꯦꯡꯅ ꯍꯥꯏꯔꯀꯥꯟꯗ ꯃꯈꯣꯏꯗ ꯃꯣꯏꯒꯤ ꯇꯁꯦꯡꯅ ꯁꯔꯚꯥꯏꯚꯦꯜꯒꯤ ꯀꯣꯏꯁꯟ ꯂꯩꯕ, ꯄ꯭ꯔꯣꯇꯦꯛꯁꯟꯒꯤ, ꯑꯗꯨꯒ ꯃꯣꯏ ꯑꯦꯖꯨꯀꯦꯁꯟꯒꯤ ꯀꯔꯤꯒꯤ ꯃꯣꯏꯁꯦ ꯄ꯭ꯔꯣꯇꯦꯛ ꯇꯧꯅꯕ ꯃꯔꯨꯑꯣꯏꯅ ꯁ꯭ꯋꯥꯏꯁꯤꯡꯁꯦ ꯐꯖꯅ ꯉꯥꯛꯂꯧ ꯑꯃ ꯄꯤꯔꯒꯗꯤ ꯁꯣꯟꯖꯕ ꯍꯥꯏꯕ ꯇꯥꯏ, ꯋꯤꯀꯔ ꯁꯦꯛꯁꯟꯗ ꯂꯩꯕ ꯑꯉꯥꯡꯁꯤꯡꯁꯤꯗ ꯁꯣꯁꯥꯏꯇꯤꯁꯤꯅ ꯍꯟꯊꯅ ꯌꯦꯡꯗꯅꯕ, ꯑꯗꯨꯒ ꯃꯈꯣꯏꯁꯤꯡꯁꯤꯁꯨ ꯆꯞ ꯃꯥꯟꯅꯕ ꯃꯤꯠꯌꯦꯡ ꯑꯃꯗ ꯊꯝꯕꯤꯔꯀꯥꯟꯗ ꯑꯐꯕ ꯇꯨꯡꯒꯤ ꯌꯨꯝꯕꯤ ꯑꯃ ꯑꯣꯏꯔꯛꯅꯕꯒꯤ ꯋꯥꯈꯜꯂꯣꯟꯗ ꯄꯤꯕꯅꯤ꯫ ꯑꯗꯨꯒ ꯂꯥꯛꯏꯕ ꯋꯥꯐꯝꯗꯤ ꯀꯟꯇ꯭ꯔꯤ ꯑꯃꯁꯨꯡ ꯁ꯭ꯇꯦꯠꯀꯤ ꯂꯥꯛꯄ ꯀꯥꯟꯗ ꯃꯅꯤꯄꯨꯔꯒꯤ ꯑꯣꯏꯅꯁꯨ ꯉꯁꯥꯏꯒꯤ ꯁ꯭ꯇꯦꯠ ꯆꯥꯏꯜ ꯄꯣꯂꯤꯁꯤ 2017ꯁꯦ, 2017 ꯁ꯭ꯋꯥꯏꯗꯩꯗ ꯁꯦꯞꯇꯦꯝꯕꯔ ꯁ꯭ꯋꯥꯏꯗ ꯑꯦꯁꯨꯔꯦꯟꯁ ꯑꯃꯗꯤ ꯄꯤꯗꯤ ꯄꯤꯈ꯭ꯔꯦ꯫ ꯍꯧꯖꯤꯛꯁꯦ 2020ꯅꯤ꯫ ꯂꯥꯛꯏꯕ ꯋꯥꯐꯝꯗꯤ ꯊꯦꯡꯕꯨꯗꯤ ꯊꯦꯡꯕ, ꯕꯠ ꯁ꯭ꯇꯤꯜ ꯄꯥꯝꯃꯤꯁꯦ, ꯁꯨꯡꯂꯩ ꯂꯩꯇꯕꯕꯨꯗꯤ ꯊꯦꯡꯉꯁꯨ ꯊꯦꯡꯅ ꯐꯪꯍꯟꯕꯗꯨꯅ ꯐꯩ ꯍꯥꯏꯕ ꯑꯦꯔꯤꯌꯥꯗꯨꯅꯤ꯫ ꯑꯗꯨꯅ ꯑꯩꯈꯣꯏ ꯊꯦꯡꯕꯒꯤ ꯅꯨꯡꯉꯥꯏꯇꯕ, ꯊꯦꯡꯕꯒꯤ ꯁꯥꯎꯅꯤꯡꯕꯁꯤ ꯊꯝꯈ꯭ꯔꯀꯥꯟꯗ ꯃꯔꯨꯑꯣꯏꯅ ꯌꯥꯔꯒꯗꯤ ꯆꯞ ꯆꯥꯅ ꯄꯣꯂꯤꯁꯤ ꯑꯃ ꯁꯦꯝꯕꯤꯔꯣ, ꯑꯗꯨꯒ ꯑꯉꯥꯡꯁꯤꯡꯒꯤ ꯐꯪꯐꯝ ꯊꯣꯛꯄ ꯇꯉꯥꯏ ꯐꯗꯕ ꯔꯥꯏꯠꯁꯤꯡꯁꯦ ꯆꯞ ꯆꯥꯅ ꯐꯪꯍꯟꯕꯤꯌꯨ꯫ ꯑꯗꯨꯒ ꯀꯔꯝꯍꯥꯏꯅ ꯇꯧꯔꯗꯤ ꯐꯪꯍꯟꯕ ꯌꯥꯅꯤ, ꯑꯗꯨꯒ ꯏꯝꯄꯣꯔꯇꯦꯟꯁ ꯑꯣꯐ ꯆꯥꯏꯜ ꯑꯩꯈꯣꯏꯒꯤ ꯄꯣꯂꯤꯁꯤꯁꯤꯅ ꯀꯔꯤꯅꯣ, ꯃꯁꯤꯅ ꯑꯉꯥꯡꯁꯤꯡꯗ ꯀꯔꯤ ꯀꯔꯤ ꯀꯥꯟꯅꯕ, ꯀꯔꯤ ꯀꯔꯤ ꯉꯥꯛꯂꯧ ꯄꯤꯗꯣꯔꯤ ꯍꯥꯏꯕ ꯃꯇꯥꯡꯗ ꯀꯨꯞꯅ ꯈꯟꯅꯖꯅꯕ ꯇꯥꯟꯖꯥꯅꯤ꯫ ꯂꯦꯡꯁꯤꯟꯕꯤꯔꯤꯕ ꯒꯦꯁꯁꯤꯡꯗꯤ ꯑꯩꯒꯤ ꯏꯊꯤꯡ ꯊꯪꯅ ꯐꯝꯕꯤꯔꯤꯕꯁꯦ ꯊꯤꯌꯥꯝ ꯔꯥꯖꯀꯤꯁꯣꯔ, ꯆꯦꯌꯔꯄꯔꯁꯟ ꯆꯥꯏꯜ ꯋꯦꯜꯐꯤꯌꯥꯔ ꯀꯃꯤꯇꯤ ꯏꯝꯐꯥꯜ ꯋꯦꯁꯅꯤ꯫ ꯑꯩ ꯏꯍꯥꯟ ꯍꯥꯟꯕꯗ ꯃꯔꯨꯞ ꯔꯥꯖꯀꯤꯁꯣꯔ ꯇꯔꯥꯝꯅ ꯑꯣꯛꯆꯔꯤ꯫ ꯑꯗꯨꯒ ꯔꯥꯖꯀꯤꯁꯣꯔꯒꯤ ꯑꯣꯏꯗꯤ ꯂꯦꯡꯁꯤꯟꯕꯤꯔꯤꯕꯁꯦ ꯀꯩꯁꯥꯝ ꯄ꯭ꯔꯗꯤꯞ, former member Manipur Commission for Protection of Child Rightsꯅꯤ꯫ ꯑꯩ ꯑꯣꯖꯥ ꯄ꯭ꯔꯗꯤꯞꯄꯨꯁꯨ ꯇꯔꯥꯝꯅ ꯑꯣꯛꯆꯔꯤ꯫ ꯑꯗꯨꯒ ꯑꯣꯖꯥ ꯄ꯭ꯔꯗꯤꯞꯀꯤ ꯑꯣꯏꯗ ꯑꯩꯒꯤ ꯍꯦꯛ ꯌꯦꯠꯇ ꯊꯪꯅ ꯐꯝꯃꯤꯟꯅꯖꯔꯤꯕꯁꯦ ꯃꯣꯟꯇꯨ ꯑꯍꯟꯊꯦꯝ, Convener Manipur Alliance for Child Rightsꯅꯤ꯫ ꯑꯩ ꯃꯔꯨꯞ ꯃꯣꯟꯇꯨꯕꯨꯁꯨ ꯇꯔꯥꯝꯅ ꯑꯣꯛꯆꯔꯤ꯫ ꯑꯩ ꯏꯍꯥꯟ ꯍꯥꯟꯕꯁꯦ ꯑꯣꯖꯥ ꯄ꯭ꯔꯗꯤꯞꯇ ꯂꯥꯛꯆꯕ ꯇꯥꯏ꯫ ꯑꯣꯖꯥ, ꯃꯔꯨꯑꯣꯏꯅ ꯑꯩꯈꯣꯏꯅ ꯏꯝꯄꯦꯛ TVꯅ ꯉꯁꯤ ꯊꯣꯟꯖꯕꯁꯦ Importance of State Child Policyꯗꯨꯅꯤ꯫ ꯃꯔꯨꯑꯣꯏꯅ 2017 ꯁ꯭ꯋꯥꯏꯗꯒꯤ ꯑꯦꯁꯨꯔꯦꯟꯁ ꯑꯃꯗꯤ ꯄꯤꯗꯤ ꯄꯤꯈ꯭ꯔꯦ꯫ ꯑꯦꯁꯨꯔꯦꯟꯁ ꯄꯤꯕ ꯊꯤꯟꯊꯕꯒꯤ ꯃꯔꯝ ꯑꯃꯁꯨ ꯑꯩꯅ ꯈꯟꯕꯗ ꯂꯩꯔꯝꯗꯧꯗꯤ ꯃꯥꯜꯂꯤ꯫ ꯊꯤꯟꯊꯕꯒꯤ ꯀꯥꯟꯅꯗꯕ, ꯊꯤꯟꯊꯍꯟꯕꯅ ꯀꯔꯤ ꯃꯥꯡꯖꯍꯟꯕꯒꯤ ꯃꯔꯝꯁꯨ ꯂꯩꯔꯝꯗꯧ ꯃꯥꯜꯂꯤ꯫ ꯑꯗꯨꯒ ꯃꯔꯨꯑꯣꯏꯅ ꯆꯥꯏꯜ ꯔꯥꯏꯠꯁ ꯑꯦꯛꯇꯤꯚꯤꯁꯁꯤꯡꯗꯒꯤ ꯂꯥꯎꯕꯒꯤ, ꯃꯔꯨꯑꯣꯏꯅ ꯁꯦꯝꯃꯁꯤ, ꯁꯦꯝꯃꯦꯁꯤꯅ ꯂꯥꯎꯕꯒꯤ ꯇꯉꯥꯏ ꯐꯗꯕ, ꯃꯔꯝꯗꯤ ꯃꯁꯤ ꯁꯦꯝꯗꯅ ꯃꯔꯝ ꯑꯣꯏꯔꯀꯥꯟꯗ ꯃꯥꯡꯖꯕ ꯈꯔ ꯂꯩꯔꯦ꯫ ꯑꯩꯈꯣꯏꯗ UN convention child ꯔꯥꯏꯠꯁꯅꯒ ꯄꯤꯔꯤꯕꯁꯤꯡꯗꯣ ꯉꯥꯛꯅ ꯆꯠꯄ ꯉꯝꯗ꯭ꯔꯦ ꯇꯉꯥꯏ ꯐꯗꯅ ꯀ ꯍꯥꯏꯕ ꯃꯔꯝꯁꯨ ꯂꯩꯔꯝꯗꯧ ꯃꯥꯜꯂꯦ꯫ ꯏꯍꯥꯟ ꯍꯥꯟꯅ important of child right, child policyꯁꯤ ꯑꯝꯇꯪ ꯍꯥꯟꯅ ꯊꯝꯕꯤꯕ ꯇꯥꯏ꯫ ꯌꯥꯝ ꯅꯨꯡꯉꯥꯏꯖꯩ꯫ ꯑꯍꯥꯟꯕꯗ ꯑꯩꯈꯣꯏꯅ ꯚꯥꯞ ꯇꯥꯃꯤꯟꯅꯒꯗꯕ ꯑꯃꯈꯛ ꯑꯩꯅ ꯁꯦꯡꯗꯣꯛꯆꯅꯤꯡꯕ ꯍꯥꯏꯇꯥꯔꯦ꯫ ꯑꯩꯈꯣꯏ ꯆꯥꯏꯜ ꯄꯣꯂꯤꯁꯤ ꯑꯃ ꯁꯦꯝꯃꯒ ꯗ꯭ꯔꯥꯐ ꯑꯣꯏꯅ ꯑꯩꯈꯣꯏ ꯊꯥꯖꯤꯟꯖꯈ꯭ꯔꯦ꯫ ꯍꯣꯏ꯫ ꯍꯥꯏꯔꯤꯕ ꯑꯗꯨꯒꯤ ꯀꯣꯄꯤꯁꯤꯃꯛꯅꯦ ꯑꯩꯅ ꯏꯝꯄꯦꯛ TVꯒꯤ ꯌꯦꯡꯕꯤꯔꯤꯕ ꯃꯌꯥꯝꯅꯁꯨ ꯎꯕꯤꯅꯕꯀꯣ꯫ 2017 Manipur State Policy for Childrenꯁꯦ, ꯃꯁꯤ ꯑꯩꯈꯣꯏꯅ ꯆꯍꯤ 2ꯃꯨꯛ ꯆꯪꯅ 2015 ꯑꯣꯟꯋꯥꯔꯗꯁ, 15, 16, 17 ꯃꯁꯤ ꯑꯩꯈꯣꯏꯅ ꯀ꯭ꯔꯥꯏ ꯍꯥꯏꯗꯅ ꯑꯣꯔꯒꯅꯥꯏꯖꯦꯁꯟ ꯑꯃ ꯂꯩ, Child Rights in the EU, ꯑꯗꯩ MSCR, ꯃꯁꯤꯅ ꯀꯟꯅ ꯍꯣꯠꯅꯔꯛꯄ ꯃꯇꯨꯡꯗ Manipur Commission for Protection of Child Rightsꯇ ꯄꯤꯔꯒ 2017 ꯑꯁꯤꯗ ꯑꯩꯈꯣꯏ ꯃꯅꯤꯄꯨꯔ ꯒꯚꯔꯟꯃꯦꯟꯠꯇ ꯐꯣꯔꯃꯦꯂꯤ ꯑꯩꯈꯣꯏ ꯄꯤꯁꯟꯖꯕꯅꯤ꯫ ꯍꯣꯏ꯫ ꯑꯗ ꯃꯁꯤꯒꯤ ꯇꯉꯥꯏ ꯐꯗꯕꯁꯤ ꯀꯔꯤꯒꯤꯅꯣ? ꯑꯩꯈꯣꯏ ꯒꯚꯔꯟꯃꯦꯟꯠꯀꯤ ꯑꯣꯏꯕ ꯇꯣꯉꯥꯟ ꯇꯣꯉꯥꯟꯕ ꯁꯔꯚꯤꯁꯦꯁ, ꯑꯗꯒꯤ ꯅꯦꯁꯅꯦꯜ ꯐ꯭ꯂꯦꯒꯁꯤꯞ ꯁ꯭ꯀꯤꯝꯁ, ꯄ꯭ꯔꯣꯒ꯭ꯔꯥꯝ ꯃꯌꯥꯝ ꯂꯩꯔꯦ ꯑꯉꯥꯡꯒꯤꯗꯃꯛꯇ꯫ ꯑꯗ ꯑꯩꯈꯣꯏꯒꯤ ꯃꯅꯤꯄꯨꯔ ꯁ꯭ꯄꯦꯁꯤꯐꯤꯛ ꯑꯣꯏꯕ ꯄꯣꯂꯤꯁꯤ ꯑꯃ ꯂꯩꯕ ꯀꯥꯟꯗ ꯑꯩꯈꯣꯏꯅ ꯈꯨꯗꯣꯡꯆꯥꯕ ꯐꯪꯗꯣꯏꯁꯤ, ꯁꯦ ꯈꯨꯗꯝ ꯑꯣꯏꯅ ꯗꯦꯜꯂꯤꯗꯒꯤ ꯌꯦꯡꯉꯒ ꯏꯟꯗꯤꯌꯥ ꯄꯨꯝꯕꯒꯤ ꯑꯣꯏꯅ ꯁꯦꯝꯃꯛꯄ ꯄꯣꯂꯤꯁꯤ, ꯁ꯭ꯀꯤꯝ, ꯄ꯭ꯔꯣꯒ꯭ꯔꯥꯝꯗꯣ ꯑꯩꯈꯣꯏꯒꯤ ꯂꯝꯁꯤꯗ ꯆꯥꯟꯅꯗꯕ ꯇꯣꯉꯥꯟ ꯇꯣꯉꯥꯟꯕ ꯑꯩꯈꯣꯏ ꯁ꯭ꯇꯝꯕ꯭ꯂꯤꯡ ꯕ꯭ꯂꯣꯛꯁ ꯃꯌꯥꯝ ꯑꯃ, ꯁꯣꯁꯤꯌꯦꯜ ꯏꯟꯚꯥꯏꯔꯟꯃꯦꯟꯠꯀꯤ ꯑꯣꯏꯕ ꯌꯥꯏ, ꯚꯜꯅꯔꯦꯕꯤꯂꯤꯇꯤꯒꯤ ꯃꯥꯏ ꯁꯤꯇꯨꯋꯦꯁꯟ ꯈꯦꯠꯅꯕ ꯑꯣꯏꯕ ꯌꯥꯏ, ꯃꯗꯨꯒꯤ ꯑꯟꯔꯤꯆꯦꯕꯜ ꯑꯣꯏꯅ ꯂꯩꯒꯗꯕ ꯃꯌꯥꯝꯗꯣ, ꯃꯗꯨꯒꯤ ꯈꯨꯗꯣꯡꯆꯥꯗꯕ ꯃꯌꯥꯝꯗꯨ ꯑꯦꯗ꯭ꯔꯦꯁ ꯇꯧꯕ ꯉꯝꯕ, ꯑꯩꯈꯣꯏ ꯁꯤꯒꯤ ꯑꯣꯏꯕ ꯁ꯭ꯄꯦꯁꯤꯐꯤꯛ ꯅꯤꯗꯁꯇꯨ ꯀꯦꯇꯔ ꯇꯧꯕ ꯌꯥꯕ ꯄꯣꯂꯤꯁꯤ ꯑꯃ ꯗꯔꯀꯥꯔ ꯑꯣꯏꯔꯛꯄ꯫ ꯑꯗꯨꯒ ꯂꯣꯏꯅꯅ ꯑꯩꯈꯣꯏꯒꯤ ꯁꯤ ꯀꯣꯟꯐ꯭ꯂꯤꯛ ꯖꯣꯟ ꯑꯣꯏ, ꯁꯤꯚꯤꯜ ꯑꯟꯔꯦꯁꯇꯒꯤꯅ ꯑꯥꯔꯝ ꯀꯣꯟꯐ꯭ꯂꯤꯛ ꯑꯅꯤꯃꯛꯁꯦ꯫ ꯑꯗꯨꯅ ꯑꯩꯈꯣꯏꯅ ꯊꯝꯖꯈ꯭ꯔꯤꯕ ꯄꯣꯂꯤꯁꯤꯁꯦ ꯍꯥꯏꯔꯤꯕ ꯁꯤꯚꯤꯜ ꯑꯟꯔꯦꯁꯅꯦ, ꯑꯥꯔꯝ ꯀꯣꯟꯐ꯭ꯂꯤꯛꯅꯦ, ꯑꯅꯤꯁꯤꯗ ꯕꯦꯁ ꯇꯧꯔꯒ ꯁꯦꯝꯕ ꯌꯥꯝ ꯁ꯭ꯄꯦꯁꯤꯐꯤꯛ ꯑꯣꯏꯕꯅꯦ꯫ ꯑꯗꯨꯅ ꯃꯁꯤ ꯂꯩꯕ ꯀꯥꯟꯗ ꯀꯥꯟꯅꯒꯗꯣꯔꯤꯁꯤ ꯒꯚꯔꯟꯃꯦꯟꯠꯀꯤ ꯂꯥꯛꯏꯕ ꯁ꯭ꯀꯤꯝ ꯄꯨꯝꯅꯃꯛꯁꯦ ꯃꯁꯤ ꯐꯖꯅ ꯑꯃꯒ ꯑꯃꯒ ꯀꯣꯑꯣꯔꯗꯤꯅꯦꯠ ꯇꯧꯔꯒ ꯁꯤꯅꯔꯖꯥꯏꯖ ꯑꯃ ꯄꯨꯔꯛꯀꯅꯦꯕ꯫ ꯑꯩꯈꯣꯏꯒꯤ ꯌꯥꯝ ꯐꯖꯅ ꯈꯨꯠꯁꯝꯅꯔꯒ ꯆꯠꯃꯤꯟꯅꯕ ꯌꯥꯕ ꯐꯤꯕꯝ ꯑꯃ ꯂꯥꯛꯀꯅꯤ꯫ ꯑꯗꯨꯒ ꯇꯥꯔꯒꯦꯠ ꯒ꯭ꯔꯨꯞ ꯑꯣꯏꯔꯤꯕ ꯑꯉꯥꯡꯁꯤꯡꯁꯤꯗ ꯆꯞ ꯆꯥꯅ ꯃꯗꯨꯒꯤ ꯃꯍꯩꯁꯨ ꯐꯪꯒꯅꯦꯕ꯫ ꯂꯣꯏꯅꯅ ꯑꯩꯈꯣꯏꯒꯤ ꯑꯣꯏꯕ ꯑꯩꯈꯣꯏꯒꯤ ꯇꯣꯉꯥꯟ ꯇꯣꯉꯥꯟꯕ ꯐꯤꯜꯗꯨꯅ ꯗꯤꯃꯥꯟ ꯇꯧꯕ ꯑꯩꯈꯣꯏꯒꯤ SOP ꯍꯥꯏꯔꯣ, ꯑꯩꯈꯣꯏꯒꯤ ꯅꯠꯇ꯭ꯔꯒ ꯇꯣꯉꯥꯟ ꯇꯣꯉꯥꯟꯕ ꯒꯥꯏꯗꯂꯥꯏꯟꯁꯤꯡ ꯁꯦꯝꯖꯅꯕꯒꯤ ꯌꯥꯝꯅ ꯐꯖꯕ ꯃꯥꯒꯤ ꯃꯐꯝ ꯑꯃ ꯄꯤꯕ ꯄꯣꯂꯤꯁꯤꯅꯤ꯫ ꯑꯗꯨꯅ ꯄꯣꯂꯤꯁꯤꯁꯤ ꯍꯧꯖꯤꯛ ꯏꯟꯗꯤꯌꯥꯒꯤ ꯑꯣꯏꯅ ꯂꯩꯅꯕ ꯁ꯭ꯇꯦꯠ ꯌꯥꯝ ꯌꯥꯎꯔꯦ꯫ ꯈꯨꯗꯝ ꯑꯣꯏꯅ ꯇꯥꯃꯤꯜ ꯅꯥꯗꯨꯒꯤꯁꯦ ꯃꯣꯏꯁꯨ ꯑꯩꯈꯣꯏꯒꯤ ꯁꯨꯃꯥꯏꯅ ꯗ꯭ꯔꯥꯐ ꯁ꯭ꯇꯦꯖꯇ ꯂꯩ, 2020 Tamil Nadu State Policy for Childrenꯁꯦ ꯂꯩꯔꯦ꯫ ꯀꯔꯅꯥꯇꯀꯥꯒꯤ 2016ꯗ ꯂꯩꯈ꯭ꯔꯦ, ꯃꯍꯥꯔꯥꯁꯇ꯭ꯔ 2017, ꯎꯔꯤꯁꯥꯒꯤ ꯗ꯭ꯔꯥꯐꯇ ꯂꯩ, ꯀꯦꯔꯂꯥꯒꯤ 2016ꯗ ꯂꯩꯈ꯭ꯔꯦ꯫ ꯑꯇꯣꯞꯄ ꯃꯌꯥꯝꯁꯨ ꯂꯩꯔꯝꯒꯅꯤ꯫ ꯑꯗꯨꯅ ꯑꯩꯅ ꯊꯝꯖꯅꯤꯡꯕꯗꯤ ꯏꯟꯗꯤꯌꯥꯗ ꯑꯆꯧꯕꯗꯒꯤꯅ ꯑꯄꯤꯛꯄ, ꯆꯥꯎꯈꯠꯄꯗꯒꯤꯅ ꯃꯌꯥꯏ ꯑꯣꯏꯔꯞ ꯆꯠꯄ ꯁ꯭ꯇꯦꯠꯁꯤꯡꯁꯤꯗ ꯇꯉꯥꯏ ꯐꯗꯅ ꯃꯥꯒꯤ ꯃꯥꯒꯤ ꯑꯣꯏꯕ ꯁ꯭ꯇꯦꯠꯀꯤ ꯄꯣꯂꯤꯁꯤꯁꯤꯡꯁꯤ ꯁꯦꯝꯅꯈ꯭ꯔꯦ꯫ ꯑꯩꯈꯣꯏꯁꯨ 2017ꯗ ꯃꯅꯤꯄꯨꯔ ꯒꯚꯔꯟꯃꯦꯟꯗ ꯐꯥꯏꯅꯦꯜ ꯗ꯭ꯔꯥꯐ ꯑꯃ ꯄꯤꯁꯤꯟꯖꯕ ꯉꯝꯕ ꯍꯥꯏꯕꯁꯦ ꯑꯩꯈꯣꯏꯒꯤ ꯂꯥꯏꯕꯛ ꯐꯕꯅꯦꯅ ꯈꯜꯂꯦ꯫ ꯑꯗꯣ ꯍꯧꯖꯤꯛ ꯐꯥꯎꯕ ꯑꯩꯈꯣꯏꯒꯤ ꯃꯁꯤ ꯏꯅꯦꯛ ꯇꯧꯔꯛꯇꯕ, ꯑꯦꯄ꯭ꯔꯨꯞ ꯇꯧꯗꯕ ꯑꯁꯤꯅꯤ ꯏꯁꯨꯁꯦ꯫ ꯑꯗꯨꯅ ꯄꯣꯂꯤꯁꯤ ꯑꯃ ꯂꯩꯕ, ꯃꯅꯤꯄꯨꯔꯒ ꯆꯥꯟꯅꯕ, ꯑꯩꯈꯣꯏꯒꯤ ꯁꯤꯗ ꯂꯩꯔꯤꯕ ꯑꯩꯈꯣꯏꯒꯤ ꯏꯟꯇꯦꯂꯦꯛꯆꯨꯋꯦꯜꯁꯤꯡ, ꯑꯗꯒꯤ ꯇꯣꯉꯥꯟ ꯇꯣꯉꯥꯟꯕ ꯐꯤꯜꯗ ꯂꯩꯕ ꯗꯤꯄꯥꯔꯠꯃꯦꯟꯒꯤ ꯍꯦꯗꯁꯤꯡ ꯂꯣꯏꯅ ꯌꯥꯎꯔꯒ ꯁꯦꯝꯈꯤꯕ ꯑꯣꯏꯕꯅꯤꯅ, ꯁꯤꯃ ꯂꯩꯔꯒꯗꯤ ꯑꯉꯥꯡꯒꯤ ꯔꯥꯏꯠꯁꯦ ꯍꯣꯂꯤꯁꯇꯤꯀꯦꯜꯂꯤ ꯐꯨꯜꯐꯤꯜ ꯇꯧꯕ ꯀꯥꯟꯗ ꯑꯆꯧꯕ ꯃꯇꯦꯡ ꯑꯣꯏꯅꯤ ꯁꯤꯅꯤ ꯑꯩ ꯊꯝꯖꯅꯤꯡꯕꯁꯦ꯫ ꯑꯣꯀꯦ, thank you, ꯑꯣꯖꯥ ꯄ꯭ꯔꯗꯤꯞ꯫ ꯑꯗꯨꯒ ꯃꯔꯨꯞ ꯃꯇꯨꯡ ꯃꯔꯨ ꯑꯣꯏꯅ ꯍꯧꯖꯤꯛ ꯃꯦꯟꯗꯤ, ꯌꯦꯁ, ꯑꯇꯣꯞꯄ ꯁ꯭ꯇꯦꯠꯁꯤꯡ ꯀꯔꯤꯁꯤꯡꯒꯤ ꯃꯔꯨ ꯁꯥꯎꯠꯇ ꯈꯔ ꯑꯦꯗꯚꯥꯟꯁ ꯑꯣꯏꯕ ꯀꯟꯇ꯭ꯔꯤ ꯍꯥꯏꯕ, ꯁ꯭ꯇꯦꯠ ꯍꯥꯏꯕ ꯇꯥꯏ, ꯁꯣꯔꯤ, ꯑꯗꯨꯒ ꯈꯔ ꯍꯦꯟꯅ ꯏꯀꯅꯃꯤꯁꯨ ꯁ꯭ꯇ꯭ꯔꯣꯡ ꯑꯣꯏꯕꯁꯤꯡ ꯀꯔꯤꯁꯤꯡ ꯂꯩꯈ꯭ꯔꯦ, ꯀꯃꯤꯠꯃꯦꯟꯁꯨ ꯂꯩꯕ ꯇꯥꯏ, ꯂꯩꯕ ꯍꯥꯏꯕ ꯇꯥꯏ, ꯄꯣꯂꯤꯇꯤꯀꯦꯜ will ꯑꯃ ꯂꯩꯕꯗꯩꯁꯨ ꯈꯔ ꯉꯟꯅ ꯐꯪꯕ ꯑꯣꯏꯒꯅꯤ꯫ ꯑꯗꯨꯒ ꯀꯔꯤꯒꯨꯝꯕ ꯀꯥꯟꯗ ꯉꯁꯥꯏꯒꯤ ꯗ꯭ꯔꯥꯐꯇꯨꯗꯤ, ꯗ꯭ꯔꯥꯐ ꯇꯧꯕꯗꯁꯨ ꯑꯗꯨꯝ ꯑꯣꯖꯥ ꯄ꯭ꯔꯗꯤꯞ ꯑꯗꯨꯝ ꯆꯪꯕꯖꯥꯠꯅꯤ, ꯏꯁꯝ ꯁꯝꯅ ꯍꯥꯏꯔꯀꯥꯟꯗ ꯗ꯭ꯔꯥꯐꯇꯣ ꯍꯦꯛꯇ ꯁꯠ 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 ꯈꯣꯠꯂꯒ ꯇꯧꯕꯗꯤ ꯌꯥꯕꯖꯥꯠ ꯅꯠꯇꯦ꯫ ꯑꯗꯨꯋꯥꯏꯁꯨ ꯃꯇꯝ ꯈꯔ ꯆꯪꯈ꯭ꯔꯦ, ꯂꯥꯟꯗꯤ ꯂꯥꯟꯈ꯭ꯔꯦ꯫ 2017ꯗ, 2020ꯁꯤ ꯍꯧꯖꯤꯛꯁꯤ ꯐꯦꯕ꯭ꯔꯨꯋꯥꯔꯤ ꯊꯥꯁꯤ ꯑꯃ ꯂꯣꯏꯁꯤꯟꯈꯤꯗꯣꯔꯦ, ꯍꯧꯖꯤꯛꯐꯥꯎꯗ ꯂꯩꯕꯃꯛꯇꯤ ꯂꯩꯇ꯭ꯔꯤ, ꯂꯩꯅꯅꯕ ꯀꯟꯅ ꯍꯣꯠꯅꯕꯒꯤ ꯑꯦꯔꯤꯌꯥꯗꯨꯅꯤ꯫ ꯃꯔꯝ ꯑꯗꯨ ꯃꯔꯨ ꯑꯣꯏꯅ ꯍꯧꯖꯤꯛꯀꯤꯁꯦ ꯃꯦꯟꯗꯤ ꯂꯩꯔꯒꯗꯤ ꯍꯣꯂꯤꯁꯇꯤꯀꯦꯂꯤ ꯍꯥꯏꯕ ꯑꯃ, ꯂꯩꯔꯒꯗꯤ ꯍꯣꯂꯤꯁꯇꯤꯀꯦꯂꯤ ꯍꯥꯏꯕꯅꯤꯅ, ꯂꯩꯇ꯭ꯔꯤꯕꯅꯤꯅ ꯇꯉꯥꯏ ꯐꯗꯅ ꯐꯪꯍꯟꯐꯝ ꯊꯣꯛꯄ, ꯄꯤꯔꯤꯕ UN ꯀꯟꯚꯦꯟꯁꯟꯒꯤ ꯀꯔꯤꯒꯤ ꯃꯇꯨꯡ ꯏꯟꯅ ꯀꯟꯇ꯭ꯔꯤꯒꯤꯁꯨ ꯑꯗꯨꯝ ꯃꯥꯏ ꯃꯁꯥ ꯃꯁꯥꯒꯤ ꯂꯩꯖꯕ ꯉꯥꯛꯇꯅꯤ꯫ ꯐꯪꯍꯟꯐꯝ ꯊꯣꯛꯄ ꯇꯉꯥꯏ ꯐꯗꯅ ꯂꯩꯐꯝ ꯊꯣꯛꯑꯦꯅ ꯈꯟꯕ, ꯕꯠ ꯄꯣꯂꯤꯁꯤ, ꯁ꯭ꯇꯦꯠ ꯄꯣꯂꯤꯁꯤꯗꯨꯅ ꯂꯩꯇꯕꯅ ꯃꯔꯝ ꯑꯣꯏꯔꯀꯥꯟꯗ ꯄꯤꯕ ꯉꯝꯗꯕ ꯍꯥꯏꯇꯥꯔꯦ꯫ ꯏꯁꯝ ꯁꯝꯅ ꯍꯥꯏꯔꯀꯥꯟꯗ ꯄꯤꯕ ꯉꯝꯗꯕꯅ ꯃꯔꯝ ꯑꯣꯏꯔꯀꯥꯟꯗ ꯑꯉꯥꯡꯁꯤꯡꯗ ꯐꯪꯉꯤꯕ ꯆꯩꯊꯦꯡ ꯍꯥꯏꯕ ꯇꯥꯏ, ꯆꯩꯊꯦꯡꯁꯤꯡꯁꯦ ꯀꯔꯤꯅꯣ ꯁꯤꯅꯤ꯫ ꯑꯗꯨꯒꯤ ꯃꯃꯥꯡꯗ ꯑꯩꯅ ꯑꯣꯖꯥ ꯄ꯭ꯔꯗꯤꯞꯀꯤ ꯁꯄ꯭ꯂꯤꯃꯦꯟ ꯇꯧꯕ ꯑꯣꯏꯅ ꯃꯁꯤꯒꯤ ꯗ꯭ꯔꯥꯐ ꯄꯣꯂꯤꯁꯤꯁꯦ ꯍꯥꯏꯔꯤꯕ ꯑꯩꯈꯣꯏꯒꯤ ꯗꯤꯄꯥꯔꯠꯃꯦꯟ ꯗꯤꯄꯥꯔꯠꯃꯦꯟꯁꯤꯡ, ꯀꯟꯁꯔꯟ ꯑꯣꯏꯕ ꯗꯤꯄꯥꯔꯠꯃꯦꯟ ꯗꯤꯄꯥꯔꯠꯃꯦꯟꯁꯤꯡꯁꯤꯗ ꯃꯣꯏꯒꯤ ꯐꯤꯗꯕꯦꯛ ꯀꯩ ꯀꯩ ꯂꯩ, ꯀꯃꯥꯏ ꯀꯃꯥꯏ ꯁꯤꯗ ꯄꯣꯂꯤꯁꯤꯁꯤꯗ ꯌꯥꯅꯤꯡꯗꯕ ꯀꯩ ꯌꯥꯎꯏ, ꯑꯗꯒꯤ ꯃꯣꯏꯒꯤ ꯏꯟꯄꯨꯠꯁ ꯍꯥꯏꯔꯤꯕ ꯀꯩ ꯀꯩ ꯂꯩꯔꯒꯗꯤ ꯄꯤꯕꯤꯔꯛꯑꯣ ꯈꯣꯠꯄꯤꯔꯛꯑꯣꯅ ꯍꯥꯏꯗꯅ ꯂꯣꯏꯅꯃꯛ ꯆꯦꯁꯦ ꯂꯣꯏ ꯊꯥꯖꯈ꯭ꯔꯕꯅꯤ꯫ ꯑꯦꯁ ꯋꯦꯜ ꯑꯦꯁ ꯐꯤꯗꯕꯦꯛ ꯃꯌꯥꯝ ꯑꯃ ꯁꯣꯁꯤꯌꯦꯜ ꯋꯦꯜꯐꯤꯌꯔ ꯗꯤꯄꯥꯔꯠꯃꯦꯟꯗꯒꯤꯁꯨ ꯐꯤꯗꯕꯦꯛ, ꯑꯗꯒꯤ not only that, National Commission for Protection of Child Rights, ꯅꯦꯁꯅꯦꯜꯒꯤ ꯑꯣꯏꯔꯤꯕ, ꯑꯣꯜ ꯏꯟꯗꯤꯌꯥꯒꯤ ꯑꯣꯏꯔꯤꯕ ꯑꯩꯈꯣꯏꯒꯤ ꯆꯥꯏꯜ ꯔꯥꯏꯠꯁ ꯀꯃꯤꯁꯟꯒꯤ ꯐꯤꯗꯕꯦꯛ ꯃꯌꯥꯝ ꯑꯃ ꯄꯤꯗꯅ ꯁꯤ ꯏꯟꯀꯣꯔꯄꯣꯔꯦꯠ ꯇꯧꯕꯤꯌꯨ ꯈꯣꯠꯄꯤꯌꯨ ꯍꯥꯏꯗꯅ ꯍꯥꯏꯔꯤꯕ ꯃꯌꯥꯝꯁꯤꯡꯁꯦ ꯍꯣꯝ ꯗꯤꯄꯥꯔꯠꯃꯦꯟ ꯑꯣꯏꯔꯣ, ꯂꯦꯕꯔ ꯗꯤꯄꯥꯔꯠꯃꯦꯟ ꯑꯣꯏꯔꯣ, ꯂꯣꯏꯅꯃꯛ ꯐꯤꯗꯕꯦꯛ ꯐꯪꯗꯅ ꯈꯣꯠꯇꯅ ꯍꯥꯏꯔꯤꯕ, ꯀꯩ ꯍꯥꯏꯇꯥꯔꯦ, ꯄꯣꯂꯤꯁꯤꯒꯤ ꯃꯥꯒꯤ ꯄ꯭ꯔꯣꯁꯤꯖꯔꯁ ꯍꯥꯏꯇꯥꯔꯦ, ꯁꯤꯕꯨꯛ ꯂꯣꯏ ꯂꯣꯏꯗꯅ ꯂꯩꯈ꯭ꯔꯕꯅꯤ꯫ ꯑꯗꯣ ꯑꯩꯈꯣꯏꯒꯤ ꯑꯔꯅꯦꯁ ꯑꯄꯤꯜꯅꯤ ꯗꯦꯠ ꯗꯤ ꯒꯚꯔꯟꯃꯦꯟꯠꯅ ꯌꯥꯝ ꯊꯨꯅ ꯃꯁꯤꯒꯤ ꯍꯥꯏꯔꯤꯕ ꯄꯣꯂꯤꯁꯤꯁꯦ, ꯗ꯭ꯔꯥꯐ ꯄꯣꯂꯤꯁꯤꯁꯦ ꯀꯣ, ꯄꯣꯂꯤꯁꯤ ꯑꯃ ꯑꯣꯏꯅ, ꯁ꯭ꯇꯦꯠꯀꯤ ꯄꯣꯂꯤꯁꯤ ꯑꯃ ꯑꯣꯏꯅ ꯌꯥꯝ ꯊꯨꯅ ꯆꯠꯍꯟꯕꯤꯌꯨ ꯍꯥꯏꯕꯁꯦ ꯑꯩꯈꯣꯏꯒꯤ ꯑꯄꯤꯜ ꯑꯃꯅꯤ꯫ ꯁꯤꯅ ꯀꯥꯟꯅꯔꯛꯄ ꯍꯥꯏꯕꯗꯤ, ꯁꯦ ꯐꯣꯔ ꯑꯦꯛꯖꯥꯝꯄꯜ, ꯑꯩꯈꯣꯏꯒꯤ ꯏꯟꯇꯔ ꯗꯤꯄꯥꯔꯠꯃꯦꯟꯇꯦꯜ ꯂꯩꯔꯤꯕ ꯃꯥꯒꯤ ꯑꯩꯈꯣꯏꯒꯤ ꯀꯩ ꯍꯥꯏꯇꯥꯔꯦ, ꯑꯩꯈꯣꯏꯒꯤ ꯔꯤꯂꯦꯁꯟꯁꯤꯞꯁꯦ, ꯍꯦꯜꯊ ꯗꯤꯄꯥꯔꯠꯃꯦꯟꯠ, ꯂꯦꯕꯔ ꯗꯤꯄꯥꯔꯠꯃꯦꯟꯠ, ꯑꯗꯒꯤ ꯍꯥꯏꯔꯤꯕ education department, social welfare department, ꯁꯤꯒꯤ ꯂꯩꯕ ꯏꯟꯇꯔ ꯗꯤꯄꯥꯔꯠꯃꯦꯟꯇꯦꯜ ꯂꯩꯔꯤꯕꯒꯤ ꯂꯩꯕ ꯀꯣꯑꯣꯄꯔꯦꯁꯟ, ꯑꯗꯒꯤ ꯂꯩꯔꯤꯕ ꯑꯉꯥꯡ ꯑꯃ ꯑꯩꯈꯣꯏꯅ, ꯀꯩ ꯍꯥꯏꯇꯥꯔꯦ, ꯃꯥꯒꯤ ꯆꯥꯏꯜ ꯔꯥꯏꯠꯁ ꯑꯦꯕ꯭ꯌꯨꯁ ꯇꯧꯔꯦ ꯈꯜꯂꯁꯤꯅꯦ, ꯃꯥ ꯁꯦꯛꯁꯨꯋꯦꯂꯤ ꯑꯦꯕ꯭ꯌꯨꯁ ꯇꯧꯔꯦ꯫ ꯅꯥꯎ, ꯈ꯭ꯋꯥꯏꯗꯒꯤ ꯑꯍꯥꯟꯕꯁꯦ ꯄꯨꯂꯤꯁꯇ ꯔꯤꯄꯣꯔꯠ ꯇꯧꯔꯅꯤ꯫ ꯅꯥꯎ, ꯄꯨꯂꯤꯁ ꯑꯁꯦ ꯍꯣꯝ ꯗꯤꯄꯥꯔꯠꯃꯦꯟꯠꯅꯤ꯫ ꯄꯨꯂꯤꯁꯅ ꯑꯉꯥꯡꯁꯦ, ꯍꯥꯏꯔꯤꯕ ꯑꯉꯥꯡꯁꯦ ꯃꯥꯅ ꯔꯦꯁꯀ꯭ꯌꯨ ꯇꯧꯔꯅꯤ, ꯑꯣꯔ ꯃꯥꯅ ꯃꯥꯕꯨ ꯄ꯭ꯔꯣꯇꯦꯛ ꯇꯧꯕ ꯑꯣꯏꯅ ꯃꯥꯒꯤ ꯁꯦꯜꯇꯔꯗ ꯄꯨꯂꯤꯁꯅ ꯀꯩꯅꯣ ꯇꯧꯔꯅꯤ꯫ ꯑꯥꯐꯇꯔ ꯗꯦꯠ, ꯍꯥꯏꯔꯤꯕ ꯑꯉꯥꯡꯁꯦ ꯉꯁꯥꯏꯒꯤ ꯃꯥꯒꯤ ꯋꯦꯜ ꯕꯤꯡ, ꯃꯥꯁꯦ ꯁꯦꯛꯁꯨꯋꯦꯂꯤ ꯑꯁꯣꯜꯠ ꯇꯧꯔꯕꯅꯤꯅ ꯃꯥꯒꯤ ꯃꯦꯗꯤꯀꯦꯜ ꯅꯤꯗꯁ ꯃꯌꯥꯝ ꯑꯃ ꯂꯥꯛꯀꯅꯤ, ꯁꯄꯣꯁ ꯔꯦꯞ ꯇꯧꯕ ꯇꯥꯔꯒꯗꯤ ꯃꯥꯒꯤ ꯃꯦꯗꯤꯀꯦꯜ ꯇ꯭ꯔꯤꯠꯃꯦꯟ ꯗꯔꯀꯥꯔ ꯂꯥꯛꯀꯅꯤ꯫ ꯑꯗꯨꯅ ꯄꯨꯂꯤꯁꯅ ꯍꯥꯏꯔꯤꯕ ꯍꯣꯁꯄꯤꯇꯥꯜꯗ ꯄꯨꯔꯅꯤ, ꯃꯥꯒꯤ ꯇ꯭ꯔꯤꯠꯃꯦꯟ ꯇꯧꯔꯅꯤ꯫ ꯇ꯭ꯔꯤꯠꯃꯦꯟ ꯇꯧꯔꯛꯄ ꯃꯇꯝꯗ ꯉꯁꯥꯏꯒꯤ ꯑꯃꯨꯛ ꯍꯦꯜꯊ ꯗꯤꯄꯥꯔꯠꯃꯦꯟ ꯑꯃꯨꯛ ꯆꯪꯉꯛꯑꯦ, ꯅꯠꯇ꯭ꯔꯥ? ꯀꯩꯅꯣꯗ ꯍꯦꯜꯊ ꯗꯤꯄꯥꯔꯠꯃꯦꯟꯇꯁꯨ ꯉꯁꯥꯏꯒꯤ ꯍꯥꯏꯔꯤꯕ ꯍꯧꯖꯤꯛꯇꯤ ꯑꯉꯥꯡꯒꯤ ꯀꯩꯅꯣꯅꯤꯅ, ꯄꯣꯛꯁꯣꯒꯤ ꯀꯦꯁꯀꯤ ꯃꯈꯥꯗ ꯏꯚꯟ ꯑꯉꯥꯡꯁꯦ FIR ꯀꯩꯀꯥ ꯗꯔꯀꯥꯔ ꯂꯩꯇꯦ ꯀꯣ꯫ ꯑꯗꯨꯅ ꯉꯁꯥꯏꯒꯤ ꯁ꯭ꯇ꯭ꯔꯦꯠ ꯑꯋꯦ ꯇ꯭ꯔꯤꯠꯃꯦꯟ ꯑꯗꯨꯝ ꯇꯧꯕ ꯌꯥꯔꯦ ꯍꯥꯏꯕꯒꯤ ꯄꯣꯠ ꯃꯌꯥꯝ ꯑꯃꯁꯨ ꯌꯥꯎꯔꯤ ꯑꯩꯈꯣꯏꯒꯤ ꯑꯦꯛꯁꯤꯗꯀꯣ꯫ ꯑꯗꯨꯒꯤ ꯃꯇꯨꯡꯗ ꯍꯥꯏꯔꯤꯕ ꯑꯉꯥꯡꯁꯤꯒꯤ ꯂꯩꯔꯤꯕ ꯃꯥꯒꯤ ꯄ꯭ꯔꯣꯇꯦꯛꯁꯟꯒꯤꯗꯃꯛꯇ ꯀꯣ, ꯑꯩꯈꯣꯏ CWCꯗ ꯄꯨꯊꯣꯛꯑꯅꯤ꯫ CWCꯗ ꯄꯨꯊꯣꯛꯑꯀꯥꯟꯗ ꯃꯥꯒꯤ ꯄ꯭ꯂꯦꯁ ꯑꯣꯐ ꯁꯦꯐꯇꯤ ꯍꯥꯏꯇꯥꯔꯦ ꯀꯣ, ꯆꯤꯜꯗ꯭ꯔꯦꯟ ꯍꯣꯝꯗ ꯑꯣꯏꯔꯣ, ꯑꯃꯗ ꯑꯣꯏꯔꯣ ꯀꯣ, ꯄ꯭ꯂꯦꯁ ꯑꯣꯐ ꯁꯦꯐꯇꯤ ꯑꯃ ꯊꯝꯕ ꯃꯇꯝꯗ ꯑꯃꯨꯛ ꯁꯣꯁꯤꯌꯦꯜ ꯋꯦꯜꯐꯤꯌꯔ ꯗꯤꯄꯥꯔꯠꯃꯦꯟ ꯑꯃꯨꯛꯀꯤ ꯃꯊꯧ ꯂꯥꯛꯑꯦ, ꯅꯠꯇ꯭ꯔꯥ? ꯀꯩꯅꯣꯗ ꯁꯣꯁꯤꯌꯦꯜ ꯋꯦꯜꯐꯤꯌꯔꯒꯤ ꯗꯤꯄꯥꯔꯠꯃꯦꯟꯒꯤ ꯃꯈꯥꯗ ꯑꯩꯈꯣꯏꯒꯤ ꯍꯥꯏꯔꯤꯕ ꯑꯩꯈꯣꯏꯒꯤ ꯆꯤꯜꯗ꯭ꯔꯦꯟ ꯍꯣꯝ ꯃꯌꯥꯝꯁꯤꯡꯁꯦ ꯀꯣ, ꯃꯣꯏꯒꯤ ꯐꯟꯗꯤꯡꯒꯤ ꯃꯈꯥꯗ ꯀꯩꯅꯣ ꯇꯧꯔꯤꯕꯅꯤꯅ꯫ ꯁꯣ, ꯑꯗꯨꯃꯥꯏꯅ ꯇꯧꯗꯅ ꯆꯥꯏꯜ ꯂꯦꯕꯔꯒꯤ ꯑꯣꯏꯔꯣ, ꯆꯥꯏꯜ ꯂꯦꯕꯔ ꯑꯃ ꯀꯩꯅꯣ ꯇꯧꯕ ꯃꯇꯝꯗ ꯂꯦꯕꯔ ꯗꯤꯄꯥꯔꯠꯃꯦꯟꯒꯤ ꯇꯥꯁꯛ ꯐꯣꯔꯁ ꯂꯩꯔꯤ꯫ ꯑꯗꯨꯅ ꯍꯥꯏꯔꯤ ꯏꯟꯇꯔ ꯗꯤꯄꯥꯔꯠꯃꯦꯟꯇꯦꯜ ꯑꯩꯈꯣꯏꯒꯤ ꯂꯩꯕ ꯀꯣꯑꯣꯄꯔꯦꯁꯟ ꯑꯗꯒꯤ ꯃꯣꯏꯒꯤ ꯂꯩꯕ ꯂꯤꯡꯀꯦꯖꯁꯦ, ꯃꯁꯤ ꯌꯥꯝꯅ ꯇꯉꯥꯏ ꯐꯗꯅ ꯗꯔꯀꯥꯔ ꯑꯃ ꯂꯩꯕ꯫ ꯀꯩꯅꯣ, ꯁꯤꯗꯤ ꯄꯨꯂꯤꯁꯀꯤ ꯃꯊꯧꯅꯤ, ꯑꯩ ꯁꯤꯗꯤ ꯑꯩꯈꯣꯏ ꯃꯊꯧ ꯅꯠꯇꯦ, ꯁꯤꯗꯤ ꯁꯣꯁꯤꯌꯦꯜ ꯋꯦꯜꯐꯤꯌꯔ ꯃꯊꯧꯅꯤ, ꯑꯃꯒꯤ ꯁꯨꯝ ꯊꯥꯡꯖꯤꯟꯅꯕꯒꯤ ꯄꯣꯠꯁꯦ, ꯁꯤꯒꯤ ꯂꯩꯕ ꯄꯣꯠ ꯄꯣꯂꯤꯁꯤꯁꯤꯗ ꯑꯩꯈꯣꯏꯒꯤ ꯂꯩꯕ ꯃꯇꯝꯗ ꯁꯤꯒꯤ ꯂꯩꯕ ꯑꯩꯈꯣꯏꯒꯤ ꯆꯦꯂꯦꯟꯖꯦꯁ ꯃꯌꯥꯝ ꯑꯃ, ꯕꯣꯇꯜꯅꯦꯛ ꯃꯌꯥꯝꯁꯤꯡꯁꯦ ꯁꯤ ꯃꯤꯅꯤꯃꯥꯏꯁ ꯇꯧꯅꯦꯕ ꯁꯤꯒꯤ ꯄꯣꯂꯤꯁꯤꯁꯤꯅ꯫ Because ꯋꯥꯠ ꯑꯩꯈꯣꯏꯒꯤ ꯂꯩꯕ ꯄ꯭ꯂꯥꯟ ꯑꯣꯐ ꯑꯦꯛꯁꯟ ꯑꯃ ꯁꯦꯝꯃꯛꯀꯅꯤ꯫ ꯁ꯭ꯇꯦꯠ ꯄ꯭ꯂꯥꯟ ꯑꯣꯐ ꯑꯦꯛꯁꯟꯗꯨꯗ ꯄꯨꯂꯤꯁꯀꯤ ꯃꯊꯧꯅ ꯀꯩꯅꯣ, ꯁꯣꯁꯤꯌꯦꯜ ꯋꯦꯜꯐꯤꯌꯔꯒꯤ ꯃꯊꯧꯅ ꯀꯩꯅꯣ, ꯂꯦꯕꯔ ꯗꯤꯄꯥꯔꯠꯃꯦꯟ ꯃꯊꯧꯅ ꯀꯩꯅꯣ, ꯍꯦꯜꯊ ꯗꯤꯄꯥꯔꯠꯃꯦꯟ ꯃꯊꯧꯅ ꯀꯩꯅꯣ, ꯑꯦꯖꯨꯀꯦꯁꯟ ꯗꯤꯄꯥꯔꯠꯃꯦꯟꯒꯤ ꯃꯊꯧꯅ ꯀꯩꯅꯣ, ꯑꯉꯥꯡ ꯑꯃ ꯁꯨꯃꯥꯏꯅ ꯀꯦꯁ ꯑꯃ ꯂꯥꯛꯄ ꯃꯇꯝꯗ ꯍꯥꯏꯕꯒꯤ ꯀ꯭ꯂꯤꯌꯔ ꯒꯥꯏꯗꯂꯥꯏꯟꯁ ꯑꯃ ꯑꯩꯈꯣꯏꯒꯤ ꯄꯣꯂꯤꯁꯤꯁꯤꯗ ꯐꯖꯅ ꯃꯌꯦꯛ ꯁꯦꯡꯅ ꯊꯝꯃꯕꯅꯤꯅ, ꯁꯤꯗ ꯉꯁꯥꯏꯒꯤ ꯍꯥꯏꯔꯤꯕ, ꯀꯩ ꯍꯥꯏꯇꯥꯔꯦ, ꯂꯧꯇꯥꯅꯕ ꯑꯣꯔ ꯃꯥꯒꯤ ꯃꯤꯁꯀꯝꯃꯨꯅꯤꯀꯦꯁꯟꯒꯤ ꯑꯦꯔꯤꯌꯥꯁꯦ ꯃꯁꯦ ꯃꯤꯅꯤꯃꯥꯏꯁ ꯇꯧꯅꯤ ꯍꯥꯏꯕꯒꯤ ꯀꯩꯅꯣꯗꯨꯅꯤ꯫ ꯀꯩꯒꯤꯅꯣꯗ, not only this, ꯑꯩꯈꯣꯏ ꯑꯦꯛꯁ ꯃꯌꯥꯝ ꯂꯩꯔꯤ, ꯔꯥꯏꯠ ꯇꯨ ꯑꯦꯖꯨꯀꯦꯁꯟꯒꯤ, ꯆꯥꯏꯜ ꯂꯦꯕꯔꯒꯤ, ꯆꯥꯏꯜ ꯃꯦꯔꯦꯖꯀꯤ, ꯑꯗꯒꯤ ꯆꯥꯏꯜ ꯁꯦꯛꯁꯨꯑꯦꯜ ꯑꯁꯣꯜꯠꯀꯤ ꯀꯣ, ꯑꯗꯒꯤ ꯍꯥꯏꯔꯤꯕ ꯑꯩꯈꯣꯏꯒꯤ ꯄ꯭ꯔꯤ ꯃꯦꯔꯤꯇꯦꯜ ꯑꯩꯈꯣꯏꯒꯤ ꯂꯩꯕ ꯑꯩꯈꯣꯏꯒꯤ ꯀꯔꯤ, ꯑꯩꯈꯣꯏꯒꯤ ꯇꯦꯁ ꯀꯣ, ꯑꯩꯈꯣꯏꯒꯤ ꯁꯦ ꯀꯔꯤ ꯑꯉꯥꯡ ꯁꯦꯛꯁ ꯗꯤꯇꯔꯃꯤꯅꯦꯁꯟꯒꯤ ꯀꯔꯤ ꯀꯔꯤ ꯃꯌꯥꯝꯁꯤꯡꯁꯦ, ꯁꯤ ꯃꯌꯥꯝꯁꯤꯡꯁꯨ ꯑꯦꯛ ꯃꯌꯥꯝ ꯂꯩꯕꯅꯤꯅ, ꯑꯦꯛꯁꯤꯒꯤ ꯂꯩꯔꯤꯕ ꯂꯩꯖꯔꯒꯁꯨ ꯃꯥꯒꯤ ꯁ꯭ꯃꯨꯠ ꯏꯝꯄ꯭ꯂꯤꯃꯦꯟꯇꯦꯁꯟꯁꯦ ꯁꯤꯒꯤ ꯄꯣꯂꯤꯁꯤꯁꯤꯅ ꯃꯇꯦꯡ ꯐꯅꯌꯥꯝ ꯄꯥꯡꯅꯤ ꯍꯥꯏꯕꯒꯤ ꯋꯥꯐꯝꯗꯨꯅꯤ꯫ ꯑꯩꯈꯣꯏꯅ ꯀꯩꯅꯣꯗ, for the last so many years we have seen in ꯀꯣ, ꯍꯥꯏꯔꯤꯕ ꯆꯥꯏꯜ ꯇ꯭ꯔꯥꯐꯤꯀꯤꯡꯒꯤ ꯑꯣꯏꯔꯣ, ꯆꯥꯏꯜ ꯁꯦꯛꯁꯨꯑꯦꯜ ꯑꯁꯣꯜꯠꯀꯤ ꯑꯣꯏꯔꯣ, ꯁꯤꯗ ꯌꯥꯝꯅ ꯀꯩ ꯍꯥꯏꯇꯥꯔꯦ, ꯕꯣꯇꯜ ꯅꯦꯛꯁ ꯃꯌꯥꯝ ꯑꯃ꯫ ꯍꯟꯗꯛꯇ ꯔꯤꯁꯦꯟ ꯀꯦꯁ ꯑꯣꯐ ꯑꯩꯈꯣꯏꯒꯤ ꯅꯦꯄꯥꯜꯒꯤ ꯂꯩꯔꯤꯕ ꯑꯩꯈꯣꯏꯒꯤ ꯇ꯭ꯔꯥꯐꯤꯀꯤꯡꯒꯤ ꯀꯦꯁ ꯃꯌꯥꯝ ꯑꯃ ꯃꯌꯥꯝ ꯇꯥꯕꯤꯔꯝꯒꯅꯤ꯫ ꯑꯗꯨꯗ ꯑꯉꯥꯡꯁꯤꯡꯁꯦ ꯔꯦꯁꯀ꯭ꯌꯨ ꯇꯧꯔꯦ꯫ ꯔꯦꯁꯀ꯭ꯌꯨ ꯇꯧꯔꯒ ꯑꯉꯥꯡꯁꯤꯡꯁꯦ ꯅꯨꯡꯗꯥꯡ ꯀꯥꯏ ꯊꯝꯗꯣꯏꯅꯣꯕ? ꯑꯣꯔ ꯅꯨꯄꯤ ꯃꯆꯥꯁꯤꯡꯁꯦ ꯀꯥꯏ ꯊꯝꯗꯣꯏꯅꯣꯕ? ꯅꯠꯇ꯭ꯔꯥ? ꯍꯥꯏꯕꯒꯤ ꯀꯣꯏꯁꯟ ꯂꯥꯛꯑꯦꯕ꯫ ꯄꯨꯂꯤꯁꯅ, "ꯑꯁ, ꯀꯩꯅꯣ, ꯑꯩꯈꯣꯏ ꯄꯣꯀꯦꯠꯇꯒꯤ ꯍꯣꯇꯦꯜ ꯈꯣꯔꯁ ꯇꯧ ꯂꯩꯔꯦ꯫ ꯑꯗꯩ ꯁꯣꯁꯦꯜ ꯋꯦꯜꯐꯤꯌꯔ ꯗꯤꯄꯥꯔꯠꯃꯦꯟꯇ ꯁꯤꯒꯤ ꯂꯩꯕ ꯃꯣꯏꯅ ꯇꯧꯐꯝ ꯊꯣꯛꯄꯅꯤ꯫ ꯃꯣꯏꯁꯨ, ꯑꯩꯈꯣꯏꯗꯤ ꯇꯧꯔꯤ, ꯅꯨꯄꯥꯒꯤꯗꯤ ꯑꯩꯈꯣꯏ ꯄ꯭ꯔꯣꯚꯤꯖꯟ ꯂꯩꯇꯦ" ꯍꯥꯏꯕ ꯄꯣꯠ꯫ ꯑꯗꯨꯅ ꯂꯥꯁꯇ ꯑꯩꯈꯣꯏꯒꯤ ꯏꯟꯗꯤꯌꯟ ꯑꯦꯌꯔꯂꯥꯏꯟꯁ ꯍꯣꯇꯦꯜꯗ ꯑꯩꯈꯣꯏꯒꯤ ꯁꯤꯇꯤ ꯄꯨꯂꯤꯁꯅ ꯊꯝꯕꯒꯤ ꯃꯣꯏ ꯑꯣꯟ ꯑꯦꯛꯁꯄꯦꯟꯗꯤꯆꯔ, ꯃꯣꯏ ꯑꯣꯟ ꯄꯣꯀꯦꯠꯇꯒꯤ ꯃꯣꯏꯒꯤ ꯆꯥꯕ ꯊꯛꯄꯒꯤ ꯀꯩꯀꯥꯒꯤ ꯁꯤꯒꯨꯝꯕ ꯃꯔꯨꯑꯣꯏꯅ ꯍꯦꯛ ꯍꯧꯈꯤꯕ ꯍꯟꯗꯛꯀꯤ ꯃꯔꯨꯑꯣꯏꯅ ꯑꯩꯈꯣꯏꯒꯤ ꯅꯦꯄꯥꯜꯒꯤ ꯀꯔꯤꯒꯤ ꯂꯥꯛꯈꯤꯕ ꯑꯉꯥꯡꯁꯤꯡ, ꯅꯨꯄꯤꯁꯤꯡ ꯀꯔꯤꯁꯤꯡ ꯇꯧꯈꯤꯕꯒꯤ ꯇ꯭ꯔꯥꯐꯤꯀꯤꯡꯒꯤ ꯂꯥꯛꯄꯒꯤ ꯔꯦꯁꯀ꯭ꯌꯨꯗꯤ ꯇꯧꯗꯤ ꯇꯧꯔꯕ, ꯑꯗꯨꯒ ꯃꯔꯨꯑꯣꯏꯅ ꯄꯣꯂꯤꯁꯤꯗꯣ ꯂꯩꯇ꯭ꯔꯃꯤꯅ ꯀꯩꯅꯣ ꯁꯤ ꯈꯪꯗꯕ, ꯏꯁꯝ ꯁꯝꯅ ꯍꯥꯏꯔꯀꯥꯟꯗ꯫ ꯌꯦꯁ, ꯄꯨꯂꯤꯁꯀꯤꯁꯨ ꯑꯆꯧꯕ ꯊꯧꯗꯥꯡ ꯂꯧꯗꯤ ꯂꯧꯈꯤ, ꯑꯗꯨꯒ ꯂꯩꯔꯤꯕ ꯑꯩꯈꯣꯏꯒꯤ ꯆꯥꯏꯜ ꯔꯥꯏꯠꯁꯀꯤ ꯀꯔꯤꯒꯤ ꯀꯃꯤꯁꯟꯒꯤ ꯁꯥꯏꯠꯇꯁꯨ ꯑꯆꯧꯕ ꯊꯧꯗꯥꯡ ꯂꯧꯈꯤ꯫ ꯇꯧꯕꯇꯕꯨ ꯂꯩꯇ꯭ꯔꯃꯤꯅ ꯊꯝꯐꯝꯃꯛꯇ ꯑꯣꯏꯔꯦ, ꯑꯃ ꯑꯣꯏꯔꯦ, ꯌꯥꯝꯃꯛꯑꯃꯤꯅ ꯃꯤ ꯑꯃꯅꯤ ꯊꯝꯕꯗꯨꯗꯤ ꯂꯥꯏꯕ, ꯑꯩ ꯌꯨꯝ ꯄꯨꯔ ꯊꯝꯃꯁꯨ ꯌꯥꯕ, ꯏꯁꯝ ꯁꯝꯅ ꯍꯥꯏꯔꯀꯥꯟꯗ꯫ ꯑꯗꯨꯒ ꯌꯥꯝꯁꯜꯂꯛꯑꯃꯤꯅ ꯑꯗꯨꯒꯤ ꯃꯊꯛꯇ ꯍꯌꯦꯡ ꯄꯨꯂꯤꯁꯀꯤ ꯀꯔꯤꯒꯤ, ꯑꯗꯒꯤ ꯑꯇꯣꯞꯄ ꯀꯟꯇ꯭ꯔꯤꯒꯤ ꯑꯣꯏꯕꯅꯤꯅ, ꯑꯇꯣꯞꯄ ꯁ꯭ꯇꯦꯠꯀꯤ ꯑꯣꯏꯕꯅꯤꯅ ꯀꯃꯥꯏꯅ ꯊꯝꯃꯛꯏ, ꯀꯔꯤꯒꯤ ꯊꯝꯃꯤꯅꯣ, ꯃꯐꯝ ꯂꯩꯇ꯭ꯔꯤ ꯀꯩꯅꯣ, ꯃꯐꯝ ꯄꯤꯗ꯭ꯔꯤ ꯀꯩꯒꯤꯅꯣ, ꯀꯣꯏꯁꯟ ꯑꯃꯅꯤꯀꯣ꯫ ꯑꯩꯅ ꯊꯦꯡꯅꯔꯨꯔꯃꯤꯅ ꯂꯧꯔꯨꯔꯃꯤꯅ ꯉꯁꯥꯏꯒꯤ ꯍꯦꯟꯗꯜ ꯇꯧꯕꯗꯣ ꯄꯣꯂꯤꯁꯤ ꯂꯩꯇ꯭ꯔꯃꯤꯅ ꯂꯨꯔꯦ꯫ ꯌꯥꯝ ꯆꯨꯝꯕ ꯋꯥꯅꯤ꯫ ꯑꯃꯔꯣꯝꯗ ꯍꯥꯏꯔꯗꯤ ꯐꯖꯕ ꯄꯣꯠ, ꯑꯐꯕ ꯄꯣꯠ, ꯑꯗꯨꯒ ꯈꯔ ꯅꯨꯡꯉꯥꯏꯕ ꯄꯣꯠ ꯑꯣꯏꯔꯗꯤ ꯑꯩꯒꯤꯅꯦꯅ ꯍꯦꯛꯇ ꯍꯥꯏꯅꯤꯡꯕ, ꯏꯁꯝ ꯁꯝꯅ ꯍꯥꯏꯔꯀꯥꯟꯗ꯫ ꯑꯗꯨꯒ ꯈꯤꯇꯪ ꯄꯥꯏꯔꯨꯕꯗ, ꯊꯦꯡꯉꯨꯕꯗ ꯃꯊꯥ ꯁꯥꯗꯧꯗꯨꯗꯤ ꯏꯟꯊꯣꯛꯅꯔꯤꯕꯅꯤ꯫ ꯑꯗꯨꯅ ꯄꯣꯂꯤꯁꯤꯗꯨ ꯑꯗꯨꯝ ꯂꯩꯔꯒꯗꯤ ꯆꯦꯟꯕ ꯌꯥꯅꯗꯕ ꯗꯥꯏꯇꯗꯨ ꯐꯤꯛꯁ ꯇꯧꯅꯕꯒꯤ ꯋꯥꯐꯝꯗꯨꯅꯤ, ꯏꯁꯝ ꯁꯝꯅ ꯍꯥꯏꯔꯀꯥꯟꯗ꯫ ꯑꯗꯨꯅ ꯄꯣꯂꯤꯁꯤ ꯂꯩꯇ꯭ꯔꯃꯤꯅ ꯀꯣꯏꯆꯦꯟ ꯆꯦꯟꯅꯔꯤ, ꯄꯪꯋꯥ ꯋꯥꯅꯔꯤ꯫ ꯄꯣꯂꯤꯁꯤ ꯂꯩꯔꯒꯗꯤ ꯀꯣꯏꯆꯦꯟ ꯆꯦꯟꯕ ꯌꯥꯔꯔꯣꯏ꯫ ꯃꯐꯝ ꯃꯔꯥꯡ ꯈꯪꯗꯅ ꯄꯪꯋꯥꯗ ꯋꯥꯕꯒꯤ ꯊꯕꯛꯇꯨꯁꯨ ꯇꯣꯛꯅꯔꯅꯤ ꯍꯥꯏꯕꯅꯤ, ꯏꯁꯝ ꯁꯝꯅ ꯍꯥꯏꯔꯀꯥꯟꯗ꯫ ꯃꯔꯨꯞ ꯔꯥꯖꯀꯤꯁꯣꯔ, ꯇꯁꯦꯡꯕꯃꯛꯇꯤ ꯌꯥꯝꯅ ꯑꯁꯣꯏ ꯃꯅꯤꯄꯨꯔꯗ ꯊꯦꯡꯅꯔꯤꯕ ꯃꯔꯨꯑꯣꯏꯅ ꯄꯣꯂꯤꯁꯤ ꯂꯩꯇꯕꯒꯤ, ꯃꯔꯨꯑꯣꯏꯅ ꯍꯧꯖꯤꯛ ꯇꯥꯛꯄꯤꯕꯗ ꯂꯩꯔꯤꯁꯤꯡꯁꯦ, ꯃꯔꯨꯑꯣꯏꯅ ꯑꯉꯥꯡꯁꯤꯡꯒꯤ ꯀꯔꯤꯒꯤ ꯆꯥꯏꯜ ꯇ꯭ꯔꯥꯐꯤꯀꯤꯡꯒꯤ ꯑꯃ ꯂꯩꯔꯦ, ꯆꯥꯏꯜ ꯑꯗꯒꯤ ꯁꯦꯛꯁꯨꯋꯦꯜ ꯑꯦꯁꯣꯜꯠꯀꯤ ꯀꯔꯤꯒꯤ ꯋꯥꯐꯝ ꯑꯃ ꯂꯥꯛꯑꯦ꯫ ꯑꯦꯠ the ꯁꯦꯝ ꯇꯥꯏꯝ, ꯀꯔꯤꯒꯨꯝꯕ ꯀꯥꯟꯗ ꯑꯉꯥꯡꯁꯤ ꯆꯍꯤꯗꯤ ꯅꯧꯔꯤꯕ, ꯈꯪꯗꯗꯅ, ꯀꯔꯤꯒꯨꯝꯕ ꯈꯪꯗꯗꯅ, ꯑꯉꯥꯡꯅꯤꯅ ꯈꯪꯗꯗꯅ ꯇꯧꯕ ꯑꯣꯏꯔꯝꯒꯅꯤ꯫ ꯃꯔꯝꯗꯤ ꯂꯣꯅ ꯃꯔꯥ ꯃꯉꯣꯟꯗ ꯀꯌꯥꯝꯅ ꯈꯨꯠ ꯊꯤꯡꯖꯤꯜꯂꯛꯄ, ꯑꯩꯅ ꯇꯧꯗꯣꯔꯤꯕ ꯊꯕꯛꯁꯤ ꯇꯁꯦꯡ ꯇꯁꯦꯡꯅ ꯂꯣꯅ ꯌꯥꯕ꯭ꯔꯥ ꯌꯥꯗꯕ꯭ꯔꯥ, ꯂꯣ ꯃꯥꯌꯣꯛꯅꯔꯒ ꯀꯌꯥꯝ ꯁꯥꯊꯤꯕ ꯀꯥꯏꯁꯦ ꯈꯔ ꯈꯪꯕ ꯋꯥꯠꯄꯗꯨꯅ ꯃꯔꯝ ꯑꯣꯏꯔꯀꯥꯟꯗ, ꯏꯚꯟ ꯑꯉꯥꯡ ꯃꯥꯏꯅꯔꯅ ꯀ꯭ꯔꯥꯏꯝ ꯑꯃ ꯀꯃꯤꯠ ꯇꯧꯔꯀꯥꯟꯗ ꯖꯨꯚꯦꯅꯥꯏꯜꯗ ꯀꯩꯅꯣ ꯇꯧꯒꯗꯕꯅꯤ, ꯄꯣꯛꯁꯣꯗ ꯇ꯭ꯔꯥꯌꯦꯜ ꯆꯠꯊꯒꯗꯕꯅꯤ꯫ ꯇ꯭ꯔꯥꯌꯦꯜ ꯆꯠꯊꯕꯗꯨꯅ ꯑꯃ ꯑꯣꯏꯔꯦ꯫ At the same time, just minor offence ꯍꯥꯏꯕ ꯇꯥꯏ, ꯏꯁꯝ ꯁꯝꯅ ꯍꯥꯏꯔꯀꯥꯟꯗ ꯈꯤꯇꯪ ꯂꯥꯟꯕ, ꯑꯗꯨꯒ ꯌꯥꯝ ꯀꯥ ꯍꯦꯟꯕ ꯑꯉꯥꯡꯅꯤꯅ ꯄꯅꯤꯁꯦꯕꯜꯒꯤ ꯀꯩꯅꯣꯁꯨ ꯅꯠꯇꯕꯤꯗ, ꯌꯦꯁ, ꯀꯥꯎꯟꯁꯦꯂꯤꯡ ꯄꯤꯔꯒ ꯍꯥꯏꯕꯒꯤ ꯃꯇꯥꯡ ꯑꯃ, ꯑꯗꯒꯤ ꯆꯥꯏꯜ ꯇ꯭ꯔꯥꯐꯤꯀꯤꯡꯒꯤ ꯂꯥꯛꯀꯥꯟꯗ, ꯑꯗꯒꯤ ꯆꯥꯏꯜ ꯁꯦꯛꯁꯨꯋꯦꯜ ꯑꯦꯁꯣꯜꯠꯀꯤ ꯂꯥꯛꯀꯥꯟꯗ ꯔꯤꯍꯦꯕꯤꯂꯤꯇꯦꯁꯟꯒꯤ ꯀꯔꯤꯒꯤ ꯃꯇꯥꯡ ꯂꯩꯇ꯭ꯔꯃꯤꯅ ꯀꯥꯏ ꯊꯝꯅꯤ ꯍꯥꯏꯕꯒꯤ ꯑꯗꯨꯒꯤ ꯑꯦꯔꯤꯌꯥ ꯑꯃꯗꯤ ꯃꯥꯏꯗꯤ ꯃꯥꯌꯣꯛꯅꯔꯤ, ꯏꯁꯝ ꯁꯝꯅ ꯍꯥꯏꯔꯀꯥꯟꯗ꯫ ꯃꯔꯨꯑꯣꯏꯅ ꯌꯥꯝꯅ ꯑꯩꯈꯣꯏꯒꯤ ꯌꯥꯝꯅ ꯁꯦꯟꯁꯤꯇꯤꯚ ꯑꯣꯏꯕ ꯍꯥꯏꯕ ꯇꯥꯏ, ꯑꯃꯔꯣꯝꯗ ꯍꯥꯏꯔꯗꯤ ꯁꯦꯛꯁꯨꯋꯦꯜ ꯑꯦꯁꯣꯜꯠꯀꯨꯝꯕ, ꯆꯥꯏꯜ ꯇ꯭ꯔꯥꯐꯤꯀꯤꯡꯒꯨꯝꯕ, ꯑꯗꯨ ꯀꯔꯤꯒꯨꯝꯕ ꯀꯥꯟꯗ ꯑꯉꯥꯡ ꯈꯪꯗꯗꯅ ꯀꯔꯤꯒꯨꯝꯕ ꯑꯃ ꯂꯥꯜꯂꯨꯔꯦ, ꯂꯥꯜꯂꯀꯥꯟꯗ ꯑꯃ ꯀꯔꯝꯍꯥꯏꯅ ꯇꯧꯗꯅ ꯆꯩꯔꯥꯛ ꯄꯤꯅꯤ, ꯀꯔꯝꯍꯥꯏꯅ ꯇꯧꯗꯅ ꯀꯥꯎꯟꯁꯦꯂꯤꯡ ꯆꯠꯊꯅꯤ ꯍꯥꯏꯕꯒꯤ ꯃꯔꯨꯑꯣꯏꯅ ꯑꯍꯨꯝꯁꯤꯒꯤ ꯌꯦꯡꯕ ꯀꯥꯟꯗ ꯃꯅꯤꯄꯨꯔꯒꯤ ꯀꯟꯇꯦꯛꯁꯇ 38% ꯑꯣꯐ ꯀꯩꯅꯣꯁꯤꯗꯤ ꯄꯣꯄꯨꯂꯦꯁꯟꯁꯦ ꯑꯉꯥꯡꯅꯤ ꯍꯥꯏꯔꯤꯕꯅꯤ, ꯏꯁꯝ ꯁꯝꯅ ꯍꯥꯏꯔꯀꯥꯟꯗ꯫ ꯌꯥꯝꯅ ꯊꯣꯛꯀꯟꯕ, ꯌꯥꯝꯅ ꯊꯦꯡꯅꯒꯟꯕ, ꯑꯗꯨꯒ ꯃꯐꯝ ꯃꯐꯝ ꯆꯥꯅ ꯁꯤꯟꯗꯣꯛꯄ ꯉꯝꯗ꯭ꯔꯗꯤ ꯁꯤꯟꯗꯣꯛꯄ ꯉꯝꯗꯕꯒꯤ ꯑꯋꯥꯕ ꯑꯃ, ꯑꯦꯟ ꯄ꯭ꯂꯁ ꯃꯇꯝ ꯆꯥꯅ ꯁꯦꯝꯗꯣꯛꯍꯧꯗꯕꯗꯒꯤ, ꯃꯇꯝ ꯆꯥꯅ ꯔꯤꯍꯦꯕ ꯇꯧꯍꯧꯗꯕꯗꯒꯤ, ꯃꯇꯝ ꯆꯥꯅ ꯀꯥꯎꯟꯁꯦꯂꯤꯡ ꯄꯤꯍꯧꯗꯕꯗꯒꯤ ꯇꯨꯡꯗ ꯊꯦꯡꯅꯔꯛꯀꯗꯕ ꯄ꯭ꯔꯣꯕ꯭ꯂꯦꯝ, ꯀꯟꯁꯤꯀ꯭ꯋꯦꯟꯁꯦꯁꯁꯤꯡ, ꯁ꯭ꯋꯥꯏꯗ ꯈꯤꯇꯪ ꯑꯣꯄꯤꯅꯤꯌꯟ ꯊꯝꯕꯤꯕ ꯌꯥꯕ꯭ꯔꯥ? ꯃꯁꯤ ꯇꯁꯦꯡꯅ ꯍꯧꯖꯤꯛ ꯍꯪꯕꯤꯔꯤꯗꯣ, ꯍꯥꯏꯗꯤ ꯃꯇꯝ ꯆꯥꯅ ꯇꯧꯍꯧꯗ꯭ꯔꯒꯗꯤ ꯃꯁꯤꯅ ꯁꯣꯏꯔꯛꯀꯗꯧꯕ ꯍꯥꯏꯕꯁꯦ, ꯁꯤꯒꯤ ꯄꯣꯠꯁꯤꯅꯤ ꯈ꯭ꯋꯥꯏꯗꯒꯤ ꯃꯔꯨ ꯑꯣꯏꯔꯤꯁꯦ꯫ ꯑꯦꯛꯖꯦꯛꯇꯂꯤ꯫ ꯈ꯭ꯋꯥꯏꯗꯒꯤ ꯃꯔꯨ ꯑꯣꯏꯔꯤꯁꯦ Juvenile Justice Care and Protection of Children Act ꯍꯥꯏꯅ ꯑꯃ ꯂꯩ꯫ ꯁꯤꯅ ꯍꯧꯖꯤꯛ ꯍꯥꯏꯕꯤꯈꯤꯕ ꯑꯩꯈꯣꯏꯒꯤ ꯑꯉꯥꯡ ꯑꯃꯅ ꯈꯪꯗꯕꯗꯒꯤꯅꯤ ꯈꯪꯗꯦ, ꯅꯠꯇ꯭ꯔꯒ ꯑꯦꯅꯤ ꯑꯗꯔ ꯔꯤꯖꯟꯗꯒꯤ ꯑꯩꯈꯣꯏꯒꯤ ꯑꯥꯏꯟꯅ ꯌꯥꯗꯕ ꯊꯕꯛ ꯑꯃ ꯇꯧꯕ ꯇꯥꯔꯒꯗꯤ, ꯃꯥꯁꯤ ꯑꯉꯥꯡ ꯑꯣꯏꯕ ꯇꯥꯔꯒꯗꯤ, ꯆꯍꯤ 18ꯒꯤ ꯃꯈꯥ ꯑꯣꯏꯕ ꯇꯥꯔꯒꯗꯤ, Juvenile Justice Care and Protection of Children Act ꯍꯥꯏꯔꯤꯕ ꯂꯣꯁꯤꯒꯤ ꯃꯇꯨꯡ ꯏꯟꯅ ꯃꯥꯒꯤ ꯑꯩꯈꯣꯏꯒꯤ ꯐꯥꯗꯣꯛ ꯐꯥꯖꯤꯟ, ꯑꯗꯨꯒ ꯊꯤꯖꯤꯟ ꯍꯨꯝꯖꯤꯟꯕ, ꯏꯟꯚꯦꯁꯇꯤꯒꯦꯁꯟ ꯇꯧꯕ, ꯑꯗꯨꯒ ꯇ꯭ꯔꯥꯌꯦꯜ ꯇꯧꯕꯁꯤ ꯏꯟꯀ꯭ꯋꯥꯏꯔꯤ ꯍꯥꯏ, ꯏꯟꯀ꯭ꯋꯥꯏꯔꯤ ꯇꯧꯕ, ꯑꯗꯨꯒ ꯃꯥ ꯀꯔꯝꯕ ꯃꯈꯜꯒꯤ, ꯍꯥꯏꯗꯤ ꯗꯟꯗꯤ ꯅꯠꯇ꯭ꯔꯒꯅ ꯃꯥꯁꯤ ꯀꯔꯝꯕ ꯃꯈꯜꯒꯤ ꯖꯁꯇꯤꯁ ꯄꯤꯒꯗꯒꯦ ꯍꯥꯏꯕꯁꯤ ꯍꯧꯖꯤꯛꯀꯤ JJ ꯑꯦꯛꯁꯤꯒꯤ ꯃꯇꯨꯡ ꯏꯟꯅ ꯄꯤꯕ꯫ ꯑꯗꯨꯗ ꯃꯔꯨꯑꯣꯏꯅ ꯑꯩꯈꯣꯏꯒꯤ JJ ꯑꯦꯛꯁꯤꯅ ꯍꯥꯏꯔꯤꯁꯤꯗꯤ ꯔꯦꯁꯇꯣꯔꯦꯇꯤꯞ ꯖꯁꯇꯤꯁ ꯄꯤꯕ ꯍꯥꯏꯕꯅꯤ꯫ ꯔꯦꯁꯇꯣꯔꯦꯇꯤꯞ ꯖꯁꯇꯤꯁ ꯍꯥꯏꯗꯤ ꯀꯩꯅꯣ ꯍꯥꯏꯀꯥꯟꯗ, ꯑꯩꯈꯣꯏꯒꯤ ꯅꯣꯔꯃꯦꯜ ꯀ꯭ꯔꯤꯃꯤꯅꯦꯜ ꯂꯣꯗꯅ ꯑꯩꯈꯣꯏꯒꯤ ꯔꯤꯇ꯭ꯔꯤꯕ꯭ꯌꯨꯇꯤꯞ ꯑꯣꯏꯕ, ꯍꯥꯏꯗꯤ ꯃꯌꯥꯝꯗ ꯀꯤꯍꯟꯕ ꯌꯥꯕ, ꯍꯥꯏꯗꯤ ꯁꯤ ꯇꯧꯔꯒꯗꯤ ꯁꯨꯃꯥꯏꯅ ꯇꯧꯒꯅꯤ ꯍꯥꯏꯅ ꯑꯀꯤ ꯑꯈꯪ ꯃꯌꯥꯝ ꯗꯤꯇꯔꯦꯟ ꯄꯤꯕ ꯌꯥꯕ ꯑꯗꯨꯒꯨꯝꯕ ꯃꯈꯜꯒꯤ ꯑꯩꯈꯣꯏꯒꯤ ꯖꯁꯇꯤꯁ ꯁꯤꯁꯇꯦꯝꯅꯤ ꯄꯤꯔꯤꯁꯦ꯫ ꯍꯥꯏꯗꯤ ꯗꯟꯗꯤ ꯑꯁꯨꯛ ꯄꯤꯈ꯭ꯔꯦ, ꯗꯦꯠ ꯄꯦꯅꯥꯜꯇꯤ ꯄꯤꯈ꯭ꯔꯦ, ꯅꯠꯇ꯭ꯔꯒ ꯂꯥꯏꯐ ꯏꯝꯄ꯭ꯔꯤꯖꯟꯃꯦꯟ ꯄꯤꯔꯦ, ꯑꯗꯨꯃꯥꯏꯅ ꯍꯥꯏꯔꯀꯥꯟꯗ ꯃꯌꯥꯝꯗ ꯀꯤꯍꯟꯕ ꯐꯥꯎꯕ꯫ ꯑꯗꯨꯕꯨ ꯑꯉꯥꯡ ꯑꯃꯅ ꯀꯔꯤꯒꯨꯝꯕ ꯀ꯭ꯔꯥꯏꯝ ꯑꯃ ꯇꯧꯔꯨ ꯇꯥꯔꯒꯗꯤ, ꯑꯉꯥꯡꯁꯤ ꯆꯍꯤ 18ꯒꯤ ꯃꯈꯥ ꯑꯣꯏꯕ ꯇꯥꯔꯒꯗꯤ ꯃꯉꯣꯟꯗ ꯄꯤꯗꯣꯔꯤꯕ ꯃꯈꯜꯒꯤ ꯑꯩꯈꯣꯏꯒꯤ ꯖꯁꯇꯤꯁꯁꯤ ꯔꯦꯁꯇꯣꯔꯦꯇꯤꯞ ꯖꯁꯇꯤꯁ ꯀꯧꯏ꯫ ꯔꯦꯁꯇꯣꯔꯦꯇꯤꯞ ꯖꯁꯇꯤꯁ ꯍꯥꯏꯕꯗꯤ ꯗꯟꯗꯤ ꯄꯤꯕ ꯅꯠꯇꯕ, ꯃꯉꯣꯟꯗ ꯁꯦꯝꯗꯣꯛꯄꯤꯔꯒ ꯃꯥꯁꯤ ꯕꯦꯛ ꯇꯨ ꯃꯦꯟ ꯁ꯭ꯇ꯭ꯔꯤꯝ ꯁꯣꯁꯥꯏꯇꯤꯗ, ꯍꯥꯏꯗꯤ ꯃꯤꯌꯥꯝ ꯃꯔꯛꯇ ꯐꯖꯅ ꯑꯃꯨꯛ, ꯍꯥꯏꯗꯤ ꯔꯦꯁꯇꯣꯔ ꯇꯧꯕꯤꯔꯀꯥꯟꯗ ꯑꯐꯕ ꯃꯤ ꯑꯃ, ꯅꯦꯁꯟꯁꯤꯗ, ꯅꯦꯁꯟ ꯕꯤꯜꯗꯤꯡꯗ ꯀꯟꯇ꯭ꯔꯤꯕ꯭ꯌꯨꯠ ꯇꯧꯕ ꯉꯝꯕ ꯃꯤ ꯑꯃ ꯁꯦꯝꯅꯕꯅꯦ꯫ ꯁꯤꯒꯤ ꯃꯔꯨꯑꯣꯏꯕ ꯃꯔꯝꯗꯤ ꯀꯩꯅꯣ ꯍꯥꯏꯀꯥꯟꯗ, ꯑꯉꯥꯡ ꯑꯃꯅ ꯀ꯭ꯔꯥꯏꯝ ꯇꯧꯕ ꯍꯥꯏꯕꯁꯦ ꯑꯩꯈꯣꯏ ꯃꯥ ꯈꯪꯉꯒ ꯅꯠꯇ꯭ꯔꯒꯅ ꯑꯩꯈꯣꯏꯒꯤ ꯈꯪ ꯈꯪꯅ ꯇꯧꯕ ꯅꯠꯇꯦ꯫ ꯃꯥꯁꯤ ꯁꯔꯀꯝꯁ꯭ꯇꯦꯟꯁꯦꯁꯅ, ꯍꯥꯏꯗꯤ ꯂꯩꯇꯕꯗꯒꯤ ꯃꯤꯒꯤ ꯄꯣꯠ ꯑꯃ ꯍꯨꯔꯥꯜꯂꯨꯔꯦ, ꯆꯥꯕ ꯐꯪꯗꯕꯗꯒꯤ ꯆꯥꯕ ꯐꯪꯅꯕ ꯍꯨꯔꯥꯜꯂꯨꯔꯦ, ꯍꯨꯔꯥꯟꯕ ꯇꯥꯔꯕꯅꯤꯅ ꯃꯥꯁꯦ ꯊꯦꯐꯅꯤ, IPCꯒꯤ ꯃꯇꯨꯡ ꯏꯟꯅ ꯀ꯭ꯔꯥꯏꯝ ꯑꯃꯅꯦꯕ꯫ ꯅꯠꯇ꯭ꯔꯒꯅ ꯃꯥꯁꯤ ꯑꯍꯜ ꯀ꯭ꯔꯤꯃꯤꯅꯦꯜ ꯑꯦꯂꯤꯃꯦꯟ ꯂꯩꯕ ꯃꯤꯒ ꯇꯤꯟꯅꯔꯦ, ꯇꯤꯟꯅꯕꯅ ꯃꯔꯝ ꯑꯣꯏꯔꯀꯥꯟꯗ ꯑꯍꯟꯁꯤꯅ, "ꯑꯦ, ꯏꯕꯨꯡꯉꯣ, ꯅꯪ ꯁꯤ ꯒꯥꯔꯤꯁꯦ ꯀꯩꯅꯣ ꯇꯧꯔꯒ ꯁꯤꯗ ꯑꯝꯇ ꯁꯤ ꯄꯣꯠꯁꯦ ꯄꯤꯔꯨꯆꯣ", ꯑꯉꯥꯡ ꯑꯁꯤ ꯒꯥꯔꯤ ꯊꯧꯅꯤꯡꯉꯦꯕ꯫ ꯑꯗꯣ ꯃꯥꯅ ꯄꯤꯔꯨꯆꯣ ꯍꯥꯏꯔꯤꯕ ꯄꯣꯠꯁꯤꯗ ꯗ꯭ꯔꯒ ꯌꯥꯎꯔꯝꯃꯣ ꯅꯠꯇ꯭ꯔꯒ ꯑꯥꯏꯟꯅ ꯌꯥꯗꯕ ꯄꯣꯠ ꯌꯥꯎꯔꯝꯃꯣ, ꯄꯨꯂꯤꯁꯅ ꯆꯦꯛ ꯇꯧꯕꯗ ꯐꯥꯔꯒꯗꯤ ꯃꯥꯁꯤ ꯑꯩꯈꯣꯏꯒꯤ ꯗ꯭ꯔꯒ ꯂꯂꯣꯟꯕ ꯇꯥꯗꯣꯏꯅꯤ, ꯅꯠꯇ꯭ꯔꯒꯅ ꯑꯥꯏꯟꯅ ꯌꯥꯗꯕ ꯊꯕꯛ ꯇꯧꯕ ꯇꯥꯗꯣꯏꯅꯤ, ꯀ꯭ꯔꯤꯃꯤꯅꯦꯜ ꯑꯣꯟꯗꯣꯏꯅꯦ꯫ ꯑꯗꯨ ꯁꯔꯀꯝꯁ꯭ꯇꯦꯟꯁꯦꯁꯅ ꯅꯠꯇ꯭ꯔꯒꯅ ꯎꯄꯥꯏ ꯂꯩꯇꯕꯗꯒꯤ, ꯆꯥꯅꯤꯡꯉꯥꯏ ꯊꯛꯅꯤꯡꯉꯥꯏ ꯂꯩꯇꯕꯗꯒꯤ ꯑꯉꯥꯡꯁꯤꯡꯁꯤ ꯀ꯭ꯔꯤꯃꯤꯅꯦꯜ ꯑꯣꯏꯔꯛꯄꯒꯤ ꯀꯩꯅꯣꯁꯦ, ꯔꯤꯖꯟꯁꯦ ꯑꯣꯏꯌꯦꯕ꯫ ꯑꯗꯨꯅ ꯃꯣꯏꯁꯤ ꯁꯦꯝꯗꯣꯛꯄꯤꯔꯒ, ꯍꯥꯏꯗꯤ ꯁꯦꯝꯗꯣꯛꯄꯤꯔꯀꯥꯟꯗ ꯃꯥꯁꯤ ꯁꯣꯁꯥꯏꯇꯤꯗ ꯇꯤꯜꯍꯜꯂꯒꯗꯤ ꯑꯐꯕ ꯃꯤ ꯑꯣꯏꯔꯛꯄ ꯌꯥꯏ ꯍꯥꯏꯕꯒꯤ ꯃꯔꯨꯑꯣꯏꯕ ꯄꯥꯟꯗꯝꯅꯦꯕ꯫ ꯁꯤꯗ ꯈ꯭ꯋꯥꯏꯗꯒꯤ ꯃꯔꯨꯑꯣꯏꯕ ꯀꯝꯄꯣꯅꯦꯟ ꯑꯣꯏꯔꯤꯁꯤ ꯁꯦꯝꯗꯣꯛꯄ ꯍꯥꯏꯁꯤꯅꯦꯕ꯫ ꯁꯦꯝꯗꯣꯛꯄꯁꯤ ꯀꯅꯥꯅ ꯄꯤꯒꯗꯣꯏꯅꯣ ꯍꯥꯏ ꯀꯥꯟꯗ, ꯃꯔꯨꯑꯣꯏꯅ ꯀꯥꯎꯟꯁꯤꯂꯤꯡꯁꯤꯅꯦ꯫ ꯉꯁꯥꯏ ꯍꯧꯖꯤꯛ ꯍꯪꯕꯤꯕ ꯀꯥꯎꯟꯁꯤꯂꯤꯡꯁꯦ꯫ ꯀꯥꯎꯟꯁꯤꯂꯤꯡꯁꯦ ꯃꯇꯝ ꯆꯥꯅ ꯐꯪꯍꯧꯗꯕ ꯇꯥꯔꯒꯗꯤ, ꯃꯁꯤꯅ ꯑꯉꯥꯡꯗꯨꯗ, ꯍꯥꯏꯗꯤ ꯁꯤꯒꯤ ꯁꯤꯁꯇꯦꯝꯁꯤ ꯐꯖꯅ ꯏꯝꯄ꯭ꯂꯤꯃꯦꯟ ꯇꯧꯕ ꯉꯝꯗ꯭ꯔꯒꯗꯤ ꯀꯥꯎꯟꯁꯤꯂꯤꯡꯁꯦ ꯄꯤꯕ ꯉꯝꯃꯣꯏꯗꯣꯏꯅꯦ꯫ ꯁꯤꯒꯤ ꯈ꯭ꯋꯥꯏꯗꯒꯤ ꯃꯌꯦꯛ ꯂꯥꯔꯕ ꯑꯦꯛꯖꯥꯝꯄꯜꯁꯤ ꯀꯩꯅꯣ ꯍꯥꯏ ꯀꯥꯟꯗ, ꯑꯩꯈꯣꯏꯒꯤ ꯃꯌꯥꯝꯅ ꯇꯥꯟꯅꯔꯤꯕ ꯗꯤꯜꯂꯤ ꯒꯦꯡ ꯔꯦꯞꯀꯤ, ꯅꯤꯔꯚꯌꯥ ꯒꯦꯡ ꯔꯦꯞ ꯍꯥꯏꯔꯤꯕ ꯀꯦꯁꯁꯤꯗ ꯈ꯭ꯋꯥꯏꯗꯒꯤ ꯁꯥꯊꯤꯕ ꯄꯥꯔꯠ ꯂꯧꯔꯝꯃꯤꯕꯁꯤ ꯑꯉꯥꯡ ꯑꯃꯅꯦꯕ, ꯖꯨꯕꯤꯅꯥꯏꯜ ꯑꯃꯅꯤ꯫ ꯆꯍꯤ 17ꯀ ꯊꯥ 6ꯅꯤ ꯃꯇꯝꯗꯨꯗ ꯃꯥꯅ on the date of commission of the offenceꯁꯤꯗ꯫ ꯑꯗꯣ ꯃꯥꯁꯤ JJ ꯑꯦꯛꯀꯤ ꯃꯇꯨꯡ ꯏꯟꯅ ꯖꯨꯕꯤꯅꯥꯏꯜ ꯖꯁꯇꯤꯁ ꯕꯣꯔꯗꯅ ꯃꯥꯒꯤ ꯏꯟꯀ꯭ꯋꯥꯏꯔꯤ ꯆꯠꯊꯔꯦ꯫ ꯏꯟꯀ꯭ꯋꯥꯏꯔꯤ ꯆꯠꯊꯔꯀꯥꯟꯗ ꯃꯥꯁꯤ ꯃꯔꯥꯜ ꯂꯩꯔꯦ ꯍꯥꯏꯅ ꯇꯥꯔꯦ꯫ ꯃꯔꯥꯜ ꯂꯩꯔꯦ ꯍꯥꯏꯅ ꯇꯥꯔꯀꯥꯟꯗ ꯃꯉꯣꯟꯗ ꯄꯤꯕ ꯌꯥꯕ ꯗꯟꯗꯤꯁꯤ ꯆꯍꯤ 3ꯒꯤ ꯔꯤꯐꯣꯔꯃꯦꯁꯟ ꯆꯠꯊꯍꯟꯕꯅꯦ꯫ ꯔꯤꯐꯣꯔꯃꯦꯁꯟ ꯆꯠꯊꯍꯟꯕ ꯏꯠꯁꯦꯜꯐ, ꯔꯤꯐꯣꯔꯝ ꯇꯧꯕ ꯍꯥꯏꯔꯤꯁꯤꯅ ꯇꯥꯛꯏꯁꯦ ꯃꯥ ꯔꯤꯐꯣꯔꯝ ꯇꯧꯍꯟꯅꯕ ꯍꯣꯠꯅꯕꯅꯦꯕ꯫ ꯑꯗꯨꯕꯨ ꯁꯤꯁꯇꯦꯝꯁꯤꯅꯗꯤ ꯔꯤꯐꯣꯔꯝ ꯇꯧꯍꯟꯅꯕ ꯍꯥꯏꯔꯦ, ꯄ꯭ꯔꯣꯕꯦꯁꯟ ꯑꯗꯒꯤ ꯑꯩꯈꯣꯏꯒꯤ ꯀꯥꯎꯟꯁꯤꯂꯤꯡ ꯇꯧꯔꯀꯥꯟꯗ ꯃꯥꯁꯤ ꯀꯃꯥꯏꯅ ꯇꯧꯔꯒ ꯃꯥꯒꯤ ꯋꯥꯈꯜꯁꯤ ꯁꯦꯝꯗꯣꯔꯛꯀꯗꯒꯦ ꯍꯥꯏꯕꯅꯦꯕ꯫ ꯂꯣꯗꯗꯤ ꯂꯩꯔꯒꯁꯨ ꯒ꯭ꯔꯥꯎꯟꯗ ꯏꯝꯄ꯭ꯂꯤꯃꯦꯟ ꯇꯧꯅꯕꯒꯤꯗꯃꯛꯇ ꯍꯧꯖꯤꯛꯀꯤ ꯍꯥꯏꯔꯤꯕ ꯑꯉꯥꯡꯁꯤ ꯔꯤꯐꯣꯔꯝ ꯇꯧꯕꯤꯅꯕ, ꯍꯥꯏꯗꯤ ꯃꯥꯒꯤ ꯀꯥꯎꯟꯁꯤꯂꯤꯡ ꯇꯧꯗꯅ ꯃꯥꯁꯦ ꯗꯦ ꯇꯨ ꯗꯦ ꯃꯣꯅꯤꯇꯔ ꯇꯧꯗꯅ ꯃꯥꯒꯤ ꯋꯥꯈꯜꯁꯦ ꯑꯣꯜꯍꯜꯂꯛꯅꯕꯒꯤ ꯄꯣꯠꯁꯤꯗꯤ ꯇꯧꯗꯕꯅꯤꯅ, ꯃꯥꯒꯤ ꯇꯥꯔꯝ, ꯆꯍꯤ 3ꯒꯤ ꯇꯥꯔꯝꯁꯤ ꯂꯣꯏꯔꯛꯄ ꯃꯇꯝꯗ ꯃꯌꯥꯝ ꯈꯕꯔꯗ ꯊꯦꯡꯅꯕꯤꯔꯝꯒꯅꯤ, ꯑꯉꯥꯡꯁꯦ ꯔꯤꯐꯣꯔꯝ ꯇꯧꯕꯒꯤ ꯃꯍꯨꯠꯇ ꯔꯦꯗꯤꯀꯦꯂꯥꯏꯁ ꯇꯧꯔꯦ ꯍꯥꯏꯅ ꯍꯥꯏ꯫ ꯔꯦꯗꯤꯀꯦꯂꯥꯏꯁ ꯇꯧꯔꯤꯁꯦ ꯀꯃꯥꯏꯅ ꯇꯧꯔꯤꯅꯣ ꯍꯥꯏ ꯀꯥꯟꯗ ꯃꯥꯒ ꯂꯩꯃꯤꯟꯅꯔꯤꯕ ꯑꯉꯥꯡꯁꯤ ꯑꯩꯈꯣꯏꯒꯤ ꯖꯤꯍꯥꯗꯤ ꯑꯃꯅꯦꯕ꯫ ꯖꯤꯍꯥꯗꯤꯅꯦ ꯃꯥꯁꯦ꯫ ꯖꯤꯍꯥꯗꯤꯅꯤꯅ ꯃꯥ ꯑꯩꯈꯣꯏꯒꯤ ꯙꯔꯃꯒꯤ ꯑꯣꯏꯕ ꯄꯣꯠꯁꯤꯗ ꯌꯥꯝ ꯀꯟꯅ ꯈꯜꯂꯀꯥꯟꯗ ꯃꯥꯒꯤ ꯑꯃꯗꯨꯗ ꯀꯃꯤꯠ ꯇꯧꯕ ꯃꯤ ꯑꯃꯅꯦ꯫ ꯃꯥꯏ ꯃꯅꯥꯛꯇ ꯃꯥ ꯂꯩꯃꯤꯟꯅꯔꯦ꯫ ꯃꯥꯒꯤ ꯋꯥꯔꯤ ꯃꯌꯥꯝꯁꯦ ꯇꯥꯔꯀꯥꯟꯗ ꯔꯤꯐꯣꯔꯝ ꯇꯧꯕꯒꯤ ꯃꯍꯨꯠꯇ ꯃꯥꯁꯦ ꯍꯧꯖꯤꯛꯀꯤ ꯖꯤꯍꯥꯗꯤꯗꯨꯒꯤ ꯋꯥꯈꯜꯂꯣꯟꯗꯣ, ꯃꯗꯨꯒꯤ ꯋꯥꯈꯜꯁꯦ ꯈꯜꯂꯛꯑꯀꯥꯟꯗ ꯔꯤꯐꯣꯔꯝ ꯇꯧꯕꯗꯤ ꯂꯥꯏꯔꯅ ꯑꯗꯨꯒꯨꯝꯕ ꯊꯕꯛꯁꯦ ꯇꯧꯅꯤꯡꯕꯒꯤ ꯄꯣꯠ ꯂꯩꯔꯝꯃꯦ ꯍꯥꯏꯅ ꯃꯌꯥꯝ ꯈꯕꯔꯗ ꯏꯅꯕꯤꯈꯤꯕ꯫ ꯁꯤꯅ ꯇꯥꯛꯏꯁꯦ ꯑꯩꯈꯣꯏꯒꯤ ꯂꯣ ꯂꯩꯔꯒꯁꯨ ꯂꯣꯁꯦ ꯄ꯭ꯔꯣꯄꯔꯂꯤ ꯏꯝꯄ꯭ꯂꯤꯃꯦꯟ ꯇꯧꯗꯦ ꯑꯣꯟ ꯗ ꯒ꯭ꯔꯥꯎꯟ꯫ ꯑꯗꯨꯅ ꯇꯁꯦꯡ ꯇꯁꯦꯡꯕ ꯑꯩꯈꯣꯏꯒꯤ JJ ꯑꯦꯛꯅ, ꯖꯨꯕꯤꯅꯥꯏꯜ ꯖꯁꯇꯤꯁ ꯑꯦꯛꯅ ꯄꯤꯒꯦ ꯈꯜꯂꯤꯕ ꯖꯁꯇꯤꯁꯇꯣ, what kind of justice, reformative ꯖꯁꯇꯤꯁꯇꯣ ꯃꯗꯨ ꯑꯦꯆꯤꯞ ꯇꯧꯕ ꯉꯝꯗꯦꯕ꯫ ꯑꯗꯨꯕꯨ ꯄꯣꯂꯤꯁꯤ ꯑꯃ ꯂꯥꯛꯇꯥꯔꯒꯗꯤ ꯀꯔꯝ ꯀꯔꯝꯕ ꯃꯈꯜꯒꯤ ꯑꯩꯈꯣꯏꯒꯤ ꯍꯧꯖꯤꯛꯀꯤ ꯂꯣꯁꯤꯅ ꯀꯔꯤ ꯄꯤꯔꯤ, ꯁ꯭ꯀꯤꯝꯅ ꯀꯔꯤ ꯄꯤꯔꯤ, ꯒꯥꯏꯗꯂꯥꯏꯟꯁꯅ ꯀꯔꯤ ꯄꯤꯔꯤ ꯍꯥꯏꯕꯒꯤ ꯄꯣꯠꯁꯤ ꯄ꯭ꯔꯥꯏꯑꯣꯔꯤꯇꯥꯏꯁ ꯇꯧꯔꯛꯄꯒꯤ ꯄꯣꯠ ꯑꯃ ꯂꯩꯔꯅꯦꯕ꯫ ꯀꯔꯝ ꯀꯔꯝꯕ ꯑꯦꯔꯤꯌꯥꯗ ꯁ꯭ꯇꯦꯠ ꯒꯚꯔꯟꯃꯦꯟꯠꯁꯤꯅ ꯊ꯭ꯔꯁ ꯄꯤꯒꯗꯒꯦ, ꯐꯣꯀꯁ ꯀꯥꯏꯗ ꯇꯧꯅꯤ, ꯀꯔꯝꯕ ꯑꯦꯔꯤꯌꯥꯗꯅꯣ ꯈ꯭ꯋꯥꯏꯗꯒꯤ ꯑꯩꯈꯣꯏ ꯁꯣꯜꯂꯤꯁꯦ ꯅꯠꯇ꯭ꯔꯒꯅ ꯈꯔ ꯍꯦꯟꯅ ꯑꯩꯈꯣꯏꯒꯤ ꯊ꯭ꯔꯁ ꯄꯤꯕ ꯗꯔꯀꯥꯔ ꯂꯩꯔꯤꯁꯤ ꯀꯥꯏꯁꯦ ꯄ꯭ꯔꯥꯏꯑꯣꯔꯤꯇꯥꯏꯁ ꯇꯧꯔꯅꯤ꯫ ꯑꯗꯨꯒ ꯃꯗꯨꯒꯤ ꯃꯇꯥꯡꯗꯨꯗ ꯊꯕꯛꯁꯦ ꯄꯥꯏꯈꯠꯄ ꯉꯝꯒꯅꯤ, ꯄꯣꯂꯤꯁꯤꯁꯤ ꯐꯖꯅ ꯑꯦꯗꯣꯞ ꯇꯧꯔꯀꯥꯟꯗ ꯑꯩꯈꯣꯏꯗ ꯆꯠꯅꯕ ꯍꯧꯔꯛꯄ ꯇꯥꯔꯒꯗꯤ꯫ ꯀꯩꯅꯣ, ꯂꯣꯗꯤ ꯃꯌꯥꯝ ꯂꯩꯈ꯭ꯔꯦ, ꯁ꯭ꯀꯤꯝ ꯃꯌꯥꯝ ꯂꯩꯈ꯭ꯔꯦ, ꯒꯥꯏꯗꯂꯥꯏꯟꯁ ꯃꯌꯥꯝ ꯂꯩꯈ꯭ꯔꯦ꯫ ꯁꯤꯗ ꯑꯩꯈꯣꯏꯅ ꯊ꯭ꯔꯁ ꯄꯤꯗꯣꯏꯁꯤ, ꯄ꯭ꯔꯥꯏꯑꯣꯔꯤꯇꯤ ꯄꯤꯗꯣꯏꯁꯤ ꯀꯥꯏꯗꯅꯣ ꯍꯥꯏꯗꯣ꯫ ꯑꯗꯨꯒ ꯉꯁꯥꯏ ꯃꯃꯥꯡꯗꯁꯨ ꯑꯩꯈꯣꯏꯒꯤ ꯑꯣꯖꯥ ꯑꯅꯤꯅ ꯊꯝꯕꯤꯈꯤꯕꯗꯣ, ꯂꯤꯡꯀꯦꯖꯁꯤꯅꯤ ꯈ꯭ꯋꯥꯏ ꯃꯔꯨ ꯑꯣꯏꯕꯁꯤ꯫ ꯑꯩꯈꯣꯏꯒꯤ ꯆꯥꯏꯜ ꯄ꯭ꯔꯣꯇꯦꯛꯁꯟꯒꯤ ꯔꯦꯖꯤꯝꯁꯤ ꯁꯛꯁꯦꯁꯐꯨꯜꯂꯤ ꯏꯝꯄ꯭ꯂꯤꯃꯦꯟ ꯇꯧꯅꯕ ꯍꯣꯠꯅꯕꯗ ꯗꯤꯄꯥꯔꯠꯃꯦꯟ ꯃꯌꯥꯝ ꯑꯃꯒꯤ ꯃꯊꯧ ꯆꯪꯉꯦꯕ꯫ ꯍꯥꯏꯗꯤ ꯁꯣꯁꯤꯌꯦꯜ ꯋꯦꯜꯐꯤꯌꯔ ꯗꯤꯄꯥꯔꯠꯃꯦꯟꯒꯤ ꯆꯪꯉꯤ, ꯃꯣꯏꯅ ꯔꯤꯍꯦꯕꯤꯂꯤꯇꯦꯁꯟꯒꯨꯝꯕ ꯁꯤ ꯑꯦꯔꯤꯌꯥꯁꯤꯗ ꯃꯣꯏꯅ ꯄꯤꯗꯣꯏꯅꯤ꯫ ꯑꯗꯒꯤ ꯍꯦꯜꯊ ꯗꯤꯄꯥꯔꯠꯃꯦꯟꯒꯤ ꯃꯊꯧ ꯆꯪꯉꯤ, ꯃꯣꯏꯅ ꯑꯉꯥꯡꯁꯤꯒꯤ ꯉꯁꯥꯏ ꯍꯥꯏꯕꯤꯈꯤꯕ ꯑꯩꯈꯣꯏꯒꯤ ꯁꯦꯛꯁꯨꯋꯦꯜ ꯑꯁꯣꯜꯠꯀꯤ ꯚꯤꯛꯇꯤꯝ ꯑꯃ ꯄꯨꯔꯛꯑꯦ, ꯑꯗꯨ ꯑꯣꯏꯔꯒꯗꯤ ꯃꯥꯒꯤ ꯇ꯭ꯔꯤꯠꯃꯦꯟ ꯀꯃꯥꯏꯅ ꯇꯧꯒꯗꯒꯦ, ꯅꯠꯇ꯭ꯔꯒ ꯑꯉꯥꯡ ꯑꯅꯥꯕ ꯑꯃ ꯄꯨꯔꯛꯑꯦ, ꯁꯦꯛꯁꯨꯋꯦꯜ ꯑꯁꯣꯜꯠ ꯅꯠꯇ꯭ꯔꯒꯁꯨ, ꯃꯣꯏꯗ ꯇ꯭ꯔꯤꯠꯃꯦꯟ, ꯀꯩꯅꯣꯁꯦ, ꯍꯦꯜꯊ ꯀꯦꯌꯔꯁꯦ ꯀꯃꯥꯏꯅ ꯐꯪꯍꯟꯒꯗꯒꯦ, ꯑꯗꯒꯤ ꯑꯦꯗꯨꯀꯦꯁꯟ ꯗꯤꯄꯥꯔꯠꯃꯦꯟꯠꯀꯤ ꯆꯪꯉꯤ, ꯍꯣꯝ ꯗꯤꯄꯥꯔꯠꯃꯦꯟꯠꯀꯤ ꯆꯪꯉꯤ, ꯁꯤꯒꯤ ꯃꯌꯥꯝꯁꯤꯒꯤ ꯂꯤꯡꯀꯦꯖꯦꯁ, ꯃꯣꯏꯒꯤ ꯀꯟꯚꯔꯖꯦꯟꯁꯁꯤ ꯑꯩꯈꯣꯏ ꯑꯃꯅ ꯑꯃ ꯑꯩꯈꯣꯏ ꯁꯤꯒꯨꯝꯕ ꯃꯔꯤ ꯂꯩꯅꯩ ꯍꯥꯏꯕꯁꯦ ꯈꯪꯅꯗꯗꯅ, ꯁꯤꯗꯤ ꯑꯩꯅ ꯇꯧꯗꯧ ꯅꯠꯇꯦ, ꯁꯤꯗꯤ ꯃꯥꯅ ꯇꯧꯒꯗꯧꯅꯤ, ꯁꯤ ꯗꯤꯄꯥꯔꯠꯃꯦꯟꯁꯤꯅ ꯇꯧꯒꯗꯧꯅꯤ, ꯀꯝꯄꯦꯟꯁꯦꯁꯟꯅ ꯁꯤꯅ ꯄꯤꯒꯗꯧꯅꯤ ꯀꯥꯏꯕꯒꯤ ꯑꯩꯈꯣꯏꯒꯤ, ꯍꯥꯏꯗꯤ ꯃꯊꯣꯡ ꯃꯔꯝ ꯈꯪꯗꯅ ꯂꯩꯔꯤꯕ ꯄꯣꯠꯁꯦ, ꯃꯁꯤ ꯄꯣꯂꯤꯁꯤꯁꯤꯃ ꯂꯥꯛꯑꯒꯗꯤ ꯁꯤꯒꯤ ꯑꯦꯔꯤꯌꯥꯁꯤꯗ ꯊ꯭ꯔꯁ ꯄꯤꯔꯀꯥꯟꯗ ꯁꯨꯃꯥꯏꯅ ꯇꯧꯒꯗꯧꯅꯤ, ꯃꯣꯏ ꯃꯌꯥꯝꯁꯦ ꯁꯦꯟꯁꯤꯇꯥꯏꯁ ꯇꯧꯕ ꯗꯔꯀꯥꯔ ꯂꯩ ꯀꯥꯏꯕꯒꯤ ꯄꯣꯠ ꯃꯌꯥꯝꯁꯤ ꯑꯦꯆꯤꯞ ꯇꯧꯕ ꯉꯝꯒꯅꯤ ꯍꯥꯏꯕꯗꯨꯅꯤ, ꯍꯥꯏꯗꯤ ꯍꯧꯖꯤꯛꯀꯤ ꯄꯣꯂꯤꯁꯤꯁꯤꯒꯤ ꯃꯔꯨꯑꯣꯏꯕ ꯑꯣꯕꯖꯦꯛꯇꯤꯞꯁꯦ ꯃꯁꯤ ꯑꯣꯏꯔꯝꯒꯅꯤ ꯍꯥꯏꯅ ꯈꯟꯖꯩ꯫ ꯑꯗꯨꯅ ꯁꯤꯒꯤ ꯃꯌꯥꯝꯁꯤ ꯑꯦꯆꯤꯞ ꯇꯧꯒꯦ ꯍꯥꯏꯔꯒꯗꯤ ꯄꯣꯂꯤꯁꯤꯁꯤ ꯐꯖꯅ ꯆꯠꯅꯍꯟꯕꯁꯤ ꯌꯥꯝ ꯃꯔꯨ ꯑꯣꯏ ꯍꯥꯏꯅ ꯊꯝꯖꯒꯦ ꯑꯍꯥꯟꯕꯒꯤꯗ꯫ ꯌꯦꯁ꯫ ꯃꯔꯨꯑꯣꯏꯅ ꯍꯧꯖꯤꯛ ꯌꯥꯝ ꯍꯥꯏꯕꯤꯕꯗ ꯉꯁꯥꯏ ꯂꯣꯁꯤ ꯂꯩꯗꯤ ꯂꯩꯕ, ꯑꯗꯨꯒ ꯃꯔꯨꯑꯣꯏꯅ ꯂꯣꯗꯤ ꯁꯦꯝꯕ ꯂꯩꯔꯁꯨ ꯏꯝꯄ꯭ꯂꯤꯃꯦꯟꯇꯦꯁꯟ ꯇꯧꯕ ꯀꯥꯟꯗ ꯑꯋꯥꯕ ꯑꯃ ꯑꯣꯏꯕ, ꯑꯗꯨꯒ ꯃꯔꯨꯑꯣꯏꯅ ꯂꯩꯅ ꯂꯩꯅ ꯏꯝꯄ꯭ꯂꯤꯃꯦꯟ ꯇꯧꯕꯗ ꯋꯥꯕ ꯑꯃ ꯊꯦꯡꯅꯔꯤꯕ ꯈꯨꯊꯦꯡꯅꯁꯦ ꯁꯨꯡꯂꯩ ꯂꯩꯇꯅ ꯀꯅꯥꯗ ꯃꯄꯨ ꯃꯁꯛ ꯈꯪꯗꯕꯗꯧ ꯑꯃꯨꯛ ꯄꯥꯏ ꯂꯩꯕ ꯋꯥꯅꯤ꯫ ꯏꯁꯝ ꯁꯝꯅ ꯍꯥꯏ ꯀꯥꯟꯗ ꯇꯣꯄꯤꯛ ꯑꯃꯁꯦ ꯃꯄꯨ ꯃꯁꯛ ꯈꯪꯗ꯭ꯔꯕꯅꯤ, ꯄꯣꯂꯤꯁꯤ ꯂꯩꯇ꯭ꯔꯕꯅꯤꯅ ꯃꯄꯨ ꯃꯁꯛ ꯈꯪꯗꯕ ꯆꯞ ꯃꯥꯟꯅꯔꯦ꯫ ꯑꯗꯨꯒ ꯌꯥꯝ ꯊꯨꯅ ꯏꯟꯇꯔꯚꯦꯟꯁꯟ ꯑꯃꯗꯤ ꯃꯊꯧꯗꯤ ꯇꯥꯕ, ꯑꯗꯨꯒ ꯑꯔꯖꯦꯟꯁꯤ ꯑꯃꯗꯤ ꯂꯩꯗꯤ ꯂꯩꯕ, ꯑꯗꯨ ꯄꯣꯂꯤꯁꯤꯗꯨ ꯂꯩꯇꯕꯅꯤꯅ ꯀꯩꯝ ꯇꯧ ꯌꯥꯗꯕ ꯋꯥꯐꯝꯗꯨꯅꯤ꯫ ꯍꯧꯖꯤꯛꯀꯤ ꯃꯔꯨꯞ ꯔꯥꯖꯀꯤꯁꯣꯔꯅ ꯍꯥꯏꯕꯤꯕ, ꯃꯤꯟ ꯉꯁꯥꯏꯒꯤ ꯅꯤꯔꯚꯌꯥꯒꯤ ꯀꯔꯤꯒꯤ ꯑꯗꯨꯒꯤ ꯀꯩꯅꯣꯗꯨꯕꯨꯗꯤ ꯍꯧꯖꯤꯛ ꯁꯨꯝ ꯆꯠꯊꯔꯤ꯫ ꯃꯔꯨꯑꯣꯏꯅ ꯁ꯭ꯋꯥꯏꯗ ꯂꯩꯔꯤꯁꯤ ꯑꯦꯗꯚꯥꯟꯁꯁꯤ ꯏꯗꯤ ꯇꯞꯄ ꯑꯦꯗꯚꯥꯟꯁꯇꯨꯅꯤꯀꯣ꯫ ꯑꯦꯗꯚꯥꯟꯁ ꯀꯟꯇ꯭ꯔꯤꯗꯗꯤ ꯖꯦꯜꯁꯦ ꯑꯩꯈꯣꯏ ꯁ꯭ꯋꯥꯏꯗ ꯍꯧꯖꯤꯛ ꯖꯦꯜ ꯑꯗꯨꯝ ꯍꯥꯏꯗꯤ ꯍꯥꯏꯔꯤ, ꯀꯔꯦꯛꯁꯅꯦꯜ ꯁꯦꯟꯇꯔ, ꯍꯥꯏꯗꯤ ꯔꯤꯐꯣꯔꯝ ꯇꯧꯅꯅꯕ ꯁꯦꯟꯇꯔꯅ ꯍꯥꯏꯅ ꯖꯦꯜ ꯍꯥꯏꯅꯗ꯭ꯔꯕꯅꯤ꯫ ꯏꯁꯝ ꯁꯝꯅ ꯍꯥꯏꯔꯀꯥꯟꯗ ꯐꯅ ꯂꯥꯜꯂꯨꯔꯁꯨ ꯁꯦꯝꯗꯣꯛꯑꯒ ꯁꯣꯁꯥꯏꯇꯤꯗ ꯑꯐꯕ ꯀꯟꯇ꯭ꯔꯤꯕ꯭ꯌꯨꯁꯟ ꯑꯃ ꯃꯉꯣꯟꯗꯒꯤ ꯂꯧꯕ ꯌꯥꯕ ꯂꯧꯈꯤꯁꯤ꯫ ꯃꯤꯁꯤꯅ ꯍꯦꯛ ꯄꯨꯟꯁꯤꯔꯤꯉꯩ, ꯃꯤꯅ ꯍꯦꯛ ꯍꯤꯡꯉꯤꯉꯩꯗꯤ ꯃꯉꯣꯟꯗꯒꯤ ꯄꯣꯖꯤꯇꯤꯚ ꯑꯣꯏꯕ ꯂꯧꯕ ꯌꯥꯕꯁꯤꯡꯗꯣ ꯂꯧꯁꯤ, ꯁꯦꯝꯗꯣꯛꯃꯤꯟꯅꯔꯒ ꯍꯥꯏꯕꯒꯤ ꯋꯥꯔꯤꯗꯨꯅꯤ꯫ ꯃꯔꯨꯑꯣꯏꯅ ꯑꯉꯥꯡꯒꯤ, ꯃꯔꯨꯑꯣꯏꯅ ꯃꯥꯏꯅꯔꯒꯤ ꯊꯥꯛꯇꯗꯤ ꯌꯥꯝ ꯂꯩꯕ ꯍꯥꯏꯇꯥꯔꯦ, ꯍꯤꯡꯗꯧꯕ ꯑꯗꯨ ꯌꯥꯝ ꯂꯩꯕ, ꯑꯗꯨꯒ ꯌꯥꯝꯅ ꯏꯅꯔꯖꯦꯇꯤꯛ ꯑꯣꯏꯕ, ꯌꯥꯝ ꯄ꯭ꯔꯗꯛꯇꯤꯞ ꯑꯣꯏꯕ ꯑꯦꯔꯤꯌꯥꯅꯤꯅ ꯈꯤꯇꯪ ꯁꯦꯝꯗꯣꯛꯄ ꯌꯥꯅ ꯁꯣꯏꯕ ꯍꯥꯏꯇꯥꯔꯦ꯫ ꯁꯦꯝꯗꯣꯛꯄ ꯌꯥꯅ ꯁꯣꯏꯕ ꯍꯥꯏꯁꯦ ꯌꯥꯝꯅ ꯂꯥꯜꯂꯨꯕ ꯅꯠꯇꯕ, ꯑꯗꯨꯒ ꯃꯔꯨꯑꯣꯏꯅ ꯑꯉꯥꯡ ꯑꯣꯏꯔꯤꯃꯤꯅ ꯈꯪꯗꯗꯅ ꯇꯧꯔꯝꯃꯅꯤ ꯍꯥꯏꯕꯒꯤ, ꯑꯗꯨꯅꯅꯤ ꯑꯩꯈꯣꯏꯅ ꯁꯦꯝꯗꯣꯛꯄ ꯌꯥꯕ ꯃꯑꯣꯡꯗ ꯂꯥꯟꯕꯗꯨ ꯁꯦꯝꯗꯣꯛꯄꯒꯤ ꯑꯦꯔꯤꯌꯥꯗꯣ ꯐꯖꯅ ꯄꯤꯍꯧꯗ꯭ꯔꯒꯗꯤ, ꯀꯔꯤꯒꯨꯝꯕ ꯀꯥꯟꯗ ꯑꯉꯥꯡꯗꯨ ꯂꯥꯜꯂꯨꯔꯃꯤꯅ ꯑꯩꯈꯣꯏ ꯍꯧꯖꯤꯛ ꯇꯧꯔꯤꯁꯦ ꯑꯉꯥꯡꯗꯣ ꯐꯅ ꯃꯥꯏꯅꯔ ꯑꯣꯏꯒꯦꯔꯥ, ꯆꯥꯕ ꯐꯪꯗꯕꯗꯒꯤ, ꯅꯤꯡꯕ ꯊꯨꯡꯗꯕꯗꯒꯤ ꯕꯦꯒꯂ ꯀꯩꯅꯣꯝ ꯂꯥꯛꯄꯅꯤ ꯈꯪꯗꯦ, ꯑꯃꯅꯤ ꯈꯪꯗꯦ ꯇꯧꯔꯗꯤ ꯃꯌꯥꯝ ꯆꯪ ꯐꯨꯗꯤ ꯐꯨꯕꯤꯗꯧꯔꯤꯕꯅꯤ꯫ ꯏꯁꯝ ꯁꯝꯅ ꯍꯥꯏꯔꯀꯥꯟꯗ ꯀꯔꯤꯗꯒꯤꯅꯣꯅ ꯔꯨꯠ ꯀꯣꯖꯇꯨꯗꯤ ꯀꯅꯥꯝꯇ ꯌꯦꯡꯗꯤ ꯌꯦꯡꯉꯣꯏꯗꯧꯔꯤꯕꯅꯤꯀꯣ, ꯏꯁꯝ ꯁꯝꯅ ꯍꯥꯏꯔꯀꯥꯟꯗ꯫ ꯑꯗꯨꯅ ꯃꯈꯣꯏꯁꯤꯡꯗꯨ ꯀꯅꯥꯒꯨꯝꯕ ꯂꯩꯔꯤꯕ ꯆꯥꯏꯜ ꯔꯥꯏꯠꯁꯀꯤꯗ ꯑꯦꯛꯇꯤꯚ ꯑꯣꯏ ꯂꯩꯖꯕ ꯑꯣꯔꯒꯅꯥꯏꯖꯦꯁꯟꯁꯤꯡ, ꯂꯅꯥꯏꯒꯤ ꯑꯣꯏꯕ, ꯁꯔꯀꯥꯔꯒꯤ ꯑꯣꯏꯕ, ꯋꯦꯜꯐꯤꯌꯥꯔ, ꯁꯣꯁꯤꯌꯦꯜ ꯋꯦꯜꯐꯤꯌꯥꯔꯒꯤ ꯂꯩꯔꯤꯕꯁꯤꯡꯁꯤꯅ ꯐꯖꯅ ꯐꯥꯖꯤꯟꯕꯤꯔꯀꯥꯟꯗ ꯃꯉꯣꯟꯗ ꯐꯨꯕꯗ ꯊꯦꯡꯅꯈꯤꯕꯒꯤ ꯅꯨꯡꯉꯥꯏꯇꯕ, ꯑꯗꯨꯒ ꯃꯉꯣꯟꯗꯅ ꯊꯦꯡꯅꯔꯤꯕ ꯑꯋꯥꯕ, ꯍꯥꯏꯗꯤ ꯐꯪꯗꯕꯒꯤ ꯑꯋꯥꯕꯁꯤꯡꯁꯦ ꯐꯖꯅ ꯃꯇꯝ ꯆꯥꯅ ꯁꯦꯡꯗꯣꯛꯍꯧꯔꯒ ꯇꯧꯗ꯭ꯔꯗꯤ ꯌꯥꯝ ꯁꯥꯊꯤꯕ ꯑꯃꯅ ꯃꯗꯣ ꯌꯥꯝ ꯁꯥꯊꯤꯕ ꯑꯃꯁꯨ ꯑꯣꯏꯔꯛꯄ ꯌꯥꯏ, ꯏꯁꯝ ꯁꯝꯅ ꯍꯥꯏꯔꯀꯥꯟꯗ꯫ ꯑꯗꯨꯅ ꯁꯥꯊꯤꯕ ꯑꯣꯏꯔꯀꯥꯟꯗ ꯃꯥꯡꯖꯕꯁꯤ ꯄꯨꯝꯅꯃꯛꯀꯤ ꯑꯃꯥꯡꯕꯅꯤ, ꯏꯁꯝ ꯁꯝꯅ ꯍꯥꯏꯔꯀꯥꯟꯗ꯫ ꯑꯗꯨꯅ ꯄꯣꯂꯤꯁꯤ ꯁꯦꯝꯕ ꯃꯊꯧ ꯌꯥꯝ ꯊꯤꯅ ꯇꯥꯔꯦ꯫ ꯑꯩ ꯑꯣꯖꯥ ꯄ꯭ꯔꯗꯤꯞꯇ ꯂꯥꯛꯆꯕꯁꯦ, ꯑꯣꯖꯥ, ꯕ꯭ꯔꯦꯛ ꯑꯃ ꯂꯧꯊꯣꯛꯆꯔꯒꯦ, ꯑꯗꯨꯒ ꯕ꯭ꯔꯦꯛꯀꯤ ꯃꯇꯨꯡ ꯂꯥꯛꯆꯔꯒꯦ, ꯑꯣꯖꯥ꯫ ꯕ꯭ꯔꯦꯛꯀꯤ ꯃꯇꯨꯡꯗ ꯏꯝꯄꯦꯛ ꯅ꯭ꯌꯨꯁ ꯑꯦꯖꯦꯟꯗꯥ ꯃꯅꯤꯄꯨꯔ ꯌꯦꯡꯕꯤꯔꯤꯕ ꯄꯨꯝꯅꯃꯛꯀꯤ ꯃꯐꯝꯗ ꯊꯨꯅ ꯄꯨꯗꯨꯅ ꯂꯥꯛꯆꯒꯦ꯫ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ ꯕ꯭ꯔꯦꯛꯀꯤ ꯃꯇꯨꯡꯗ ꯌꯦꯡꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯑꯣꯖꯥ ꯄ꯭ꯔꯗꯤꯞ, ꯃꯔꯨꯑꯣꯏꯅ ꯉꯁꯥꯏꯒꯤ ꯁꯨꯝ ꯄꯟꯈꯤꯕꯗ ꯂꯤꯡꯀꯦꯖ, ꯗꯤꯄꯥꯔꯠꯃꯦꯟꯇꯦꯜ ꯂꯤꯡꯀꯦꯖ ꯍꯥꯏꯕ ꯇꯥꯏ, ꯏꯁꯝ ꯁꯝꯅ ꯍꯥꯏꯔꯀꯥꯟꯗ ꯗꯤꯄꯥꯔꯠꯃꯦꯟ ꯗꯤꯄꯥꯔꯠꯃꯦꯟꯒ ꯁꯨꯝ ꯃꯔꯤ ꯂꯩꯅꯔꯒ ꯄꯨꯟꯁꯤꯜꯂꯒ ꯊꯕꯛ ꯇꯧꯕ ꯍꯥꯏꯁꯦ ꯈꯔ ꯁꯨꯝ ꯍꯦꯛ ꯇꯧꯀꯥꯟꯗ, ꯀꯔꯤꯒꯨꯝꯕ ꯀꯥꯟꯗ ꯑꯩꯈꯣꯏ ꯃꯅꯤꯄꯨꯔꯗ ꯁꯨꯝ ꯎꯕ ꯐꯪꯕꯁꯦ, ꯑꯣꯔꯒꯅꯥꯏꯖꯦꯁꯟ ꯃꯌꯥꯝ ꯑꯃ ꯄꯨꯜꯂꯒ ꯕꯟꯒꯨꯝꯕ ꯍꯦꯛ ꯇꯧꯕꯁꯤ, ꯕꯟꯁꯤ ꯃꯥꯏ ꯄꯥꯛꯄꯁꯤ ꯀꯌꯥ ꯄꯥꯛꯀꯟꯗꯕ ꯍꯥꯏꯇꯥꯔꯦ꯫ ꯑꯃꯅꯁꯨ ꯃꯥ ꯃꯥꯏ ꯇꯧꯖꯔꯨꯔꯅꯤꯗ ꯍꯥꯏꯅ ꯁꯨꯝ ꯂꯩꯈꯤꯕ, ꯑꯃꯅꯁꯨ ꯃꯥ ꯃꯥꯏ ꯇꯧꯔꯝꯃꯅꯤꯅ ꯁꯨꯝ ꯂꯩꯕꯗꯒꯤ ꯑꯝꯇ ꯊꯣꯛꯅꯔꯛꯇꯕꯗ ꯑꯗꯨꯝ, ꯍꯥꯏꯗꯤ, ꯕꯟꯗꯣ ꯃꯣꯏꯅ ꯈꯔ ꯁꯦꯞ ꯑꯃ ꯄꯤꯔꯒ, ꯍꯥꯏꯗꯤ ꯈꯔ ꯇꯧꯗꯧꯗꯣ ꯇꯧꯗ꯭ꯔꯃꯤꯅ ꯕꯟ ꯃꯥꯏ ꯄꯥꯛꯇꯕꯒꯤ ꯑꯦꯔꯤꯌꯥꯁꯨ ꯑꯩꯈꯣꯏ ꯎꯕ ꯐꯪꯈ꯭ꯔꯦ ꯃꯃꯥꯡꯁꯤꯡꯗ꯫ At the same time, departmental linkage ꯍꯥꯏꯔꯀꯥꯟꯗ ꯑꯗꯨꯝ ꯊꯧꯗꯣꯛ ꯋꯥꯊꯣꯛ ꯈꯔ ꯑꯗꯨꯝ ꯎꯕ ꯐꯪꯉꯤ꯫ ꯁꯝ ꯐꯦꯁꯇꯤꯚꯦꯜꯁꯤꯡ ꯀꯔꯤꯁꯤꯡ ꯎꯕ ꯀꯥꯟꯗ, ꯇꯣꯛꯊꯣꯛꯑꯀꯥꯟꯗ ꯑꯩꯈꯣꯏꯒꯤ ꯋꯥꯔꯛꯁ ꯗꯤꯄꯥꯔꯠꯃꯦꯟꯅ ꯂꯝꯕꯤ ꯊꯛ ꯁꯦꯝꯕ, ꯑꯗꯨꯒ PHD ꯂꯥꯛꯑꯀꯥꯟꯗ ꯏꯁꯤꯡ ꯐꯨꯝꯕꯩꯅꯦꯅ ꯊꯣꯛꯑꯦ ꯇꯧꯈꯥꯏꯕ, ꯏꯁꯝ ꯁꯝꯅ ꯍꯥꯏꯔꯀꯥꯟꯗ꯫ ꯑꯗꯨꯒ ꯑꯃꯨꯛ ꯐꯣꯔꯦꯁ ꯗꯤꯄꯥꯔꯠꯃꯦꯟꯅ ꯎ ꯅꯥꯀꯟ, ꯁꯣꯔꯣꯛ ꯅꯥꯀꯟ ꯌꯦꯠꯂꯣꯝ ꯃꯥꯏꯔꯝꯁꯦ ꯎ ꯍꯦꯛ ꯊꯥꯕꯤꯕ, ꯑꯗꯨꯒ ꯏꯂꯦꯛꯇ꯭ꯔꯤꯁꯤꯇꯤꯅ ꯑꯃꯨꯛ ꯋꯥꯌꯔ ꯇꯤꯡꯗꯣꯔꯝꯅ ꯕꯔ ꯕꯔ ꯌꯥꯟꯊꯠꯄ꯫ ꯃꯁ꯭ꯋꯥꯏꯁꯦ ꯑꯩꯅ ꯈꯟꯕꯗ ꯂꯤꯡꯀꯦꯖꯁꯤ ꯐꯖꯅ ꯐꯥꯎꯅꯕ ꯋꯥꯠꯄꯗꯒꯤ ꯑꯦꯔꯤꯌꯥꯒꯤ ꯀꯩꯅꯣꯗꯨꯅꯤ, ꯑꯣꯖꯥ꯫ ꯄꯣꯂꯤꯁꯤꯗꯤ ꯂꯩꯇꯤ ꯂꯩꯇ꯭ꯔꯤ, ꯂꯤꯡꯀꯦꯖ ꯀꯃꯥꯏꯅ ꯇꯧꯏ, ꯀꯌꯥꯝ ꯊꯤꯅ ꯃꯁ꯭ꯋꯥꯏꯁꯤ ꯋꯥꯏ ꯂꯤꯡꯛ ꯇꯧꯅꯕ ꯍꯣꯠꯅꯕꯗ, ꯑꯗꯨꯒ at the same time policy ꯂꯩꯔꯒꯗꯤ ꯈꯔ ꯐꯗꯣꯔꯤꯕ꯭ꯔꯥ, ꯅꯠꯇ꯭ꯔꯒꯅ ꯗꯥꯏꯇ ꯂꯧꯅꯤꯡꯗꯕꯒꯤ, ꯍꯥꯏꯗꯤ ꯔꯦꯁꯄꯣꯟꯁꯤꯕꯜ ꯂꯧꯅꯤꯡꯗꯕꯒꯤ ꯀꯔꯤꯒꯨꯝꯕ ꯈꯔ ꯑꯗꯨꯝ ꯌꯥꯎꯔ ꯂꯩꯕꯗꯣ, ꯑꯩꯈꯣꯏꯒꯤ ꯂꯨ ꯇꯣꯡꯗ ꯑꯗꯨꯝ ꯆꯨꯈꯤꯕꯗꯣ꯫ ꯊꯕꯛ ꯍꯥꯏꯁꯦ, ꯑꯣꯖꯥ, ꯋꯥꯔꯤꯅꯤ, ꯂꯧꯔꯨꯕ ꯍꯥꯏꯁꯦ ꯃꯊꯥꯗꯤ ꯁꯥꯏꯗꯅ꯫ ꯅꯣ ꯈꯪꯗꯦ ꯍꯥꯏꯔꯣ ꯑꯗꯨꯝ ꯐꯔꯝꯅꯤ ꯍꯥꯏꯕꯒꯤ ꯐꯤꯕꯝꯗꯤ ꯑꯗꯨꯝ ꯂꯩꯗꯣꯔꯤꯅꯤ, ꯏꯁꯝ ꯁꯝꯅ ꯍꯥꯏꯔꯀꯥꯟꯗ꯫ ꯑꯗꯨꯋꯥꯏꯒꯤꯗꯨ ꯑꯗꯨꯝ ꯆꯠꯅꯕꯤꯗꯨꯅ ꯄꯣꯂꯤꯁꯤ ꯂꯩꯔꯁꯨ ꯀꯥꯟꯅꯔꯣꯏꯗꯣꯔꯤꯕ꯭ꯔꯥ? ꯄꯣꯂꯤꯁꯤ ꯂꯩꯔꯒꯗꯤ ꯇꯉꯥꯏ ꯐꯗꯅ ꯃꯥꯏ ꯃꯥꯒꯤ ꯔꯦꯁꯄꯣꯟꯁꯤꯕꯜ ꯁ꯭ꯇꯤꯛ ꯇꯧꯕ ꯌꯥꯗꯣꯔꯤꯕ꯭ꯔꯥ ꯁꯤꯅꯤ, ꯑꯣꯖꯥ? ꯑꯦꯀꯥꯎꯟꯇꯦꯕꯤꯂꯤꯇꯤꯁꯦ ꯄꯣꯂꯤꯁꯤ ꯂꯩꯔꯀꯥꯟꯗꯤ ꯁꯣꯏꯗꯅ ꯂꯥꯛꯀꯅꯦꯅ ꯑꯩꯈꯣꯏ ꯊꯥꯖꯕ ꯂꯩꯖꯩꯕ꯫ ꯑꯣꯀꯦ꯫ ꯁꯦ, ꯈꯨꯗꯝ ꯑꯣꯏꯅ ꯍꯟꯗꯛ ꯌꯥꯝꯅ ꯅꯧꯔꯤꯕꯗ ꯑꯩꯈꯣꯏꯒꯤ ꯁꯣꯁꯤꯌꯦꯜ ꯅꯦꯠꯋꯥꯔꯛꯇ ꯑꯩꯈꯣꯏꯅ ꯀꯩꯅꯣ ꯑꯃ, ꯑꯦꯗꯚꯔꯇꯤꯁ ꯑꯃ ꯎꯕ ꯐꯪꯉꯦ, ꯀꯥꯟꯆꯤꯄꯨꯔ ꯑꯁꯤꯗ ꯂꯩꯕ ꯁ꯭ꯀꯨꯜ ꯑꯃꯒꯤ꯫ ꯑꯣꯀꯦ꯫ ꯄ꯭ꯔꯤꯟꯁꯤꯄꯥꯜꯅ ꯍꯥꯏꯔꯤꯁꯦ, Principal has the reserve to give corporal punishment or not. ꯄꯤꯒꯗ꯭ꯔꯥ ꯄꯤꯔꯣꯏꯗ꯭ꯔꯥ ꯍꯥꯏꯁꯦ ꯃꯥꯒꯤ ꯗꯤꯁꯀ꯭ꯔꯤꯁꯟꯗ ꯂꯩꯌꯦꯅ ꯃꯥꯅ ꯐꯣꯡꯗꯣꯛꯑꯦꯕ꯫ ꯁꯤꯗ ꯑꯩꯈꯣꯏꯅ ꯍꯥꯏꯔꯤꯁꯤ, ꯀꯣꯔꯄꯣꯔꯦꯜ ꯄꯅꯤꯁꯃꯦꯟꯁꯤꯗꯤ ꯇꯣꯇꯦꯜꯂꯤ ꯃꯁꯤꯗꯤ ꯌꯥꯗ꯭ꯔꯦꯅ ꯊꯤꯡꯈ꯭ꯔꯕ, ꯕꯥꯔ ꯇꯧꯈ꯭ꯔꯕꯅꯤ ꯂꯤꯒꯦꯜꯂꯤ, ꯃꯁꯤ ꯄꯅꯤꯁꯦꯕꯜꯅꯦ ꯍꯧꯖꯤꯛꯁꯦꯀꯣ꯫ ꯑꯗꯨꯒ ꯃꯁꯤ ꯔꯥꯏꯠ ꯇꯨ ꯏꯖꯨꯀꯦꯁꯟ ꯑꯦꯛꯇꯁꯨ ꯐꯖꯅ ꯌꯥꯎꯔꯦ, JJ ꯑꯦꯛꯇꯁꯨ ꯐꯖꯅ ꯌꯥꯎꯔꯦ, ꯑꯗꯒꯤ National Commission for Protection of Child Rightsꯀꯤ ꯑꯣꯏꯕ ꯒꯥꯏꯗꯂꯥꯏꯟꯁꯨ ꯂꯩꯈ꯭ꯔꯦ꯫ ꯂꯣꯠ ꯑꯣꯐ ꯀꯦꯁꯦꯁꯁꯨ ꯂꯩꯈ꯭ꯔꯦ, ꯄꯅꯤꯁꯃꯦꯟ ꯄꯤꯕꯁꯨ ꯂꯩꯈ꯭ꯔꯦ꯫ ꯑꯗ ꯁꯤꯗ ꯐꯣꯡ ꯐꯣꯡ ꯁꯥꯔꯤꯕ ꯏꯁꯨ ꯑꯃ ꯑꯣꯏꯔꯤꯕ ꯀꯣꯔꯄꯣꯔꯦꯜ ꯄꯅꯤꯁꯃꯦꯟ ꯃꯨꯊꯠꯄꯒꯤ ꯌꯥꯝꯅ ꯀꯨꯏꯅ ꯆꯠꯊꯔꯛꯏꯕ ꯀꯦꯝꯄꯦꯟ ꯃꯔꯛꯁꯤꯗ ꯏꯝꯐꯥꯜ ꯃꯌꯣꯟꯗ ꯂꯩꯔꯤꯕ ꯄ꯭ꯔꯤꯟꯁꯤꯄꯥꯜ ꯑꯃꯅ ꯃꯍꯥꯛꯀꯤ ꯔꯥꯏꯠꯅꯤ, she has or he has all right to give punishment, corporal punishment or not ꯍꯥꯏꯕꯁꯦ ꯁꯤꯗ ꯑꯩꯈꯣꯏꯅ ꯌꯥꯝ ꯀꯟꯅ ꯏꯟꯗꯤꯀꯦꯇꯤꯞ ꯑꯃꯅꯦꯅ ꯂꯧꯖꯩ꯫ ꯃꯁꯤ ꯈꯨꯗꯝ ꯑꯃꯅꯤ꯫ ꯀꯔꯝꯕ ꯈꯨꯗꯝꯅꯣꯗ ꯃꯍꯥꯛꯇ ꯄꯤꯐꯝ ꯊꯣꯛꯄ ꯑꯋꯥꯔꯅꯦꯁꯁꯦ ꯃꯉꯣꯟꯗ ꯌꯧꯗ꯭ꯔꯦ꯫ ꯑꯃꯗꯤ ꯔꯥꯏꯠ ꯇꯨ ꯏꯖꯨꯀꯦꯁꯟꯒꯤ ꯄ꯭ꯔꯣꯕꯤꯖꯟꯁꯤꯡꯁꯤ ꯃꯥ ꯈꯪꯍꯟꯐꯝ ꯊꯣꯛꯄꯗꯣ ꯃꯥꯅꯁꯨ ꯈꯪꯅꯕ ꯍꯣꯠꯅꯗ꯭ꯔꯦ꯫ ꯑꯗꯨꯅ ꯑꯩꯈꯣꯏ ꯁꯤꯗ ꯀꯅꯥ ꯀꯅꯥꯅ ꯈꯪꯍꯟꯒꯗꯕꯅꯣ? Manipur State Legal Services Authority ꯂꯩꯔꯤꯕ, District Legal Services Authority, Child Welfare Committee, Child Line, NGOs ꯃꯌꯥꯝ ꯂꯩꯔꯦ, ꯂꯤꯒꯦꯜ ꯐ꯭ꯔꯦꯇꯔꯅꯤꯇꯤꯒꯤ ꯃꯌꯥꯝ ꯂꯩꯔꯦ ꯑꯋꯥꯔꯅꯦꯁ ꯄꯤꯅꯕ꯫ ꯑꯗꯨ ꯃꯁꯤꯅ ꯃꯇꯝ ꯆꯥꯅ ꯑꯩꯈꯣꯏꯒꯤ ꯑꯣꯖꯥ ꯈꯨꯗꯤꯡꯃꯛꯁꯦ ꯇ꯭ꯔꯦꯅꯤꯡ ꯄꯤꯕ ꯑꯃ ꯆꯪꯉꯤꯕ꯫ ꯔꯥꯏꯠ ꯇꯨ ꯏꯖꯨꯀꯦꯁꯟꯒꯤ ꯃꯈꯥꯗꯁꯨ ꯔꯥꯏꯠ ꯇꯨ ꯏꯖꯨꯀꯦꯁꯟ ꯑꯦꯛꯁꯦ ꯐꯖꯅ ꯈꯪꯍꯟꯕ ꯗꯔꯀꯥꯔ ꯑꯣꯏ ꯍꯥꯏꯕ ꯑꯃ ꯂꯩꯔꯤꯕꯅꯤ꯫ ꯑꯗꯨꯅ ꯃꯁꯤ ꯐꯣꯡꯉꯛꯄ ꯀꯥꯟꯗ ꯍꯧꯖꯤꯛ Manipur Commission for Protection of Child Rightsꯅ ꯑꯗꯨꯃꯛ ꯁꯨꯑꯣ ꯃꯣꯇꯣ ꯀꯦꯁ ꯑꯃ ꯂꯧꯈꯠꯄꯁꯨ ꯌꯥꯔꯕꯅꯤ꯫ ꯁꯣꯁꯦꯜ ꯃꯦꯗꯤꯌꯥꯗ ꯊꯣꯛꯂꯛꯑꯦ꯫ ꯑꯗꯨꯗꯤ ꯃꯈꯥ ꯇꯥꯕꯗ ꯍꯌꯦꯡ ꯑꯉꯥꯡ ꯐꯨꯔꯀꯥꯟꯗ, ꯑꯉꯥꯡ ꯁꯨꯏꯁꯥꯏꯠ ꯇꯧꯕ ꯊꯣꯛꯑꯀꯥꯟꯗ, ꯃꯌꯥꯝ ꯑꯃ ꯊꯣꯛꯂꯛꯑꯀꯥꯟꯗ ꯂꯥꯛꯑꯀꯥꯟꯗꯗꯤ ꯍꯦꯟꯅ ꯆꯥꯎꯋꯦꯕ ꯏꯟꯁꯤꯗꯦꯟ, ꯃꯌꯥꯝ ꯁꯥꯊꯤꯕ ꯂꯥꯛꯇꯣꯏꯅꯤ꯫ ꯑꯗꯨꯅ ꯑꯩꯈꯣꯏ ꯁꯤꯗ ꯑꯩꯈꯣꯏ ꯉꯁꯥꯏ ꯍꯥꯏꯖꯩꯗꯣ, ꯃꯥꯒꯤ ꯃꯥꯒꯤ ꯂꯣꯏꯁꯪ ꯂꯣꯏ ꯂꯩꯔꯦ꯫ ꯁ꯭ꯇꯦꯇꯨꯇꯔꯤ ꯕꯣꯗꯤꯗꯒꯤ, ꯗꯤꯄꯥꯔꯠꯃꯦꯟꯗꯒꯤ ꯁꯦ, ꯐꯨꯗꯀꯤ ꯃꯇꯥꯡꯗ ꯍꯥꯏꯀꯥꯟꯗ ꯑꯩꯈꯣꯏꯒꯤ ꯐꯨꯗ ꯁꯦꯐꯇꯤꯒꯤ ꯌꯦꯡꯁꯤꯟꯕ ꯀꯥꯡꯕꯨ ꯑꯃ ꯂꯩꯈ꯭ꯔꯦ꯫ ꯑꯗꯣ ꯑꯩꯈꯣꯏ ꯑꯉꯥꯡꯁꯤꯡꯅ ꯁ꯭ꯀꯨꯜꯗ ꯌꯥꯎꯔꯤꯕ ꯇꯤꯐꯤꯟꯁꯤ ꯐꯨꯗ ꯁꯦꯐꯇꯤꯒꯤ ꯀꯥꯡꯕꯨꯅ ꯅꯣꯡꯃꯇ ꯂꯥꯛꯑ ꯌꯦꯡꯕꯤꯈ꯭ꯔꯕ꯭ꯔꯥ? ꯐꯨꯗ ꯁꯦꯐꯇꯤꯒꯤ ꯀꯥꯡꯕꯨꯅ ꯌꯦꯡꯉꯀꯥꯟꯗ ꯄ꯭ꯔꯦꯁꯀ꯭ꯔꯥꯏꯕ ꯇꯧꯕ ꯆꯤꯟꯖꯥꯛꯇꯨ ꯄꯤꯖꯔꯒꯗꯤ ꯍꯦꯟꯅ ꯐꯗꯣꯔꯤꯅꯦꯕ꯫ ꯁꯤꯒꯤꯁꯨ ꯒꯥꯏꯗꯂꯥꯏꯟꯗꯤ ꯂꯩꯔꯕꯅꯤ꯫ ꯑꯗꯣ ꯐꯨꯗ ꯁꯦꯐꯇꯤꯒ ꯏꯖꯨꯀꯦꯁꯟ ꯗꯤꯄꯥꯔꯠꯃꯦꯟꯒ, ꯁꯣꯁꯦꯜ ꯋꯦꯜꯐꯤꯌꯥꯔ ꯗꯤꯄꯥꯔꯠꯃꯦꯟꯒ, ꯆꯥꯏꯜ ꯋꯦꯜꯐꯤꯌꯥꯔ ꯀꯃꯤꯇꯤꯒ, ꯑꯣꯖꯥꯁꯤꯡꯒ, ꯁꯤ ꯄꯨꯟꯕ ꯄ꯭ꯂꯦꯠꯐꯣꯝ ꯑꯃ ꯂꯩꯕꯤꯔꯕ꯭ꯔꯕ? ꯑꯩꯈꯣꯏ ꯄꯣꯂꯤꯁꯤꯁꯤ ꯂꯥꯛꯑꯀꯥꯟꯗꯗꯤ ꯃꯗꯨ ꯄꯨꯟꯕ ꯄ꯭ꯂꯦꯠꯐꯣꯝ ꯁꯦꯝꯃꯛꯀꯅꯦꯕ, ꯁ꯭ꯇꯦꯠ ꯂꯦꯚꯦꯜꯗ, ꯗꯤꯁꯇ꯭ꯔꯤꯛ ꯂꯦꯚꯦꯜꯗ, ꯖꯣꯅꯦꯜ ꯂꯦꯚꯦꯜꯗ ꯃꯊꯪ ꯃꯊꯪ ꯂꯥꯛꯀꯅꯦꯕ꯫ ꯑꯗꯒꯤ ꯑꯃꯨꯛ ꯑꯉꯥꯡꯁꯤꯡꯁꯦ ꯀꯣꯔꯄꯣꯔꯦꯜ ꯄꯅꯤꯁꯃꯦꯟꯁꯤ ꯄꯤꯕ ꯌꯥꯗꯦ, ꯉꯥꯎꯁꯤꯟꯅꯕꯗꯤ ꯌꯥꯝ ꯊꯣꯛꯑꯦ, ꯀꯃꯥꯏꯅ ꯇꯧꯗꯣꯔꯤ? ꯑꯣꯜꯇꯔꯅꯦꯇꯤꯞꯇꯤ ꯀꯥꯎꯟꯁꯤꯂꯤꯡꯅꯦꯕ꯫ ꯑꯦꯕ꯭ꯔꯤ ꯁ꯭ꯀꯨꯜꯗ ꯀꯥꯎꯟꯁꯤꯂꯤꯡ ꯁꯦꯟꯇꯔ ꯂꯩꯍꯟꯕ ꯍꯥꯏꯁꯦ ꯑꯩꯈꯣꯏꯒꯤ ꯁꯤꯗ ꯃꯦꯟꯗꯦꯠ ꯑꯣꯏꯅ ꯌꯥꯝ ꯆꯥꯎꯅ ꯄꯤꯔꯦ꯫ ꯑꯗꯩ ꯅꯨꯄꯤ ꯃꯆꯥꯁꯤꯡꯒꯤ ꯁꯦꯅꯤꯇꯔꯤ ꯅꯦꯞꯀꯤꯟꯁꯤ ꯄ꯭ꯔꯣꯚꯤꯖꯟ ꯁ꯭ꯀꯨꯜ ꯑꯉꯥꯡ ꯅꯨꯄꯤ ꯃꯆꯥ ꯑꯦꯗꯣꯂꯦꯁꯦꯟꯁꯤꯡꯅ ꯇꯝꯕꯗ ꯐꯪꯒꯗꯧꯅꯤ ꯍꯥꯏꯕ ꯑꯃꯁꯨ ꯄꯤꯔꯦ꯫ ꯑꯗꯩ no junk food in the tiffins of the children ꯍꯥꯏꯕ ꯑꯃꯁꯨ ꯌꯥꯎꯔꯦ꯫ ꯑꯁꯤ ꯂꯥꯛꯀꯥꯟꯗꯗꯤ ꯉꯁꯥꯏꯒꯤ clinical psychologist, medical department, education department, social welfare, ꯑꯗꯩ ꯐꯨꯗ ꯁꯦꯐꯇꯤꯒꯤ ꯁꯤ ꯄꯨꯂꯞ ꯑꯣꯏꯅ ꯀꯣꯑꯣꯔꯗꯤꯅꯦꯇꯦꯠ ꯕꯣꯗꯤ ꯑꯃꯅ ꯃꯣꯅꯤꯇꯔꯤꯡ ꯇꯧꯕ, ꯃꯣꯏ ꯁꯥꯔꯚꯤꯁ ꯃꯌꯥꯝꯁꯦ ꯂꯤꯡꯛ ꯇꯧꯔꯛꯄ ꯑꯃ ꯃꯁꯥꯅ ꯂꯥꯛꯆꯔꯅꯦꯕ꯫ ꯃꯗꯨꯒꯤ ꯑꯩꯈꯣꯏ ꯗꯤꯁꯇ꯭ꯔꯤꯛ ꯂꯦꯚꯦꯜꯗ, ꯖꯣꯅꯦꯜꯗ, ꯑꯗꯒꯤ ꯁ꯭ꯇꯦꯠ ꯂꯦꯚꯦꯜꯗ ꯃꯣꯅꯤꯇꯔꯤꯡ, ꯔꯤꯄꯣꯔꯇꯤꯡ ꯑꯦꯟ ꯔꯦꯁꯄꯣꯟꯁꯁꯤ ꯆꯞ ꯆꯥꯅ ꯂꯥꯛꯇꯣꯏꯅꯦꯕ꯫ ꯑꯗꯨꯀꯥꯟꯗꯗꯤ ꯂꯤꯠꯂꯔꯣꯏꯕ꯫ ꯉꯁꯥꯏꯒꯤ ꯐꯣꯔꯦꯁꯅ ꯋꯥꯅ ꯊꯥꯕ ꯎꯗꯨ ꯏꯂꯦꯛꯇ꯭ꯔꯤꯁꯤꯇꯤꯅ ꯑꯗꯩ PHEDꯅ ꯀꯛꯊꯠꯂꯝꯕꯩ ꯄꯣꯠꯇꯣ ꯂꯥꯛꯑꯔꯣꯏꯗꯕ꯫ ꯑꯗꯒꯤꯁꯦ ꯈꯨꯗꯝ ꯑꯣꯏꯅ ꯄꯨꯂꯤꯁꯀꯤꯗꯤ ꯑꯩꯈꯣꯏꯗꯤ ꯀ꯭ꯔꯥꯏꯝ ꯇꯧꯔꯝꯃꯒꯗꯤ ꯐꯥꯕꯅꯦꯅ ꯋꯥꯈꯜꯂꯣꯟ ꯑꯃ ꯂꯩꯗꯣꯏꯅꯦꯕ꯫ ꯑꯦ, ꯁꯤ ꯅꯍꯥꯔꯣꯟꯕꯨ ꯀꯃꯥꯏꯅ ꯊꯥꯗꯣꯛꯇꯣꯏꯅꯣ? ꯆꯍꯤ 12, 13 ꯑꯣꯏꯔꯁꯨ ꯕꯣꯝ ꯄꯥꯏꯔ ꯄꯣꯛꯈꯥꯏ ꯑꯩꯈꯣꯏ ꯂꯣꯏ ꯁꯤꯔꯣꯏꯗ꯭ꯔꯥ? ꯑꯗꯨ ꯉꯁꯥꯏꯒꯤ JJBꯗ ꯄꯨꯊꯣꯛꯀꯗꯧꯅꯦ ꯍꯥꯏꯁꯤ ꯉꯁꯥꯏꯒꯤ JJ ꯑꯦꯛꯅ ꯍꯥꯏꯔꯤꯅꯤ꯫ ꯑꯗ JJ ꯑꯦꯛꯁꯤ ꯄꯨꯂꯤꯁꯇ ꯈꯪꯍꯟꯕ ꯑꯃ ꯆꯪꯉꯤ꯫ ꯑꯗꯨ ꯄꯨꯂꯤꯁꯀꯤ ꯏꯟꯗꯛꯁꯟ ꯇ꯭ꯔꯦꯅꯤꯡꯗ JJ ꯑꯦꯛꯁꯤ ꯌꯥꯎꯔꯕ꯭ꯔꯥ? ꯆꯥꯏꯜ ꯂꯥꯏꯟꯒꯤ 1098ꯁꯤ ꯃꯣꯏ ꯈꯪꯉꯕ꯭ꯔꯥ? ꯃꯌꯥꯝ ꯑꯩꯈꯣꯏ ꯃꯅꯤꯄꯨꯔꯒꯤ ꯄꯨꯂꯤꯁꯀꯤ ꯂꯥꯏꯕꯛ ꯐꯕꯅꯦ, ꯌꯥꯝ ꯈꯪꯉꯕꯅꯤ ꯉꯥꯏꯍꯥꯛꯇ ꯑꯩꯈꯣꯏ ꯂꯣꯏꯅꯈꯤꯕꯒꯤꯀꯣ꯫ ꯑꯗꯨꯅ ꯃꯗꯨ ꯁꯤꯁꯇꯦꯝ ꯑꯣꯏꯅ ꯂꯩꯒꯗꯧꯅꯤ, ꯄꯔꯁꯣꯅꯦꯜ ꯑꯣꯏꯅ ꯊꯤꯖꯤꯜꯂ ꯈꯪꯕꯗꯨ ꯅꯠꯇꯦꯕ꯫ ꯑꯗꯨ ꯁꯤꯂꯦꯕꯁꯇ, ꯀꯔꯤꯀꯨꯂꯝꯗ ꯂꯣꯏꯅ ꯆꯦꯟꯖ ꯑꯃ ꯂꯥꯛꯀꯗꯧꯅꯦꯕ꯫ ꯃꯗꯨꯒꯤ ꯊ꯭ꯔꯁ ꯃꯌꯥꯝ ꯑꯃ ꯑꯩꯈꯣꯏ ꯁꯤꯗ ꯄꯤꯖꯔꯤ꯫ ꯑꯗꯨ ꯍꯥꯏꯔꯤꯕꯁꯤꯡꯁꯤꯒꯤ ꯃꯊꯛꯇ ꯑꯩꯈꯣꯏ ꯃꯅꯤꯄꯨꯔꯗ ꯐꯪꯕ, ꯑꯇꯣꯞꯄ ꯏꯟꯗꯤꯌꯥꯒꯤ ꯁ꯭ꯇꯦꯠꯇ ꯐꯪꯗꯕ ꯑꯉꯥꯡ ꯀꯦꯇꯦꯒꯣꯔꯤ ꯈꯔꯁꯨ ꯑꯃꯨꯛ ꯂꯩ꯫ ꯈꯨꯗꯝ ꯑꯃꯇꯪ ꯄꯤꯖꯔꯕꯗ, ꯁꯨꯄ꯭ꯔꯤꯝ ꯀꯣꯔꯠꯇ ꯍꯧꯖꯤꯛ ꯄꯦꯟꯗꯤꯡ ꯂꯩꯕ 1500 families of victims of extra judicial killing ꯍꯥꯏꯔꯤꯁꯤꯀꯣ, ꯃꯁꯤꯒꯤ 1500, 1500ꯒꯤ ꯐꯦꯃꯤꯂꯤꯁꯤꯡꯗ ꯑꯉꯥꯡ ꯃꯌꯥꯝꯗꯣ, ꯃꯈꯣꯏꯁꯤ ꯇ꯭ꯔꯣꯃꯥ ꯃꯌꯥꯝ ꯑꯃ ꯂꯩꯔꯝꯒꯅꯤ꯫ ꯃꯈꯣꯏꯁꯤ ꯋꯤꯗꯣꯁꯤꯡꯅ ꯌꯣꯛꯄꯒꯤ ꯁꯣꯁꯤꯌꯦꯜ ꯁꯦꯀ꯭ꯌꯨꯔꯤꯇꯤ ꯑꯦꯟꯇꯥꯏꯇꯜꯃꯦꯟ ꯐꯪꯗꯕꯒꯤ ꯑꯋꯥꯕ ꯃꯌꯥꯝ ꯑꯃ ꯂꯩꯔꯝꯒꯅꯤ꯫ ꯑꯗꯒꯤ ꯁꯣꯁꯥꯏꯇꯤꯁꯤꯗ ꯋꯤꯗꯣ ꯅꯍꯥ ꯑꯣꯏꯔꯤꯕꯁꯤꯡꯗꯨꯅ ꯀꯃꯥꯏꯅ ꯍꯤꯡꯉꯤ? ꯑꯗꯨ ꯃꯈꯣꯏꯒꯤ ꯑꯣꯏꯕ ꯁ꯭ꯄꯦꯁꯤꯐꯤꯛ ꯄ꯭ꯂꯥꯟ ꯑꯃ ꯁꯦꯝꯐꯝ ꯊꯣꯛꯑꯦꯅ ꯑꯩꯈꯣꯏ ꯈꯟꯖꯩꯕ꯫ ꯃꯔꯝꯗꯤ ꯀꯩꯅꯣꯗ ꯏꯟꯗꯤꯌꯥ ꯒꯚꯔꯟꯃꯦꯟꯠꯁꯤ ꯌꯥꯝ ꯀꯟꯅ ꯁꯁꯇꯦꯅꯦꯕꯜ ꯗꯤꯕꯂꯞꯃꯦꯟ ꯒꯣꯜ ꯑꯅ ꯍꯥꯏ, ꯅꯣ ꯋꯥꯟ ꯂꯦꯐ ꯕꯤꯍꯥꯏꯟ ꯑꯅ, ꯀꯅꯥꯝꯇ ꯑꯩꯈꯣꯏ ꯍꯨꯟꯗꯣꯛꯄ ꯌꯥꯔꯣꯏꯀꯣꯅ꯫ ꯃꯁꯤꯗ ꯑꯉꯥꯡ ꯉꯥꯛꯇꯒꯤ ꯑꯩꯈꯣꯏ ꯈꯟꯅꯕ ꯅꯦꯁꯅꯦꯜ ꯚꯣꯂꯨꯟꯇꯔꯤ ꯔꯤꯚ꯭ꯌꯨ ꯑꯃ ꯇꯧꯔꯤ꯫ ꯑꯗꯣ ꯑꯩꯈꯣꯏ MSRSꯀꯤ ꯃꯥꯏꯀꯩꯗꯒꯤ ꯑꯅꯤꯔꯛ ꯅꯦꯁꯅꯦꯜ ꯑꯦꯟ ꯔꯤꯖꯅꯦꯜ ꯂꯦꯚꯦꯜꯗ ꯑꯩꯈꯣꯏꯅ ꯀꯟꯅ ꯊꯥꯡꯒꯠꯂꯦꯕ꯫ ꯍꯥꯏꯔꯤꯕ ꯑꯉꯥꯡꯁꯦ ꯏꯟꯗꯤꯌꯥꯒꯤ ꯃꯐꯝ ꯑꯇꯩꯗ ꯐꯪꯉꯔꯣꯏ꯫ ꯑꯦꯛꯁꯇ꯭ꯔꯥ ꯖꯨꯗꯤꯁꯤꯌꯦꯜ ꯀꯤꯂꯤꯡꯒꯤ ꯐꯦꯃꯤꯂꯤꯒꯤ ꯑꯉꯥꯡ ꯍꯥꯏꯇꯥꯔꯦ꯫ They are also very much marginalized groupꯇ ꯂꯩꯕ ꯑꯉꯥꯡ ꯑꯃꯅꯦꯕ꯫ ꯑꯗꯨ ꯃꯈꯣꯏꯒꯤ ꯑꯣꯏꯕ ꯑꯦꯟꯇꯥꯏꯇꯜꯃꯦꯟ ꯑꯃ ꯄꯤꯕꯤꯕ ꯍꯥꯏꯕꯁꯦ ꯑꯩꯈꯣꯏꯒꯤ ꯄꯣꯂꯤꯁꯤꯁꯦ ꯂꯥꯛꯄ ꯇꯥꯔꯗꯤ, ꯑꯩꯈꯣꯏꯒꯤ ꯑꯣꯏꯕ ꯁ꯭ꯄꯦꯁꯤꯐꯤꯛ, ꯖꯤꯑꯣ ꯁ꯭ꯄꯦꯁꯤꯐꯤꯛ ꯑꯩꯈꯣꯏꯒꯤ ꯅꯤꯗ ꯕꯦꯁꯇ ꯑꯩꯈꯣꯏꯅ ꯃꯈꯣꯏꯒꯤ ꯔꯤꯖꯣꯜꯚ ꯇꯧꯅꯕ ꯃꯦꯀꯥꯅꯤꯖꯝ ꯁꯦꯝꯖꯕ ꯉꯝꯕꯒꯤ ꯑꯣꯊꯣꯔꯤꯇꯤꯗꯣ ꯑꯩꯈꯣꯏꯗ ꯂꯥꯛꯇꯣꯔꯕꯅꯤꯅ, ꯑꯗꯨ ꯉꯁꯥꯏꯒꯤ ꯀꯟꯚꯔꯖꯦꯟꯁ ꯍꯥꯏꯅ ꯇꯣꯉꯥꯟ ꯇꯣꯉꯥꯟꯕ ꯂꯣꯏꯁꯪ ꯃꯌꯥꯝꯁꯤ ꯄ꯭ꯂꯦꯠꯐꯣꯝ ꯑꯃꯗ, ꯇꯦꯕꯜ ꯑꯃꯗ ꯐꯝꯃꯤꯟꯅꯔꯒ ꯈꯟꯅꯕ ꯌꯥꯕꯒꯤ ꯈꯨꯗꯣꯡꯆꯥꯕ ꯂꯩꯗꯣꯔꯕꯅꯤꯅ, ꯁꯨꯝꯕ ꯑꯉꯥꯡ ꯑꯃ ꯑꯩꯈꯣꯏ ꯅꯦꯁꯅꯦꯜꯒꯤ ꯐ꯭ꯂꯦꯒꯁꯤꯞ ꯁ꯭ꯀꯤꯝꯗꯗꯤ ꯌꯥꯎꯗ꯭ꯔꯦ, ICPSꯇꯗꯤ ꯌꯥꯎꯔꯛꯇ꯭ꯔꯦ, ICDSꯇꯁꯨ ꯌꯥꯎꯔꯛꯇ꯭ꯔꯦ꯫ ꯑꯗꯨ ꯑꯣꯏꯇꯥꯔꯗꯤ ꯑꯩꯈꯣꯏꯅ ꯃꯁꯦ ꯀꯗꯥꯏꯗ ꯏꯟꯇꯤꯒ꯭ꯔꯦꯠ ꯇꯧ ꯌꯥꯏ ꯍꯥꯏꯁꯦ ꯑꯩꯈꯣꯏꯅ ꯍꯟ ꯇꯧꯗꯣꯔꯤꯅꯦꯕ꯫ ꯁꯤꯒꯤ ꯑꯣꯏꯕ ꯈꯨꯗꯣꯡꯆꯥꯕ ꯃꯌꯥꯝꯁꯦ ꯄꯣꯂꯤꯁꯤ ꯒꯥꯏꯗꯂꯥꯏꯟ ꯑꯃꯁꯤꯅ ꯐꯖꯅ ꯄꯨꯔ ꯆꯠꯂꯀꯥꯟꯗꯗꯤ ꯃꯦꯀꯥꯅꯤꯖꯝꯗꯨ ꯂꯩꯔꯒꯗꯤ ꯃꯁꯥꯅ ꯊꯣꯛꯆꯔꯛꯀꯅꯤ ꯁꯤꯅꯤꯗ ꯑꯩꯅ ꯊꯝꯖꯅꯤꯡꯉꯤꯁꯦ꯫ ꯌꯥꯝ ꯁꯦꯡꯕ ꯋꯥꯐꯝꯅꯤ꯫ ꯏꯁꯝ ꯁꯝꯅ ꯍꯥꯏꯔꯀꯥꯟꯗ ꯄꯣꯂꯤꯁꯤ ꯒꯥꯏꯗꯂꯥꯏꯟꯗꯨꯃ ꯂꯩꯔꯗꯤ ꯁꯣꯏ ꯊꯣꯛꯂꯛꯀꯅꯤ ꯃꯦꯀꯥꯅꯤꯖꯝ ꯑꯃ꯫ ꯑꯃꯔꯣꯝꯗ ꯍꯥꯏꯔꯗꯤ ꯊꯕꯛ ꯇꯧꯕꯨ ꯇꯧꯒꯦ ꯍꯥꯏꯔꯗꯤ ꯄꯣꯂꯤꯁꯤꯕꯨꯗꯤ ꯍꯣꯏ ꯍꯧꯖꯤꯛ ꯗꯤꯃꯥꯟ ꯂꯩꯔꯤ ꯑꯩꯅ ꯈꯟꯕꯗ ꯁꯣꯏ ꯁꯣꯏ ꯄꯨꯊꯣꯔꯛꯀꯗꯧ ꯃꯥꯜꯂꯦ꯫ ꯇꯧꯕꯇꯕꯨ ꯑꯗꯨꯒ ꯃꯦꯟ ꯈꯤꯇꯪ ꯀꯩ ꯍꯥꯏꯇꯥꯔꯦ, ꯃꯤ ꯃꯤꯒꯤ ꯃꯁꯥꯗ ꯍꯥꯏꯕ ꯇꯥꯏ꯫ ꯑꯃꯔꯣꯝꯗ ꯍꯥꯏꯔꯗꯤ will ꯍꯥꯏꯕ ꯇꯥꯏ ꯑꯣꯖꯥ꯫ ꯑꯃꯔꯣꯝꯗ ꯍꯥꯏꯔꯗꯤ ꯊꯕꯛ ꯇꯧꯕꯨ ꯇꯧꯅꯤꯡꯉꯒꯗꯤ ꯑꯗꯨꯝ ꯂꯝꯕꯤ ꯑꯃ ꯑꯗꯨꯝ ꯊꯣꯛꯂꯛꯄ, ꯑꯗꯨꯒ ꯇꯧꯕꯨ ꯇꯧꯅꯤꯡꯗ꯭ꯔꯒꯗꯤ ꯑꯗꯨꯝ ꯂꯝꯕꯤ ꯑꯗꯨꯝ ꯊꯤꯕ ꯈꯪꯗꯕ ꯑꯦꯔꯤꯌꯥꯁꯨ ꯑꯗꯨꯝ ꯂꯩꯕ꯫ ꯑꯣꯖꯥ, please, please, please go ahead ꯑꯣꯖꯥ, ꯌꯥꯝ ꯊꯨꯕꯤꯗ꯫ ꯑꯩꯅ ꯍꯥꯏꯖꯅꯤꯡꯕꯗꯤ will ꯍꯥꯏꯔꯛꯄꯗꯣ, ꯑꯩꯈꯣꯏ ꯑꯣꯖꯥꯅ ꯍꯥꯏꯕꯤꯔ ꯋꯤꯜꯁꯤꯗ ꯌꯦꯡꯉꯨ, Manipur Protection from Mob Violence Act ꯑꯃ ꯍꯥꯏꯕꯁꯤ ꯊꯥꯕꯨ ꯐꯥꯔꯝꯃꯣꯏꯅ ꯈꯜꯂꯤ ꯂꯧꯈꯤꯕ ꯃꯇꯝꯗꯣ꯫ ꯑꯩꯈꯣꯏ ꯅꯨꯄꯥ ꯅꯍꯥ ꯑꯃ ꯃꯌꯥꯝꯅ ꯃꯣꯕ ꯚꯥꯏꯂꯦꯟꯁꯇ ꯍꯥꯠꯈꯤꯕꯗꯒꯤ ꯌꯥꯝ ꯊꯨꯅ ꯄꯨꯊꯣꯔꯛꯈꯤꯑꯕ꯫ When there is a will, there is a way ꯍꯥꯏꯕꯗꯨꯅꯦꯕ꯫ ꯑꯩꯈꯣꯏꯁꯨ will ꯇꯧꯕꯤꯌꯨ, ꯂꯩꯍꯟꯕꯤꯌꯨ ꯁꯤꯅꯦꯕ꯫ ꯀꯔꯤꯒꯨꯝꯕ ꯀꯥꯟꯗ, ꯌꯦꯁ, ꯊꯦꯡꯅꯩ꯫ ꯑꯃꯔꯣꯝꯗ ꯀꯦꯁꯁꯤ ꯆꯞ ꯃꯥꯟꯅꯕ ꯀꯦꯁ ꯀꯔꯤꯒꯨꯝꯕ ꯀꯥꯟꯗ ꯌꯥꯝ ꯊꯨꯅ ꯐꯪꯕ ꯀꯜꯄ꯭ꯔꯤꯠꯁꯤꯡ ꯀꯔꯤꯁꯤꯡ, ꯀꯔꯤꯒꯨꯝꯕ ꯀꯥꯟꯗꯅ ꯑꯗꯨꯝ ꯐꯪꯗꯗꯅ ꯑꯗꯨꯝ ꯇꯥꯟꯅꯔꯒ ꯑꯗꯨꯝ ꯂꯩꯕꯒꯤ ꯋꯥꯔꯤ ꯁꯨꯝ ꯂꯩꯇꯕ ꯅꯠꯇꯦ꯫ ꯃꯔꯨꯞ ꯃꯟꯇꯨ, ꯍꯧꯖꯤꯛꯇꯤ ꯂꯣꯏꯁꯤꯜꯂꯝꯗꯥꯏ ꯃꯤꯀꯨꯞ ꯌꯧꯁꯤꯜꯂꯛꯄꯁꯤꯗ ꯑꯩꯅ ꯍꯥꯏꯖꯅꯤꯡꯉꯤꯁꯦ, ꯍꯧꯖꯤꯛꯇꯤ ꯁꯣꯁꯤꯌꯦꯜ ꯃꯤꯗꯤꯌꯥꯁꯤꯁꯨ ꯆꯥꯎꯈꯠꯂꯛꯄ ꯍꯥꯏꯒꯗ꯭ꯔꯥ, ꯁꯣꯁꯤꯌꯦꯜ ꯃꯤꯗꯤꯌꯥꯁꯤ ꯂꯤꯡꯈꯠꯂꯛꯄ ꯍꯥꯏꯒꯗ꯭ꯔꯥ, ꯁꯣꯁꯤꯌꯦꯜ ꯃꯤꯗꯤꯌꯥꯁꯤ ꯌꯪ ꯌꯪ ꯂꯥꯎꯔꯛꯄ ꯍꯥꯏꯒꯗ꯭ꯔꯥ, ꯁꯣꯁꯤꯌꯦꯜ ꯃꯤꯗꯤꯌꯥꯁꯤ ꯈꯔ ꯈꯔ ꯂꯥꯜꯂꯞ ꯂꯥꯜꯂꯞ ꯁꯤꯖꯤꯟꯅꯕ ꯍꯥꯏꯒꯗ꯭ꯔꯥ ꯍꯥꯏꯕ ꯇꯥꯏ꯫ ꯏꯁꯝ ꯁꯝꯅ ꯍꯥꯏꯔꯀꯥꯟꯗ ꯀꯔꯤꯒꯨꯝꯕ ꯀꯥꯟꯗ ꯑꯉꯥꯡ ꯆꯍꯤ ꯁꯨꯗ꯭ꯔꯤꯕ ꯃꯥꯏꯅꯔ ꯍꯥꯏꯕ ꯇꯥꯏꯀꯣ, ꯈꯔ ꯍꯨꯔꯥꯟ ꯆꯤꯟꯊꯤ ꯑꯣꯏꯔꯝꯕ ꯌꯥꯏ, ꯑꯃ ꯇꯧꯔꯝꯕ ꯌꯥꯏ, ꯉꯁꯥꯏ ꯑꯩꯁꯦ ꯍꯥꯏꯕꯗꯣ, ꯀ꯭ꯔꯥꯏꯝꯗꯤ ꯍꯥꯏꯖꯔꯔꯣꯏ, ꯏꯁꯝ ꯁꯝꯅ ꯍꯥꯏꯔꯀꯥꯟꯗ ꯁꯦꯝꯗꯣꯛꯄ ꯌꯥꯕ ꯈꯔ ꯂꯪꯖꯔꯨꯕ ꯍꯥꯏꯇꯥꯏ꯫ ꯀꯔꯝꯕ ꯃꯔꯥꯜ ꯍꯥꯏꯔꯀꯥꯟꯗ ꯁꯦꯝꯗꯣꯛꯄ ꯌꯥꯕ ꯃꯔꯥꯜ ꯑꯗꯨꯒꯤ ꯀꯩꯅꯣꯗꯨꯗ ꯁꯦ ꯃꯌꯥꯝ ꯊꯦꯡꯅꯔꯦ꯫ ꯁꯣꯁꯥꯏꯇꯤ ꯂꯩꯀꯥꯏ ꯂꯩꯀꯥꯏꯒꯤ ꯆꯪꯁꯤꯜꯂ ꯈꯣꯠꯂ ꯁꯤ ꯇꯧꯔꯦ, ꯍꯦꯛꯇ ꯅꯝꯕꯤ, ꯍꯦꯛꯇ ꯅꯝꯃꯒ ꯍꯧꯖꯤꯛꯇꯤ ꯑꯗꯨꯝ ꯇꯧꯔꯅ ꯚꯤꯗꯤꯑꯣ ꯇꯧꯔꯒ ꯊꯥꯒꯠꯂꯛꯀꯗꯣꯏꯅꯤꯀꯣ꯫ ꯑꯉꯥꯡꯗꯨꯒꯤ ꯆꯍꯤ ꯀꯌꯥꯅꯣ, ꯀꯔꯤꯅꯣ, ꯀꯔꯤꯒꯤꯅꯣ ꯁꯨꯝ ꯈꯪꯉꯣꯏꯗꯣꯏꯅꯤ꯫ ꯊꯥꯒꯠꯂꯛꯀꯗꯣꯏ ꯍꯨꯔꯥꯟ ꯐꯥꯕꯒꯤ ꯋꯥꯔꯤꯅꯤ꯫ ꯍꯨꯔꯥꯟꯕ ꯑꯣꯏꯔꯗꯤ ꯑꯉꯥꯡ, ꯍꯧꯖꯤꯛ ꯑꯣꯖꯥ ꯍꯥꯏꯕꯤꯕꯗꯣ, ꯍꯨꯔꯥꯟꯕꯕꯨ ꯑꯣꯏꯔꯗꯤ ꯑꯗꯨꯝ ꯀꯩꯅꯣꯝ ꯍꯥꯏꯕꯗꯤ ꯑꯉꯥꯡ ꯑꯣꯏꯒꯦ ꯑꯣꯏꯌꯨ ꯂꯣꯏꯅꯕ, ꯑꯉꯥꯡꯅ ꯕꯣꯝ ꯄꯥꯏꯔꯁꯨ ꯄꯥꯏꯔꯁꯨ ꯄꯣꯛꯈꯥꯏ ꯍꯥꯏꯗꯣ ꯏꯁꯝ ꯁꯝꯅ ꯍꯥꯏꯔꯀꯥꯟꯗ꯫ ꯁ꯭ꯇꯤꯜ, ꯃꯔꯨꯞ, ꯉꯁꯥꯏꯒꯤ ꯔꯥꯖꯀꯤꯁꯣꯔ, ꯅꯤꯔꯚꯌꯥ ꯀꯦꯁꯀꯤ ꯃꯇꯥꯡꯗꯨꯅꯤ꯫ ꯃꯥꯏꯅꯔꯗꯤ ꯑꯣꯏꯗꯤ ꯑꯣꯏꯕ, ꯕꯠ ꯃꯥꯏꯅꯔꯃꯛ ꯑꯣꯏꯖꯔꯁꯨ ꯑꯗꯨꯛ ꯁꯥꯊꯤꯕ ꯀ꯭ꯔꯥꯏꯝ ꯆꯠꯊꯔꯤꯗꯨꯅꯗꯤ ꯃꯤꯅꯨꯡꯁꯤ ꯀꯌꯥ ꯄꯣꯛꯇꯕꯒꯤ, ꯌꯦꯁ, ꯍꯩꯠ ꯑꯣꯐ ꯉꯁꯥꯏꯒꯤ ꯀ꯭ꯔꯥꯏꯝꯗꯨꯅꯅꯤ ꯏꯁꯝ ꯁꯝꯅ ꯍꯥꯏꯔꯀꯥꯟꯗ ꯑꯗꯨꯋꯥꯏꯗꯗꯤ꯫ ꯕꯠ ꯃꯆꯥ ꯃꯆꯥ ꯃꯌꯥꯝ ꯂꯩꯔꯤ, ꯍꯦꯛꯇ ꯅꯝꯕ ꯍꯦꯛꯇ ꯊꯥꯒꯠꯂꯛꯄ꯫ ꯑꯗꯒꯤ ꯄ꯭ꯂꯁ ꯀꯔꯤꯒꯨꯝꯕ ꯀꯥꯟꯗ ꯑꯣꯖꯥ ꯃꯟꯇꯨ, ꯁꯨꯝ ꯍꯣꯔꯦꯟ ꯃꯁꯤꯒꯤ ꯋꯥꯍꯪꯁꯤꯃꯗꯤ ꯄꯨꯂꯞꯀꯤ ꯑꯣꯏꯅ ꯈꯨꯝꯕꯤꯕ ꯇꯥꯏ, ꯂꯣꯏꯁꯤꯜꯂꯛꯄꯒꯤ ꯀꯃꯟ ꯀꯩꯅꯣ ꯑꯣꯏꯕꯗ, ꯀꯃꯟ ꯀꯣꯏꯁꯟ ꯍꯥꯏꯕ ꯇꯥꯏ꯫ ꯃꯔꯨꯑꯣꯏꯅ ꯃꯇꯦꯡ ꯄꯥꯡꯕ ꯁꯦ ꯃꯁꯥꯅ ꯁꯣꯁꯤꯌꯦꯜ ꯋꯥꯔꯀꯔ ꯌꯥꯝ ꯐꯩ, ꯑꯃꯔꯣꯝꯗ ꯍꯥꯏꯔꯗꯤ ꯃꯣꯏꯅ ꯇꯧꯕ ꯊꯕꯛꯇꯣ ꯑꯩꯈꯣꯏꯅ ꯀꯩꯁꯨ ꯇꯧꯕ ꯉꯝꯗꯕ, ꯇꯧꯕꯤꯔꯤꯗꯨꯗꯤ ꯌꯥꯝ ꯐꯕ, ꯃꯇꯦꯡ ꯄꯥꯡꯕꯤꯔꯤꯗꯨꯕꯨꯗꯤ꯫ ꯑꯗꯨ ꯀꯔꯤꯒꯨꯝꯕ ꯀꯥꯟꯗ ꯃꯥꯏꯅꯔꯁꯤꯡ, ꯑꯦꯅꯤ ꯑꯉꯥꯡ ꯅꯨꯄꯥ ꯃꯆꯥ, ꯅꯨꯄꯤ ꯃꯆꯥ ꯄꯨꯊꯣꯛꯑꯀꯥꯟꯗ ꯚꯤꯗꯤꯑꯣ ꯅꯝꯃꯀꯥꯟꯗ ꯀꯅꯥꯅ ꯄꯣꯛꯑꯝꯕꯅꯣ, ꯑꯄꯣꯛꯄꯤꯗꯨ ꯂꯩꯈ꯭ꯔꯕ꯭ꯔꯥ ꯂꯩꯇ꯭ꯔꯤꯕ꯭ꯔꯥ, ꯁꯤ ꯂꯩꯇ꯭ꯔꯦ ꯈꯣꯠꯇ꯭ꯔꯦ, ꯀꯗꯥꯏꯐꯥꯎ ꯇꯝꯃꯦ, ꯀꯔꯤꯒꯤ ꯁ꯭ꯀꯨꯜ ꯊꯥꯗꯣꯛꯏ, ꯄꯩꯁꯥ ꯀꯌꯥ ꯆꯪꯉꯤ, ꯃꯥꯅꯕꯨꯗꯤ ꯃꯇꯦꯡ ꯄꯥꯡꯕꯒꯤꯅꯤꯀꯣ, ꯏꯁꯝ ꯁꯝꯅ ꯍꯥꯏꯔꯀꯥꯟꯗ ꯃꯇꯦꯡ ꯄꯥꯡꯕꯩꯅꯦꯕ ꯇꯧꯔꯤꯗꯨꯗꯤ꯫ But at the same time, minor ꯑꯣꯏꯔꯤꯕ ꯆꯍꯤꯗꯨꯗ ꯃꯥꯅ ꯍꯌꯦꯡ ꯎꯠꯊꯣꯛꯎꯕꯒꯤ ꯃꯗꯨꯒꯤ ꯑꯃꯥꯡ ꯑꯇꯣꯡ ꯃꯌꯥꯝꯁꯨ ꯂꯥꯛꯇꯣꯔꯤꯕꯅꯤ꯫ At the same time, child rightsꯅ ꯄꯤꯕ ꯗꯨꯁ ꯑꯦꯟ ꯗꯣꯟꯠꯁ ꯃꯌꯥꯝꯗꯁꯨ ꯌꯥꯗꯕ ꯑꯦꯔꯤꯌꯥ ꯃꯌꯥꯝ ꯌꯥꯎꯔꯤꯕꯅꯦꯕ꯫ ꯑꯩꯈꯣꯏꯅ ꯍꯥꯏꯁꯦ, ꯑꯩꯅ ꯈꯪꯗ꯭ꯔꯤꯉꯩꯗ ꯇꯧꯔꯁꯨ ꯈꯤꯇꯪ ꯈꯪꯉꯒꯗꯤ ꯈꯔ ꯁꯦꯝꯗꯣꯛꯃꯤꯟꯅꯕ ꯌꯥꯕ ꯑꯦꯔꯤꯌꯥꯗꯨꯅꯤ꯫ ꯄꯣꯂꯤꯁꯤ ꯂꯩꯔꯒꯗꯤ ꯑꯣꯖꯥ ꯁ꯭ꯋꯥꯏꯁꯦ, ꯑꯣꯖꯥ ꯃꯔꯨꯞ ꯃꯇꯨ, ꯁ꯭ꯋꯥꯏꯒꯤ ꯈꯔ ꯍꯥꯏꯗꯤ ꯕꯣꯔꯗꯔ ꯀ꯭ꯔꯣꯁꯤꯡ ꯇꯧꯔꯤꯕꯁꯤꯡꯁꯦ ꯈꯔ ꯈꯔ ꯐꯒꯗ꯭ꯔꯥ ꯍꯥꯏꯕꯒꯤ ꯋꯥꯔꯤꯅꯤ ꯑꯣꯖꯥ꯫ ꯁꯤꯒꯤ ꯂꯩꯕ ꯍꯥꯏꯔꯤꯕ ꯆꯞ ꯆꯥꯕ ꯑꯦꯛꯇ ꯑꯗꯨꯝ ꯂꯩꯖꯕꯅꯤ꯫ ꯑꯩꯈꯣꯏꯒꯤ ꯑꯉꯥꯡꯁꯤꯡꯒꯤ ꯐꯣꯇꯣ ꯅꯝꯕ ꯌꯥꯗꯕ, ꯀꯣ, ꯃꯥꯒꯤ ꯑꯦꯀ꯭ꯌꯨꯁ ꯐꯅꯌꯥꯝ ꯑꯣꯏꯖꯁꯅꯨ ꯃꯥꯁꯦ, ꯑꯣꯔ ꯃꯥꯁꯦ ꯂꯥꯏꯔꯕ, ꯐꯣꯔ ꯏꯟꯁꯇꯦꯟꯁ, ꯑꯩꯈꯣꯏ ꯃꯃꯥꯡꯗꯁꯨ ꯑꯩꯈꯣꯏꯒꯤ ꯃꯤꯗꯤꯌꯥ ꯁꯦꯟꯁꯤꯇꯥꯏꯖꯦꯁꯟ, ꯃꯤꯗꯤꯌꯥꯗꯁꯨ ꯉꯁꯥꯏꯒꯤ ꯚꯤꯛꯇꯤꯝꯗꯨꯒꯤ ꯐꯣꯇꯣ ꯍꯥꯞꯄꯤꯔꯛꯀꯅꯨ, ꯃꯃꯤꯡ ꯑꯁꯦꯡꯕ ꯑꯉꯥꯡꯗꯨꯒꯤ, ꯀꯩꯒꯤꯅꯣꯗ ꯁꯤꯒꯤ ꯃꯇꯨꯡꯗ, ꯁꯦ ꯐꯣꯔ ꯏꯟꯁꯇꯦꯟꯁ, ꯑꯉꯥꯡ ꯑꯃꯒꯤ ꯃꯃꯤꯡ ꯍꯥꯏꯔꯦ, ꯁꯦ, ꯂꯇꯥ ꯍꯥꯏꯔꯁꯤ꯫ ꯂꯇꯥ, ꯑꯍꯟꯊꯦꯝ ꯂꯩꯀꯥꯏꯗꯒꯤ, ꯑꯗꯒꯤ ꯁ꯭ꯀꯨꯜ ꯀꯩꯅꯣꯗ ꯇꯝꯃꯤꯕ ꯁ꯭ꯀꯨꯜ, XYZ ꯁ꯭ꯀꯨꯜꯗꯨꯗ ꯇꯝꯃꯤꯕ ꯍꯥꯏꯔꯛꯄ ꯃꯇꯝꯗ ꯉꯁꯥꯏꯒꯤ ꯑꯉꯥꯡꯗꯨꯒꯤ ꯑꯥꯏꯗꯦꯟꯇꯤꯇꯤꯗꯣ ꯃꯌꯥꯝ ꯂꯣꯏ ꯈꯪꯉꯦ, ꯗꯦꯠ ꯃꯥꯁꯦ ꯁꯦꯛꯁꯨꯋꯦꯂꯤ ꯀꯩꯅꯣ ꯇꯧꯈ꯭ꯔꯦꯅ, ꯑꯦꯕ꯭ꯌꯨꯁ ꯇꯧꯈ꯭ꯔꯦꯅ꯫ ꯑꯗꯣ ꯑꯉꯥꯡꯗꯨꯗ ꯍꯌꯦꯡꯋꯥꯏꯕꯨꯛ ꯃꯥꯒꯤ ꯁꯤꯒꯤ ꯇ꯭ꯔꯣꯃꯥ, ꯁꯤꯒꯤ ꯂꯩꯕ ꯏꯀꯥꯏꯕ ꯀꯣ, ꯑꯗꯒꯤ ꯃꯥꯒꯤ ꯁꯣꯁꯥꯏꯇꯤꯁꯤꯗ ꯃꯥꯒꯤ ꯂꯩꯔꯤꯕ ꯃꯑꯣꯡꯗ ꯉꯁꯥꯏꯒꯤ, ꯀꯩ ꯍꯥꯏꯇꯥꯔꯦ, ꯏꯝꯕꯥꯔꯦꯁꯃꯦꯟꯒꯤ ꯐꯪꯉꯛꯄꯗꯒꯤ there are so many cases where ꯑꯉꯥꯡꯅ ꯁꯨꯁꯥꯏꯠꯀ ꯀꯃꯤꯠ ꯇꯧꯕꯒꯤ ꯈꯣꯠꯄꯒꯤ ꯑꯩꯈꯣꯏꯒꯤ ꯑꯦꯛꯖꯥꯝꯄꯜ ꯃꯌꯥꯝ ꯑꯃꯁꯨ ꯂꯩꯈ꯭ꯔꯦ꯫ ꯑꯅꯗꯔ ꯊꯤꯡ, ꯉꯁꯥꯏꯒꯤ ꯏꯟꯇꯦꯟꯁꯟꯗꯣ, ꯁꯣꯝꯅ ꯉꯁꯥꯏ ꯍꯥꯏꯕꯤꯈꯤꯕ ꯁꯤꯒꯤ ꯏꯟꯇꯦꯟꯁꯟꯁꯤꯁꯨ ꯑꯩꯈꯣꯏꯅ ꯃꯌꯥꯝ ꯑꯃ ꯑꯩꯈꯣꯏꯅ ꯆꯤꯜꯗ꯭ꯔꯦꯟ ꯍꯣꯝꯁꯤꯡꯗ ꯀꯣ, ꯁꯦ XYZ ꯑꯃꯅ ꯃꯥꯒꯤ ꯂꯩꯔꯤꯕ ꯐꯥꯗꯔꯒꯤ ꯕꯔꯊꯗꯦꯗ ꯑꯣꯏꯔꯣ, ꯑꯃꯗ ꯑꯣꯏꯔꯣ, ꯑꯉꯥꯡꯁꯤꯡꯗ ꯂꯗꯨ ꯌꯦꯟꯕ ꯑꯣꯏꯔꯣ, ꯑꯃ ꯑꯣꯏꯔꯣ, ꯂꯩꯅ ꯂꯥꯛꯑꯒ ꯑꯩꯈꯣꯏꯒꯤ ꯐꯤꯔꯣꯟ ꯌꯦꯟꯕ ꯇꯥꯔꯒꯁꯨ ꯃꯥꯅ ꯂꯥꯛꯑꯒ ꯃꯌꯥꯝ ꯃꯃꯥꯡꯗꯨꯗ ꯆꯤꯜꯗ꯭ꯔꯦꯟ ꯍꯣꯝꯗꯨꯗ ꯑꯉꯥꯡ ꯃꯌꯥꯝꯁꯤꯡꯗꯨꯗ ꯐꯤ ꯌꯦꯜꯂꯤꯅꯤ ꯅꯠꯇ꯭ꯔꯒ ꯂꯗꯨ ꯌꯦꯜꯂꯤꯅꯤ, ꯆꯥꯛ ꯄꯤꯖꯔꯤꯅꯤ ꯍꯥꯏꯕꯒꯤ ꯐꯣꯇꯣꯒꯁꯦ ꯇꯛ ꯇꯧꯔꯒ, ꯃꯑꯣꯡꯗꯗꯤ ꯉꯁꯥꯏꯒꯤ ꯃꯥꯅ ꯌꯥꯝꯅ ꯅꯣꯕꯦꯜ ꯀꯣꯖ ꯑꯃ ꯇꯧꯈ꯭ꯔꯦ, ꯑꯉꯥꯡ ꯃꯌꯥꯝꯁꯤꯡꯗꯣ ꯆꯥꯛ ꯄꯤꯖꯈ꯭ꯔꯦ ꯍꯥꯏꯕꯒꯤ ꯐꯣꯇꯣꯗꯣ ꯃꯥꯅ ꯅꯝꯃꯒ ꯊꯥꯒꯠꯆꯔꯛꯄ ꯀꯣ꯫ ꯃꯥ something he has contributed to the society ꯀꯥꯏꯅ ꯈꯟꯖꯔꯒ꯫ But still ꯐꯩ, ꯑꯩꯈꯣꯏꯗꯤ ꯐꯩ ꯍꯥꯏꯔꯤꯕꯅꯤ, ꯌꯥꯝ ꯐꯩ꯫ ꯇꯧꯕꯇꯕꯨ, ꯉꯁꯥꯏꯒꯤ ꯇꯧꯕꯇꯕꯨ ꯑꯉꯥꯡꯁꯤꯡꯗꯨꯒꯤ ꯐꯣꯇꯣꯗꯨ ꯎꯔꯀꯥꯟꯗ, ꯈꯕꯔꯗ ꯑꯣꯔ ꯁꯣꯁꯤꯌꯦꯜ ꯃꯤꯗꯤꯌꯥ ꯂꯥꯛꯄ ꯃꯇꯝꯗ, "ꯑꯦ, ꯁꯤꯗꯤ ꯑꯩꯈꯣꯏꯒꯤ ꯁ꯭ꯀꯨꯜꯗ ꯇꯝꯃꯤꯟꯅꯕ ꯀꯩꯅꯣꯗꯨꯅꯤꯅ" ꯀꯣ, ꯃꯁꯛꯇꯣ ꯈꯪꯉꯛꯄ ꯃꯇꯝ ꯃꯑꯣꯡꯗ ꯉꯁꯥꯏꯒꯤ ꯅꯪꯒꯤ ꯐꯣꯇꯣꯗꯣ ꯁꯨꯃꯥꯏꯅ ꯂꯥꯛꯏ, ꯁꯤ ꯂꯥꯛꯏ ꯈꯣꯠꯂꯤꯅ ꯍꯥꯏꯕ ꯃꯇꯝꯗ, so many embarrassing situation ꯂꯩꯕꯅꯤꯅ, ꯆꯤꯜꯗ꯭ꯔꯦꯟ ꯍꯣꯝ, ꯑꯌꯥꯝꯕ ꯆꯤꯜꯗ꯭ꯔꯦꯟ ꯍꯣꯝꯁꯤꯡꯁꯤꯗꯗꯤ ꯃꯣꯏꯗꯨ ꯂꯣꯏ ꯁꯦꯟꯁꯤꯇꯥꯏꯁ ꯇꯧꯗꯅ ꯍꯧꯖꯤꯛꯇꯤ ꯐꯣꯇꯣ ꯀꯩꯀꯥꯁꯦ ꯀꯥꯞꯄꯤꯒꯅꯨ ꯈꯣꯠꯄꯤꯒꯅꯨꯅ ꯑꯩꯈꯣꯏ ꯗꯣꯅꯦꯁꯟ ꯇꯧꯕ ꯂꯥꯛꯄ ꯃꯌꯥꯝꯁꯤꯡꯁꯤꯗ ꯑꯣꯜꯔꯦꯗꯤ ꯊꯦꯠꯇꯅꯕꯨ, ꯑꯩ ꯁꯨꯝ ꯀꯩꯅꯣ ꯊꯦꯠꯇꯅꯕꯨ ꯊꯝꯃꯦꯅ ꯑꯗꯨꯃꯥꯏꯅ ꯇꯥꯖꯩ꯫ ꯑꯗꯨꯅ ꯉꯁꯥꯏꯒꯤ ꯍꯥꯏꯔꯤꯕ ꯁꯤꯒꯨꯝꯕ ꯃꯌꯥꯝꯁꯤꯡꯁꯦ ꯑꯩꯅ ꯑꯩꯈꯣꯏꯒꯤ ꯄ꯭ꯔꯖꯥꯗ ꯑꯗꯒꯤ ꯂꯩꯔꯤꯕ ꯑꯦꯅꯤ ꯁꯦꯛꯁꯟ ꯑꯣꯐ ꯁꯣꯁꯥꯏꯇꯤ ꯊꯕꯛ ꯐꯖꯅ ꯑꯩꯈꯣꯏꯒꯤ ꯆꯥꯏꯜ ꯔꯥꯏꯠꯁꯀꯤ ꯅꯠꯇ꯭ꯔꯒ ꯑꯉꯥꯡꯕꯨ ꯅꯨꯡꯁꯤꯕꯤꯗꯅ ꯇꯧꯔꯛꯏꯕ ꯊꯕꯛ ꯊꯧꯔꯝ ꯃꯌꯥꯝꯁꯤꯡꯁꯦ ꯈꯤꯇꯪ ꯁꯤꯒꯤ ꯑꯦꯔꯤꯌꯥꯁꯤꯗ ꯁꯣꯁꯦꯜ ꯃꯦꯗꯤꯌꯥꯗ ꯊꯥꯒꯠꯄꯤꯗꯅꯕ, ꯑꯣꯔ ꯃꯥꯅ ꯁꯝ ꯗꯔꯀꯥꯔ ꯂꯩꯔꯦ ꯀꯥꯏꯅ ꯈꯜꯂꯒꯗꯤ ꯀꯣ, ꯃꯥꯒꯤ ꯂꯩꯕ ꯐꯦꯁꯁꯤꯡꯁꯦ ꯕ꯭ꯂꯔ ꯇꯧꯈ꯭ꯔꯒ ꯑꯗꯨꯃꯥꯏꯅ ꯇꯧꯔꯒ ꯊꯥꯒꯠꯄꯤꯌꯨ ꯍꯥꯏꯕꯒꯤ ꯑꯄꯤꯜꯗꯨꯅꯤ ꯑꯩꯈꯣꯏ ꯁꯥꯏꯠꯇꯒꯤ ꯑꯩꯈꯣꯏ ꯇꯧꯖꯔꯤꯁꯦ꯫ ꯑꯗꯨꯒ ꯑꯃꯒ ꯉꯁꯥꯏ ꯄꯣꯂꯤꯁꯤꯒꯤ ꯃꯇꯥꯡꯁꯤꯗ ꯑꯩꯈꯣꯏꯒꯤ ꯃꯅꯤꯄꯨꯔꯒꯤ ꯀꯦꯁ ꯑꯃ 2015ꯗ ꯗꯤꯁꯦꯝꯕꯔꯗ ꯁꯦꯅꯥꯄꯇꯤꯒꯤ ꯁꯦꯟꯁꯦꯁꯅꯦꯜ ꯀꯦꯁ ꯀꯣ, ꯑꯉꯥꯡꯁꯦ ꯔꯦꯞ ꯇꯧꯕꯤꯔꯦ, ꯑꯦꯁ ꯋꯦꯜ ꯑꯦꯁ ꯃꯥꯕꯨ ꯃꯔꯗꯔ ꯇꯧꯕꯤꯔꯦ ꯀꯣ꯫ ꯁꯤꯒꯤ ꯍꯥꯏꯔꯤꯕ ꯀꯦꯁꯁꯦ 2018ꯒꯤꯗ ꯀꯣ, ꯍꯧꯖꯤꯛꯇ ꯐꯥꯏꯅꯦꯜ ꯚꯔꯗꯤꯛ ꯐꯪꯉꯦ ꯀꯣ꯫ ꯁꯣ ꯃꯦꯅꯤ ꯌꯔꯁ ꯆꯪꯉꯤꯕ ꯄꯣꯠꯁꯦ ꯇꯁꯦꯡꯅꯗꯤ ꯑꯩꯈꯣꯏꯒꯤ ꯍꯥꯏꯔꯤꯕ ꯀ꯭ꯔꯤꯃꯤꯅꯦꯜ ꯑꯦꯃꯦꯟꯃꯦꯟ ꯑꯦꯛ ꯀꯣ, ꯑꯩꯈꯣꯏꯒꯤ 2018ꯗ ꯐꯖꯅ ꯁꯦꯡꯅ ꯏꯔꯤ, ꯗ ꯔꯦꯞꯀꯨꯝꯕ ꯀꯩꯀꯥꯒꯤꯗꯨꯗꯤ ꯌꯥꯝꯅ ꯁ꯭ꯄꯤꯗꯤ ꯇ꯭ꯔꯥꯌꯦꯜ ꯑꯣꯏꯒꯗꯕꯅꯤ, ꯑꯗꯨꯒ ꯍꯥꯏꯔꯤꯕ ꯋꯤꯗꯤꯟ 2 ꯃꯟꯠꯁꯀꯤ ꯂꯩꯕ ꯄꯤꯔꯤꯌꯠꯇ ꯃꯁꯤ ꯀꯦꯁꯁꯦ ꯌꯥꯝ ꯊꯨꯅ ꯂꯣꯏꯁꯤꯟꯕꯤꯅꯕ ꯍꯥꯏꯕꯒꯤ ꯂꯩꯕ ꯀꯩꯅꯣꯁꯨ ꯑꯩꯈꯣꯏꯒꯤ ꯑꯦꯛꯁꯤꯗ ꯌꯥꯎꯖꯔꯤ꯫ ꯑꯗꯨꯅ ꯑꯩꯈꯣꯏꯒꯤ ꯃꯅꯤꯄꯨꯔꯗ ꯐꯥꯁ ꯇ꯭ꯔꯦꯛ ꯀꯣꯔꯠ ꯂꯩꯔꯝꯗꯕ ꯈꯣꯠꯂꯝꯗꯕꯁꯤꯡꯁꯦ ꯍꯟꯗꯛꯇꯤ ꯍꯥꯏꯔꯤꯕ, ꯋꯤꯠ ꯒ꯭ꯔꯦꯁ ꯑꯣꯐ ꯑꯩꯈꯣꯏꯒꯤ ꯂꯩꯕ ꯒꯚꯔꯅꯔ, ꯑꯩꯈꯣꯏ ꯑꯣꯅꯔꯦꯕꯜ ꯒꯚꯔꯅꯔꯅ ꯍꯟꯗꯛꯀꯤ ꯀꯩꯅꯣꯁꯦ ꯂꯥꯎꯊꯣꯛꯈ꯭ꯔꯦ ꯀꯣ, ꯗꯦꯠ ꯌꯥꯝ ꯐꯥꯁ ꯇ꯭ꯔꯦꯛ ꯀꯣꯔꯠ ꯑꯦꯁꯦꯝꯕ꯭ꯂꯤꯗ ꯌꯥꯝ ꯊꯨꯅ ꯀꯩꯅꯣ ꯇꯧꯔꯅꯤꯅ꯫ ꯑꯗꯒꯤ ꯑꯃꯅ, ꯑꯅꯤꯁꯨꯕꯗꯅ ꯍꯧꯖꯤꯛꯀꯤ ꯑꯉꯥꯡ ꯃꯆꯥ ꯁꯦꯅꯥꯄꯇꯤꯒꯤ ꯀꯦꯁꯁꯤꯒꯤ ꯑꯉꯥꯡ ꯃꯆꯥꯁꯤꯒꯤ ꯂꯩꯕ ꯄꯣꯠꯁꯦ ꯃꯅꯤꯄꯨꯔꯗ ꯐꯥꯔꯁ ꯇꯥꯏꯝ ꯗꯦꯠ ꯄꯦꯅꯥꯜꯇꯤ ꯄꯤꯕ ꯍꯥꯏꯕꯁꯦ ꯃꯅꯤꯄꯨꯔꯒꯤ ꯍꯤꯁꯇ꯭ꯔꯤꯗ ꯐꯅ ꯌꯥꯝ ꯅꯍꯥꯔꯣꯟ ꯃꯤ ꯍꯥꯠꯄ ꯈꯣꯠꯄ ꯐꯅ ꯉꯁꯤꯕꯨꯛ ꯗꯦꯠ ꯄꯦꯅꯥꯜꯇꯤ ꯐꯪꯈꯤꯗ꯭ꯔꯤꯕ ꯀꯩꯅꯣꯅꯤ꯫ ꯕꯠ ꯁꯤꯒꯤ ꯀꯦꯁꯁꯤꯗ ꯗꯦꯠ ꯄꯦꯅꯥꯜꯇꯤꯁꯦ ꯑꯍꯥꯟꯕꯅꯦꯕ ꯃꯅꯤꯄꯨꯔꯒꯤ꯫ ꯁꯤꯒꯤ ꯑꯉꯥꯡꯁꯤꯒꯤ ꯚꯤꯛꯇꯤꯝ ꯀꯝꯄꯦꯟꯁꯦꯁꯟꯁꯦ, ꯃꯥꯒꯤ ꯂꯩꯕ ꯄꯩꯁꯥ, ꯃꯥꯒꯤ ꯂꯩꯕ, ꯃꯥꯒꯤ ꯄꯦꯔꯦꯟꯁꯁꯤꯡꯗ ꯈꯤꯇꯪ ꯆꯩꯅꯥ ꯀꯩꯀꯥ ꯃꯥꯅ ꯇ꯭ꯔꯣꯃꯥ ꯀꯩꯅꯣ ꯇꯧꯔꯤꯕ ꯃꯌꯥꯝꯁꯤꯡꯁꯦ ꯈꯤꯇꯪ, ꯀꯩꯅꯣ, ꯀꯩ ꯍꯥꯏꯇꯥꯔꯦ, ꯐꯅꯕꯅ ꯄꯤꯔꯤꯕ ꯚꯤꯛꯇꯤꯝ ꯀꯝꯄꯦꯟꯁꯦꯁꯟꯁꯤꯁꯨ ꯍꯧꯖꯤꯛꯐꯥꯎ ꯄꯤꯕꯤꯗ꯭ꯔꯤꯑꯕ꯫ So there are so many cases where ꯉꯁꯥꯏꯒꯤ ꯍꯥꯏꯔꯤꯕ ꯚꯤꯛꯇꯤꯝꯒꯤ ꯀꯝꯄꯦꯟꯁꯦꯁꯟꯁꯦ, ꯔꯦꯞ ꯚꯤꯛꯇꯤꯝꯒꯤ ꯑꯣꯏꯔꯣ, ꯃꯥꯒꯤ ꯃꯦꯗꯤꯀꯦꯜ ꯅꯤꯗꯁꯀꯤ, ꯈꯨꯗꯛꯀꯤ ꯃꯦꯗꯤꯀꯦꯜ ꯃꯥꯒꯤ ꯗꯔꯀꯥꯔ ꯂꯩꯕꯒꯤ ꯄꯩꯁꯥ ꯆꯪꯕ ꯈꯣꯠꯄ, ꯃꯃꯥ ꯃꯄꯥꯗꯤ ꯂꯥꯏꯔꯕ ꯈꯣꯠꯂꯕ, ꯁꯤꯒꯨꯝꯕꯒꯤ ꯃꯣꯏꯒꯤꯗꯃꯛꯇ ꯂꯩꯔꯤꯕ ꯚꯤꯛꯇꯤꯝ ꯀꯝꯄꯦꯟꯁꯦꯁꯟ ꯐꯟꯁꯤꯁꯨ ꯍꯧꯖꯤꯛꯐꯥꯎ ꯂꯩꯔꯤꯕ ꯀꯩꯅꯣꯁꯦ ꯄꯤꯕꯤꯗꯕ ꯁꯤꯒꯨꯝꯕ ꯊꯣꯛꯄ ꯃꯌꯥꯝꯁꯤꯡꯁꯦ, ꯑꯗꯨꯅ ꯉꯁꯥꯏꯒꯤ ꯑꯩꯈꯣꯏꯒꯤ ꯂꯩꯕ ꯄꯣꯂꯤꯁꯤꯁꯦ ꯂꯩꯕ ꯇꯥꯔꯒꯗꯤ ꯐꯖꯅ ꯍꯥꯏꯔꯤꯕ ꯃꯥꯒꯤ ꯂꯩꯕ ꯁꯤꯒꯤ ꯃꯌꯥꯝꯁꯤꯡꯁꯦ ꯁ꯭ꯇ꯭ꯔꯤꯝꯂꯥꯏꯟ ꯇꯧꯔꯛꯀꯅꯤꯅ ꯑꯩ ꯊꯥꯖꯕ ꯑꯃ ꯑꯩ ꯂꯩꯖꯩ꯫ ꯑꯗꯨꯅ ꯑꯩꯈꯣꯏꯒꯤ ꯌꯥꯝ ꯊꯨꯅ ꯀꯣ, ꯑꯩꯈꯣꯏꯒꯤ ꯂꯩꯔꯤꯕ ꯚꯤꯛꯇꯤꯝ ꯀꯝꯄꯦꯟꯁꯦꯁꯟ ꯐꯟꯁꯦ ꯔꯤꯂꯤꯁ ꯇꯧꯕꯤꯌꯨ ꯀꯣ꯫ ꯈꯤꯇꯪ ꯆꯩꯅꯥ ꯐꯪꯉꯤꯕ ꯏꯃꯨꯡ ꯃꯅꯨꯡꯁꯤꯡꯁꯤꯗ ꯈꯤꯇꯪ ꯔꯤꯂꯤꯐ ꯐꯪꯅꯕꯒꯤꯗꯃꯛꯇꯁꯨ ꯑꯩꯈꯣꯏ ꯑꯄꯤꯜ ꯇꯧꯖꯔꯤ꯫ ꯑꯗꯨꯅ ꯍꯥꯏꯔꯤꯕ ꯑꯩꯈꯣꯏꯒꯤ ꯃꯅꯤꯄꯨꯔ ꯁ꯭ꯇꯦꯠ ꯑꯩꯈꯣꯏ ꯄꯣꯂꯤꯁꯤ ꯐꯣꯔ ꯆꯤꯜꯗ꯭ꯔꯦꯟꯁꯤꯗ ꯑꯩꯈꯣꯏꯒꯤ ꯁꯔꯀꯥꯔꯗ ꯑꯩꯈꯣꯏꯒꯤ ꯁꯥꯏꯠꯇꯒꯤ ꯃꯅꯤꯄꯨꯔ ꯑꯦꯂꯥꯌꯟꯁ ꯐꯣꯔ ꯆꯥꯏꯜ ꯔꯥꯏꯠꯁꯀꯤ ꯇꯔꯞꯇꯒꯤ ꯑꯩꯈꯣꯏ ꯑꯄꯤꯜ ꯇꯧꯖꯔꯤ ꯗꯦꯠ ꯍꯟꯗꯛꯀꯤ ꯂꯥꯛꯏꯕ ꯑꯩꯈꯣꯏ ꯑꯦꯁꯦꯝꯕ꯭ꯂꯤ ꯃꯅꯨꯡꯁꯤꯗ ꯀꯣ, ꯌꯥꯝ ꯊꯨꯅ ꯃꯁꯤꯒꯤ ꯄꯣꯂꯤꯁꯤꯁꯦ ꯄꯥꯁ ꯇꯧꯕꯤꯌꯨ ꯍꯥꯏꯕꯒꯤ ꯑꯩꯈꯣꯏꯒꯤ ꯇꯔꯞꯇꯒꯤ ꯑꯩꯈꯣꯏ ꯌꯥꯝꯅ ꯅꯧꯔꯨꯛꯅ ꯑꯩꯈꯣꯏ ꯔꯤꯀ꯭ꯋꯦꯁ ꯇꯧꯖꯔꯤ ꯍꯥꯏꯇꯥꯔꯦ꯫ ꯑꯣꯀꯦ, ꯃꯔꯨꯑꯣꯏꯅ ꯁꯥꯎꯠ ꯏꯟꯗꯤꯌꯥꯅ ꯑꯩꯈꯣꯏꯅ ꯁꯨꯝ ꯍꯦꯛ ꯌꯦꯡꯀꯥꯟꯗ ꯃꯔꯨꯑꯣꯏꯅ ꯆꯦꯟꯅꯥꯏꯁꯦ ꯑꯗꯨꯝ ꯏꯀꯅꯃꯤ ꯑꯗꯨꯝ ꯐꯕ, ꯑꯗꯨꯒ ꯃꯥꯒꯤ ꯑꯩꯈꯣꯏꯒꯤ ꯌꯥꯝꯅ ꯃꯁꯥꯒꯤ ꯁ꯭ꯇꯦꯠꯁꯤꯡꯁꯦ ꯌꯥꯝ ꯆꯥꯎꯈꯠꯄ ꯍꯥꯏꯕ ꯇꯥꯏ꯫ ꯑꯩꯈꯣꯏ ꯑꯇꯣꯞ ꯑꯇꯣꯞꯄ ꯏꯟꯗꯤꯌꯥꯒꯤ ꯁ꯭ꯇꯦꯠꯁꯤꯡ ꯌꯦꯡꯅꯔꯨꯔꯗꯤ ꯃꯣꯏ ꯐꯥꯎꯗ ꯑꯗꯨꯝ 2020ꯒꯤ, ꯑꯣꯖꯥ ꯄ꯭ꯔꯗꯤꯞ, 2020ꯗ ꯃꯣꯏꯁꯨ ꯁ꯭ꯇꯦꯠ ꯆꯥꯏꯜ ꯄꯣꯂꯤꯁꯤ ꯑꯃ ꯂꯩꯔꯦ꯫ ꯃꯅꯤꯄꯨꯔꯒꯤꯁꯨ 2017ꯗ ꯗ꯭ꯔꯥꯐ ꯄꯣꯂꯤꯁꯤ ꯑꯃꯗꯤ ꯁꯕꯃꯤꯠ ꯑꯣꯜꯔꯦꯗꯤ ꯇꯧꯗꯤ ꯇꯧꯈ꯭ꯔꯦ, ꯑꯗꯨꯒ ꯄꯣꯂꯤꯁꯤ ꯑꯣꯟꯗꯕꯗꯨꯒꯤꯗꯤ ꯋꯥꯅꯤ, ꯏꯁꯝ ꯁꯝꯅ ꯍꯥꯏꯔꯀꯥꯟꯗ ꯊꯦꯡꯗ꯭ꯔꯤ, ꯏꯁꯝ ꯁꯝꯅ ꯍꯥꯏꯔꯀꯥꯟꯗ꯫ ꯑꯗꯨꯅ ꯌꯥꯔꯒꯗꯤ ꯊꯦꯡꯗꯕꯁꯦ, ꯊꯦꯡꯗꯅꯕ ꯍꯣꯠꯅꯁꯤ, ꯌꯥꯝ ꯊꯨꯅ 2020ꯁꯤꯗꯗꯤ ꯎꯕ ꯐꯪꯉꯒꯦ ꯄꯣꯂꯤꯁꯤꯁꯦ ꯍꯥꯏꯕꯅꯤ꯫ ꯔꯥꯖꯀꯤꯁꯣꯔ, ꯉꯁꯥꯏꯒꯤ ꯁꯦꯝ ꯑꯗꯨꯝ ꯀꯣꯏꯁꯟꯗꯨꯅꯤ, ꯃꯔꯨ ꯑꯣꯏꯅ ꯉꯁꯥꯏꯒꯤ ꯄꯣꯂꯤꯁꯤ ꯂꯩꯔꯒꯗꯤ ꯁꯣꯁꯦꯜ ꯃꯦꯗꯤꯌꯥꯗ ꯌꯥꯝ ꯃꯔꯨ ꯑꯣꯏꯅ ꯑꯉꯥꯡꯁꯤꯡ, ꯃꯥꯏꯅꯔ ꯑꯉꯥꯡꯁꯤꯡ ꯍꯦꯟꯗꯜ ꯇꯧꯕ ꯍꯥꯏꯕ ꯇꯥꯏ, ꯁꯦ ꯈꯤꯇꯪ ꯂꯥꯟꯕꯕꯨ ꯑꯣꯏꯔꯁꯨ ꯑꯃꯕꯨ ꯑꯣꯏꯔꯁꯨ ꯍꯦꯛ ꯃꯌꯥꯝ ꯃꯥꯡꯗ ꯈꯣꯡꯒꯣꯏꯅꯕꯒꯤ ꯃꯑꯣꯡꯗ ꯍꯦꯛꯇ ꯍꯥꯞꯇꯣꯔꯛꯄ, ꯑꯗꯩ ꯏꯚꯟ ꯃꯇꯦꯡ ꯄꯥꯡꯕ ꯆꯠꯂꯁꯨ ꯗꯣꯅꯦꯁꯟ ꯍꯧꯖꯤꯛꯀꯤ ꯍꯥꯏꯕꯤꯔꯤꯗꯨꯅꯤꯀꯣ, ꯆꯠꯂꯁꯨ ꯃꯥꯅꯕꯨꯗꯤ ꯀꯩꯝ ꯈꯜꯂꯝꯃꯣꯏ, ꯑꯩꯅ ꯈꯟꯕꯗ ꯀꯩꯝꯇ ꯈꯜꯂꯝꯃꯣꯏ꯫ ꯑꯗꯨꯒ ꯌꯥꯝ ꯐꯩ, ꯃꯗꯨꯒꯤ ꯁꯥꯔꯚꯤꯁ ꯇꯨ ꯃꯦꯟꯀꯥꯏꯟꯗꯣ ꯌꯥꯝ ꯐꯩꯌꯦꯅ ꯈꯜꯂꯤ, ꯕꯠ ꯁ꯭ꯇꯤꯜ, ꯕꯠ ꯎꯠꯊꯣꯛꯄꯒꯤ ꯀꯥꯟꯅꯗꯕꯒꯤ ꯑꯦꯔꯤꯌꯥ ꯃꯌꯥꯝꯁꯨ ꯂꯩꯗꯣꯏꯅꯤ꯫ ꯑꯗꯨꯅ ꯑꯩ ꯍꯥꯏꯅ ꯄꯣꯂꯤꯁꯤꯁꯤ ꯂꯥꯛꯑꯒꯗꯤ ꯑꯗꯨꯒꯨꯝꯕꯗꯨꯁꯨ ꯆꯦꯛ ꯇꯧꯕ ꯌꯥꯗꯣꯔꯤꯕ꯭ꯔꯥ, ꯅꯠꯇ꯭ꯔꯒꯅ ꯄꯣꯂꯤꯁꯤꯅ ꯆꯦꯛꯇꯤ ꯇꯧꯕꯗꯤ ꯌꯥꯗꯕ, ꯌꯦꯁ, ꯍꯝꯕꯜ ꯑꯄꯤꯜ ꯑꯃꯒ ꯂꯣꯏꯅꯅ ꯀꯔꯤ ꯑꯄꯤꯜ ꯊꯝꯕꯤꯅꯝꯒꯦ ꯁꯤꯅꯤ? ꯍꯧꯖꯤꯛꯀꯤ ꯀꯣꯏꯁꯟꯗꯨ ꯌꯥꯝ ꯐꯖꯕ ꯀꯣꯏꯁꯟꯅꯤ, ꯑꯩ ꯊꯝꯖꯒꯦ꯫ ꯃꯔꯨ ꯑꯣꯏꯅ ꯀꯩꯅꯣ ꯀꯥꯟꯗ ꯃꯁꯤ ꯑꯩꯈꯣꯏ ꯁꯣꯁꯥꯏꯇꯤꯁꯤꯗ ꯍꯥꯏꯗꯤ ꯃꯤꯌꯥꯝꯒꯤ ꯊꯕꯛ ꯇꯧꯅꯤꯡꯕ ꯐꯤꯂꯥꯟꯊ꯭ꯔꯣꯄꯤꯁ ꯃꯥꯏꯟꯁꯦꯠ ꯂꯩꯕ ꯍꯥꯏꯇꯥꯔꯦ, ꯑꯗꯨꯒꯨꯝꯕ ꯃꯤ ꯃꯌꯥꯝꯁꯤ ꯋꯥꯠꯇꯦ ꯁꯤ ꯑꯃꯔꯣꯝꯗꯗꯤ ꯃꯗꯨꯅ ꯇꯥꯛꯑꯦ꯫ ꯍꯥꯏꯗꯤ ꯃꯥꯒꯤ ꯕꯥꯔꯗꯦꯗꯨ ꯃꯌꯨꯝꯗ ꯃꯃꯥꯟꯅꯕꯁꯤꯡꯒ ꯅꯠꯇ꯭ꯔꯒ ꯍꯣꯇꯦꯜꯗ ꯇꯧꯕꯒꯤ ꯃꯍꯨꯠꯇ ꯁꯤꯒꯨꯝꯕ ꯑꯉꯥꯡꯒꯤ ꯂꯩꯐꯝ ꯑꯃꯗ ꯆꯠꯂꯒ ꯑꯉꯥꯡꯁꯤꯡꯗꯨꯒ ꯁꯦꯂꯦꯕ꯭ꯔꯦꯠ ꯇꯧꯔꯨꯒꯦ ꯀꯥꯏꯅ ꯈꯜꯂꯤꯕ ꯋꯥꯈꯜꯁꯤꯁꯨ ꯌꯥꯝ ꯊꯥꯒꯠꯅꯤꯡꯉꯥꯏ ꯑꯣꯏꯕ ꯋꯥꯈꯜ ꯑꯃꯅꯦꯕ꯫ ꯑꯗꯨꯕꯨ ꯁꯝꯋꯦꯌꯔ ꯑꯩꯈꯣꯏꯒꯤ ꯑꯦꯋꯥꯔꯅꯦꯁ ꯂꯩꯇꯕꯗꯒꯤ ꯍꯥꯏꯕ ꯇꯥꯏ, ꯑꯦꯋꯥꯔꯅꯦꯁ ꯂꯩꯇꯕ, ꯁꯤꯒꯨꯝꯕ ꯆꯤꯜꯗ꯭ꯔꯦꯟ ꯍꯣꯝ ꯂꯩꯔꯤꯕ ꯑꯉꯥꯡꯁꯤꯡ ꯁꯤꯒꯨꯝꯕꯁꯤꯗꯤ ꯃꯣꯏ ꯀꯦꯁ ꯂꯩꯕ ꯑꯉꯥꯡ ꯑꯣꯏꯕ ꯇꯥꯔꯒꯗꯤ ꯍꯥꯏꯔꯤꯕ ꯑꯉꯥꯡꯗꯨꯒꯤ ꯐꯣꯇꯣꯅꯆꯤꯡꯕꯁꯤ ꯑꯩꯈꯣꯏꯒꯤ ꯑꯞꯂꯣꯗ ꯇꯧꯕ ꯌꯥꯗꯦ꯫ Any form of social media, media ꯑꯣꯏꯒꯦꯔꯥ, ꯏꯂꯦꯛꯇ꯭ꯔꯣꯅꯤꯛ ꯄ꯭ꯔꯤꯟ ꯃꯦꯗꯤꯌꯥ ꯑꯣꯏꯒꯦꯔꯥ, ꯁꯣꯁꯤꯌꯦꯜ ꯃꯦꯗꯤꯌꯥ ꯑꯣꯏꯒꯦꯔꯥ, ꯐꯦꯁꯕꯨꯛ, ꯋꯥꯠꯁꯑꯦꯞꯀ ꯂꯩꯔꯤ ꯃꯌꯥꯝꯁꯦ, ꯁꯤꯗ ꯃꯥꯒꯤ ꯑꯥꯏꯗꯦꯟꯇꯤꯇꯤ ꯗꯤꯁꯀ꯭ꯂꯣꯁ ꯇꯧꯕ ꯌꯥꯕ ꯑꯩꯈꯣꯏꯒꯤ ꯏꯟꯐꯣꯔꯃꯦꯁꯟ ꯑꯞꯂꯣꯗ ꯇꯧꯕ ꯍꯥꯏꯇꯥꯔꯦ꯫ ꯑꯥꯏꯗꯦꯟꯇꯤꯇꯤ ꯍꯥꯏꯁꯦ ꯀꯩ ꯀꯩꯅꯣ ꯍꯥꯏ ꯀꯥꯟꯗ, ꯐꯣꯇꯣꯒꯨꯝꯕ, ꯑꯉꯥꯡꯗꯨꯒꯤ ꯃꯃꯤꯡꯒꯨꯝꯕ, ꯑꯗꯨꯒ ꯃꯥꯒꯤ ꯃꯄꯥ ꯃꯃꯤꯡ, ꯃꯃꯤꯡ ꯌꯥꯎꯗ꯭ꯔꯦ, ꯃꯄꯥ ꯃꯃꯤꯡꯒꯨꯝꯕ, ꯁ꯭ꯀꯨꯜꯗ ꯇꯝꯕ, ꯅꯠꯇ꯭ꯔꯒ ꯃꯥꯒꯤ ꯑꯦꯗ꯭ꯔꯦꯁ, ꯁꯤꯅꯆꯤꯡꯕ, ꯁꯤ ꯑꯉꯥꯡꯁꯤꯗꯤ ꯁꯤꯅꯤꯅ ꯃꯌꯥꯝꯅ ꯑꯥꯏꯗꯦꯟꯇꯤꯐꯥꯏ ꯇꯧꯕ ꯌꯥꯕ ꯃꯈꯜꯒꯤ ꯏꯟꯐꯣꯔꯃꯦꯁꯟꯁꯦ, ꯁꯤ ꯃꯌꯥꯝꯁꯦ ꯑꯝꯇ ꯌꯥꯎꯕ ꯌꯥꯗꯦ ꯍꯥꯏꯅ ꯑꯩꯈꯣꯏꯒꯤ JJ ꯑꯦꯛꯅ ꯄꯤꯌꯦꯕꯀꯣ꯫ ꯑꯗꯨꯒ ꯑꯃꯨꯛ ꯆꯤꯜꯗ꯭ꯔꯦꯟ ꯍꯣꯝꯗ ꯂꯩꯔꯤꯕ ꯑꯉꯥꯡ ꯃꯌꯥꯝꯁꯤ ꯑꯩꯈꯣꯏꯒꯤ ꯆꯤꯜꯗ꯭ꯔꯦꯟ ꯍꯣꯝꯗ ꯂꯩꯕꯁꯤ ꯍꯧꯖꯤꯛꯇꯤ ꯁꯦꯛꯁꯨꯑꯦꯜ ꯑꯦꯁꯣꯜꯠꯀꯤ ꯚꯤꯛꯇꯤꯝꯁꯤꯡꯁꯨ ꯂꯩꯔꯦ꯫ ꯑꯣꯀꯦ꯫ ꯑꯗꯨꯒ ꯄꯣꯛꯁꯣ ꯑꯦꯛꯁꯤꯅ ꯁꯦꯛꯁꯨꯑꯦꯜ ꯑꯦꯁꯣꯜꯠꯀꯤ ꯑꯩꯈꯣꯏꯒꯤ ꯀꯦꯁꯦꯁ ꯃꯌꯥꯝꯁꯤ ꯄꯣꯛꯁꯣ ꯑꯦꯛꯀꯤ ꯃꯇꯨꯡ ꯏꯟꯅ ꯆꯠꯊꯩ, ꯆꯍꯤ 18ꯒꯤ ꯃꯈꯥꯒꯤ ꯚꯤꯛꯇꯤꯝꯁꯤꯡꯁꯤꯒꯤ ꯀꯦꯁꯁꯤꯡꯁꯦ꯫ ꯑꯗꯨꯅ ꯄꯣꯛꯁꯣ ꯑꯦꯛꯁꯤꯅꯁꯨ ꯑꯃꯨꯛ ꯍꯥꯏꯗꯤ ꯑꯉꯥꯡ ꯑꯃꯒꯤ ꯑꯥꯏꯗꯦꯟꯇꯤꯇꯤ ꯗꯤꯁꯀ꯭ꯂꯣꯁ ꯇꯧꯕ ꯌꯥꯕ ꯄꯣꯠꯁꯤꯗꯤ ꯄꯨꯊꯣꯛꯇꯅꯕ ꯍꯥꯏꯌꯦꯕ꯫ ꯁꯤꯒꯤ ꯔꯦꯁꯇ꯭ꯔꯤꯛꯁꯟ ꯃꯌꯥꯝꯁꯤ ꯂꯩꯕꯁꯤ ꯄ꯭ꯔꯖꯥꯁꯤꯡꯅ ꯃꯔꯨꯑꯣꯏꯅ ꯈꯪꯗꯕꯗꯒꯤ, ꯑꯗꯨꯒ ꯃꯣꯏꯒꯤ ꯏꯟꯇꯦꯟꯁꯟꯗꯨ ꯑꯐꯕ ꯑꯣꯏꯔꯝꯕ ꯌꯥꯏ, ꯀꯩꯅꯣ ꯑꯣꯏꯔꯝꯕ ꯌꯥꯏ, ꯃꯥꯒꯤ ꯑꯩ ꯃꯌꯥꯝꯗ ꯑꯩꯅ ꯁꯨꯃꯥꯏꯅ ꯇꯧꯔꯤꯁꯦ ꯃꯤ ꯑꯇꯩꯁꯨ ꯏꯜꯂꯛꯅꯕꯅꯤ ꯀꯥꯏꯅ ꯈꯜꯂꯒ ꯄꯣꯖꯤꯇꯤꯚ ꯑꯣꯏꯕ ꯋꯥꯈꯜ ꯑꯃꯒ ꯇꯧꯔꯝꯕꯁꯨ ꯌꯥꯏ, ꯅꯠꯇ꯭ꯔꯒ ꯑꯩꯗꯤ ꯁꯤꯒꯨꯝꯕ ꯌꯥꯝ ꯇꯧꯕ ꯃꯤꯅꯦ ꯍꯥꯏꯅ ꯎꯠꯆꯅꯤꯡꯕꯗꯒꯤ ꯇꯧꯔꯝꯕꯁꯨ ꯌꯥꯏ, ꯔꯤꯖꯟ ꯃꯌꯥꯝ ꯑꯃ ꯂꯩꯔꯝꯕ ꯌꯥꯏꯑꯕ꯫ ꯑꯗꯨꯕꯨ ꯃꯁꯤꯒꯤ ꯃꯌꯥꯝꯁꯤ ꯐꯣꯇꯣ ꯅꯨꯡꯇꯣ ꯍꯥꯞꯄꯅꯆꯤꯡꯕꯁꯤ ꯃꯁꯤ ꯑꯉꯥꯡꯗ ꯃꯣꯏꯒꯤ ꯋꯥꯈꯜꯂꯣꯟꯗ, ꯍꯥꯏꯗꯤ ꯁꯤꯒꯨꯝꯕ ꯑꯉꯥꯡꯒꯤ ꯂꯩꯐꯝ ꯑꯃꯗ, ꯍꯥꯏꯗꯤ ꯑꯌꯥꯝꯕ ꯑꯞꯂꯣꯗ ꯇꯧꯔꯛꯄꯗꯁꯨ ꯀꯔꯤ ꯋꯥꯍꯩ ꯋꯥꯇꯥ ꯁꯤꯖꯤꯟꯅꯔꯛꯀꯦ ꯍꯥꯏ ꯀꯥꯟꯗ ꯑꯣꯔꯐꯥꯅꯦꯖ ꯀꯥꯏꯅ ꯁꯤꯖꯤꯟꯅꯔꯛꯄ ꯎꯕ, ꯑꯣꯔꯐꯥꯟꯒꯤꯗ ꯆꯠꯂꯨꯕ ꯀꯥꯏꯅ ꯑꯩꯈꯣꯏꯒꯤ ꯀꯃꯟ ꯄꯥꯔꯂꯦꯟꯁꯇ ꯃꯌꯥꯝꯁꯤꯅ ꯑꯩꯈꯣꯏꯒꯤ ꯑꯉꯥꯡꯒꯤ ꯂꯩꯐꯝꯁꯦ ꯑꯣꯔꯐꯥꯟ ꯍꯥꯏꯔꯒ ꯈꯪꯅꯩꯌꯦꯕ꯫ ꯑꯗꯨꯕꯨ JJ ꯑꯦꯛꯀꯤ ꯃꯇꯨꯡ ꯏꯟꯅ ꯄ꯭ꯔꯤꯟꯁꯤꯄꯜ ꯃꯌꯥꯝ ꯑꯃ ꯐꯣꯂꯣ ꯇꯧꯋꯤ꯫ JJ ꯑꯦꯛꯁꯤ ꯏꯝꯄ꯭ꯂꯤꯃꯦꯟ ꯇꯧ ꯀꯥꯟꯗ ꯀꯔꯝꯕ ꯃꯈꯜꯒꯤ ꯄ꯭ꯔꯤꯟꯁꯤꯄꯜ ꯐꯣꯂꯣ ꯇꯧꯋꯤ? ꯄ꯭ꯔꯤꯟꯁꯤꯄꯜ 16 ꯐꯣꯂꯣ ꯇꯧꯋꯦ꯫ ꯁꯤꯒꯤ ꯃꯅꯨꯡꯗ ꯈ꯭ꯋꯥꯏꯗꯒꯤ ꯃꯔꯨꯑꯣꯏꯕ ꯄ꯭ꯔꯤꯟꯁꯤꯄꯜ ꯑꯃꯗꯤ ꯀꯩꯅꯣ ꯍꯥꯏ ꯀꯥꯟꯗ principle of non stigmatizing semantics ꯍꯥꯏꯕ꯫ ꯍꯥꯏꯕꯗꯤ ꯃꯤꯉꯣꯟꯗ ꯁ꯭ꯇꯤꯒꯃꯥ ꯂꯩꯕ ꯌꯥꯕ ꯑꯗꯨꯒꯨꯝꯕ ꯀꯩꯅꯣꯁꯦ, ꯋꯥꯍꯩ ꯋꯥꯇꯥ ꯀꯩꯅꯣ ꯃꯌꯥꯝꯁꯦ ꯑꯝꯇ ꯁꯤꯖꯤꯟꯅꯕ ꯌꯥꯗꯦ꯫ ꯁ꯭ꯇꯤꯒꯃꯥ ꯂꯩꯕ ꯌꯥꯍꯟꯗ꯭ꯔꯤꯁꯦ ꯀꯩꯒꯤꯅꯣ ꯍꯥꯏ ꯀꯥꯟꯗ ꯑꯉꯥꯡꯗꯨꯗ ꯃꯥꯒꯤ ꯋꯥꯈꯜꯗ ꯄꯨꯛꯅꯤꯡꯗ ꯁꯣꯟꯊꯕ ꯐꯥꯎꯗꯅꯕꯅꯦꯕ꯫ ꯍꯌꯦꯡ ꯃꯥꯅ ꯃꯌꯥꯝ ꯃꯃꯥꯡꯗ ꯑꯩ ꯁꯤꯒꯤ ꯑꯣꯔꯐꯥꯅꯦꯖꯗ ꯂꯩꯕꯅꯤ ꯀꯥꯏꯅ ꯍꯥꯏꯕꯁꯦ, ꯑꯣꯔꯐꯥꯅꯦꯖ ꯀꯥꯏꯕ ꯋꯥꯍꯩꯁꯦ ꯁꯤꯖꯤꯟꯅꯔꯅꯨ ꯍꯥꯏꯔꯅꯤ ꯍꯧꯖꯤꯛꯀꯤꯁꯤꯅ ꯍꯥꯏꯔꯛꯏꯁꯦ꯫ ꯆꯤꯜꯗ꯭ꯔꯦꯟ ꯍꯣꯝ ꯀꯥꯏꯅ ꯍꯥꯏꯕꯤꯌꯨ ꯍꯥꯏꯔꯅꯤ꯫ ꯑꯣꯔꯐꯥꯅꯦꯖ ꯍꯥꯏꯕꯁꯤ ꯁ꯭ꯇꯤꯒꯃꯥ ꯂꯩꯕ, ꯃꯥꯗꯤ ꯀꯅꯥ ꯂꯩꯖꯗ꯭ꯔꯕ ꯀꯩꯅꯣꯗꯒꯤ, ꯍꯥꯏꯗꯤ ꯃꯐꯝꯗ ꯂꯩꯕꯅꯤ ꯍꯥꯏꯕꯁꯤꯅ ꯑꯉꯥꯡꯗꯨꯗ ꯋꯥꯈꯜ ꯁꯣꯟꯊꯕ ꯐꯥꯎꯒꯅꯦꯕ꯫ ꯑꯗꯨꯅ ꯄꯣꯖꯤꯇꯤꯚ ꯑꯣꯏꯕ ꯑꯩꯈꯣꯏꯒꯤ ꯋꯥꯍꯩ ꯋꯥꯇꯥ ꯃꯌꯥꯝꯁꯦ ꯁꯤꯖꯤꯟꯅꯧ꯫ ꯑꯉꯥꯡꯁꯦ, ꯁꯤꯗ ꯂꯩꯔꯤꯕ ꯑꯉꯥꯡ ꯑꯁꯦ ꯑꯣꯔꯐꯥꯟ ꯀꯥꯏꯅ ꯍꯥꯏꯕ ꯌꯥꯗꯦ꯫ ꯑꯣꯔꯐꯥꯟ ꯍꯥꯏꯕ ꯋꯥꯍꯩꯁꯦ JJ ꯑꯦꯛꯇ ꯁꯨꯡꯌꯥꯎ ꯌꯥꯎꯗꯦꯕ꯫ ꯑꯣꯔꯐꯥꯅꯦꯖ ꯍꯥꯏꯕ ꯋꯥꯍꯩꯁꯦ JJ ꯑꯦꯛꯇ ꯁꯨꯡꯌꯥꯎ ꯌꯥꯎꯗꯦꯕ꯫ ꯑꯗꯨꯅ ꯑꯉꯥꯡꯒꯤ ꯂꯩꯐꯝꯁꯤꯡꯁꯦ ꯑꯥꯏꯗꯔ ꯆꯤꯜꯗ꯭ꯔꯦꯟ ꯍꯣꯝ, ꯍꯥꯏꯗꯤ ꯂꯣꯡ ꯇꯥꯔꯝ ꯂꯩꯒꯦ ꯍꯥꯏꯗꯤ 18 ꯌꯔꯁ ꯐꯥꯎ, ꯅꯠꯇ꯭ꯔꯒꯅ ꯃꯇꯝ ꯈꯔꯒꯤ ꯂꯩꯕ ꯍꯧꯖꯤꯛ ꯑꯣꯄꯟ ꯁꯦꯜꯇꯔ ꯍꯥꯏꯅ ꯂꯩ꯫ ꯑꯗꯨꯒ ꯆꯍꯤ 6ꯀꯤ ꯃꯈꯥꯒꯤꯅ ꯁ꯭ꯄꯦꯁꯦꯂꯥꯏꯁ ꯑꯦꯗꯣꯞꯁꯟ ꯑꯦꯖꯦꯟꯁꯤꯒ ꯍꯥꯏ꯫ ꯍꯥꯏꯔꯤꯕ ꯃꯃꯤꯡꯁꯤꯡꯁꯦ ꯑꯩꯈꯣꯏꯒꯤ ꯄꯣꯖꯤꯇꯤꯚ ꯑꯣꯏꯕ, ꯍꯥꯏꯗꯤ ꯁ꯭ꯇꯤꯒꯃꯦꯇꯤꯛ ꯑꯣꯏꯕ ꯅꯠꯇꯕ, ꯅꯦꯒꯦꯇꯤꯚ ꯀꯣꯅꯣꯇꯦꯁꯟ ꯂꯩꯕ ꯅꯠꯇꯕ ꯃꯃꯤꯡ ꯉꯥꯛꯇꯅꯦꯕ ꯍꯧꯖꯤꯛ ꯊꯣꯜꯂꯤꯁꯦ꯫ ꯁꯤ ꯀꯔꯤꯒꯤ ꯃꯇꯨꯡ ꯏꯟꯅ ꯊꯣꯛꯂꯛꯏꯅꯣ ꯍꯥꯏ ꯀꯥꯟꯗ, principle of non stigmatizing semantics ꯍꯥꯏꯔꯤꯕ ꯄ꯭ꯔꯤꯟꯁꯤꯄꯜꯁꯦ ꯐꯣꯂꯣ ꯇꯧꯋꯦ JJ ꯑꯦꯛꯅ꯫ ꯑꯗꯨꯅ ꯑꯣꯔꯐꯥꯟꯗ ꯑꯩꯅ ꯆꯠꯂꯒ ꯑꯉꯥꯡꯁꯤꯡꯒ ꯁꯨꯃꯥꯏꯅ ꯑꯩꯈꯣꯏꯒꯤ ꯃꯣꯏꯒꯤ ꯃꯐꯝꯗꯨꯗ ꯁꯨꯃꯥꯏꯅ ꯕꯥꯔꯗꯦ ꯁꯦꯂꯦꯕ꯭ꯔꯦꯠ ꯇꯧꯔꯨꯔꯦ ꯀꯥꯏꯅ ꯍꯥꯏꯕꯁꯦ, ꯃꯁꯤ ꯑꯩꯒꯤꯗꯤ, ꯑꯩꯒꯤ ꯀꯩꯅꯣꯗꯨꯗꯤ ꯁꯦꯇꯤꯁꯐꯥꯏꯗꯤ ꯇꯧꯏ꯫ ꯑꯗꯨꯕꯨ ꯃꯗꯨꯒꯤ ꯐꯣꯇꯣꯗꯨꯅ ꯃꯣꯏꯒꯤ ꯃꯁꯛ ꯀꯩꯀꯩ ꯃꯌꯥꯝꯗꯨ ꯌꯥꯎꯔꯛꯑꯀꯥꯟꯗ ꯃꯌꯥꯝꯅ ꯑꯣꯔꯐꯥꯟꯅꯦ, ꯑꯣꯔꯐꯥꯟꯗ ꯂꯩꯕ ꯑꯣꯏꯌꯦ ꯃꯁꯤ ꯑꯉꯥꯡꯁꯦ ꯍꯥꯏꯕꯒꯤ ꯄꯣꯠꯇꯨ ꯈꯪꯈ꯭ꯔꯀꯥꯟꯗ ꯑꯉꯥꯡꯗꯨꯗ ꯁ꯭ꯇꯤꯒꯃꯥ ꯂꯩꯍꯧꯋꯦꯕ꯫ ꯑꯗꯨꯅ ꯁꯤꯒꯤ ꯄꯣꯠꯁꯤ ꯁꯣꯁꯤꯌꯦꯜ ꯃꯦꯗꯤꯌꯥꯗ ꯁꯤꯌꯔ ꯇꯧꯔꯛꯄꯗꯣ ꯌꯥꯝꯅ, ꯍꯥꯏꯗꯤ, ꯄꯣꯖꯤꯇꯤꯚ ꯊꯣꯠ ꯑꯃꯒ, ꯒꯨꯗ ꯏꯟꯇꯦꯟ ꯑꯃꯒ ꯂꯣꯏꯅꯅ ꯇꯧꯕꯤꯔꯝꯕ ꯌꯥꯏ꯫ ꯇꯧꯕꯇꯕꯨ ꯃꯗꯨꯒꯤ ꯃꯔꯨꯝꯗ ꯂꯨꯝꯃꯒ ꯂꯩꯕ ꯐꯠꯇꯕ, ꯍꯥꯏꯗꯤ, ꯀꯟꯁꯤꯀ꯭ꯋꯦꯟꯁꯦꯁ ꯃꯌꯥꯝ ꯑꯃ, ꯅꯦꯒꯦꯇꯤꯚ ꯏꯝꯄꯦꯛ ꯃꯌꯥꯝ ꯑꯃ꯫ ꯑꯟꯏꯟꯇꯦꯟꯁꯅꯦꯜꯂꯤ ꯅꯦꯒꯦꯇꯤꯚ ꯏꯝꯄꯦꯛ ꯂꯩꯒꯗꯧꯕꯗꯣ, ꯃꯗꯨ ꯇꯧꯕꯤꯗꯕ꯫ ꯑꯗꯨꯒ ꯑꯃꯅ, ꯆꯤꯜꯗ꯭ꯔꯦꯟ ꯍꯣꯝꯗ ꯂꯩꯕ ꯑꯉꯥꯡ ꯃꯌꯥꯝꯁꯤ ꯃꯌꯥꯝꯅ ꯈꯪꯉꯦ, ꯃꯥꯒꯤ ꯀꯅꯥ ꯂꯩꯖꯗꯕ, ꯃꯃꯥ ꯃꯄꯥ ꯑꯅꯤꯃꯛ ꯂꯩꯇꯕ ꯌꯥꯎꯏ, ꯃꯃꯥ ꯈꯛꯇꯪ ꯂꯩꯕ, ꯃꯄꯥ ꯈꯛꯇꯪ ꯂꯩꯕ, ꯀꯅꯥꯝ ꯂꯩꯇꯕ ꯌꯥꯎꯏ ꯃꯌꯥꯝ ꯑꯃꯀꯣ꯫ ꯃꯣꯏꯒꯤꯗꯤ ꯐꯦꯃꯤꯂꯤ ꯂꯩꯇꯦ, ꯃꯆꯤꯟ ꯃꯅꯥꯎ ꯂꯩꯇꯦꯕ꯫ ꯁꯝꯇꯥꯏꯝꯁ ꯀꯅꯥꯅꯣꯝꯅ ꯂꯥꯛꯑꯒ "ꯑꯩꯒꯤ ꯕꯥꯔꯗꯦꯅꯤ, ꯑꯩ ꯏꯆꯥꯒꯤ ꯕꯥꯔꯗꯦꯅꯤꯅ" ꯃꯣꯏꯒꯤ ꯃꯃꯥꯡꯗ ꯁꯦꯂꯦꯕ꯭ꯔꯦꯠ ꯇꯧꯕꯗꯣ, ꯃꯃꯥ ꯃꯄꯥꯗꯨꯅ ꯇꯧꯔꯒ, ꯑꯉꯥꯡꯗꯨꯒ ꯇꯧꯔꯒ, ꯑꯉꯥꯡꯁꯤꯡꯗ ꯍꯔꯠ ꯇꯧꯕꯁꯨ ꯑꯗꯨꯝ ꯊꯦꯡꯅꯗꯕ ꯅꯠꯇꯦꯕ ꯁꯤ꯫ ꯌꯦꯁ꯫ ꯑꯗꯨꯅ ꯌꯥꯔꯤꯃꯈꯩ ꯑꯩꯅ ꯍꯣꯝꯗ ꯆꯠꯂꯒ ꯕꯥꯔꯗꯦ ꯁꯦꯂꯦꯕ꯭ꯔꯦꯠ ꯃꯤꯒꯤꯗꯤ ꯃꯃꯥ ꯃꯄꯥ ꯂꯩꯖꯕꯅꯤꯅ ꯇꯧꯏꯀꯣ, ꯑꯩꯒꯤꯗꯤ ꯂꯩꯇꯕꯅꯤꯅ ꯍꯥꯏꯕꯒꯤ ꯌꯥꯝꯅ ꯏꯀꯥꯏ ꯅꯨꯡꯁꯤ ꯌꯥꯅꯕ, ꯅꯨꯡꯉꯥꯏꯇꯕ, ꯅꯨꯡꯁꯤꯕ, ꯅꯨꯡꯉꯥꯏꯖꯗꯕ ꯃꯣꯃꯦꯟꯠ ꯁꯤꯒꯤ ꯄꯣꯠꯁꯤꯁꯨ ꯐꯥꯎꯗꯕ ꯅꯠꯇꯦꯕ꯫ ꯑꯗꯨꯅ ꯃꯁꯤ ꯌꯥꯔꯤꯕ ꯃꯈꯩ ꯀꯅꯥꯒꯨꯝꯕ Please take care, take care ꯍꯥꯏꯕꯅꯤ꯫ ꯌꯦꯁ, ꯁꯥꯔꯚꯤꯁ ꯇꯨ ꯃꯦꯟꯀꯥꯏꯟꯅꯤ, ꯄ꯭ꯂꯤꯖ ꯀꯟꯇꯤꯅ꯭ꯌꯨ꯫ ꯇꯧꯕꯇꯕꯨ ꯗꯨꯁ ꯑꯦꯟ ꯗꯣꯟꯠꯁ ꯃꯌꯥꯝ ꯂꯩꯔꯤ꯫ ꯃꯥꯏꯅꯔꯁꯤꯡ ꯀꯔꯤꯁꯤꯡ ꯃꯔꯛꯇ ꯄꯨꯟꯕ ꯀꯥꯟꯗ, ꯃꯈꯣꯏꯁꯤꯡꯁꯤꯒꯤ ꯚꯤꯗꯤꯑꯣꯒ꯭ꯔꯥꯐꯤ, ꯐꯣꯇꯣꯒ꯭ꯔꯥꯐꯤ ꯇꯧꯕ ꯀꯥꯟꯗ ꯑꯗꯨ ꯑꯦꯔꯤꯌꯥꯗꯨ ꯐꯖꯅ ꯈꯪꯕꯤꯌꯨ꯫ ꯑꯩꯈꯣꯏ ꯊꯥꯒꯠꯆꯩ꯫ ꯏꯁꯝ ꯁꯝꯅ ꯍꯥꯏꯔꯀꯥꯟꯗ ꯁꯥꯔꯚꯤꯁ ꯑꯗꯨꯝ ꯇꯧꯕꯤꯌꯨ꯫ ꯑꯣꯖꯥ, ꯂꯣꯏꯁꯤꯜꯂꯛꯄꯁꯦ, ꯂꯣꯏꯁꯤꯟꯈꯤꯕꯗꯤ ꯌꯥꯗꯤ ꯌꯥꯔꯅꯤ ꯃꯇꯝꯁꯤꯒ꯫ ꯇꯧꯕꯇꯕꯨ ꯑꯩꯅ ꯉꯁꯤꯁꯦ ꯑꯣꯖꯥ ꯄ꯭ꯔꯗꯤꯞꯁꯦ ꯉꯁꯤꯒꯤ ꯑꯩꯈꯣꯏꯒꯤ ꯆꯤꯐ ꯄꯦꯅꯦꯂꯤꯁ ꯍꯥꯏꯕ ꯇꯥꯏ, ꯏꯁꯝ ꯁꯝꯅ ꯍꯥꯏꯔꯀꯥꯟꯗ꯫ ꯑꯗꯨꯒ ꯆꯤꯐ ꯄꯦꯅꯦꯂꯤꯁ ꯑꯃ ꯑꯣꯏꯅ ꯂꯣꯏꯁꯤꯟꯕꯁꯨ ꯑꯣꯖꯥ ꯂꯣꯏꯁꯤꯜꯂꯒꯦ ꯇꯧꯕ꯫ ꯃꯦꯟ ꯑꯣꯏꯅ ꯑꯩꯈꯣꯏꯅ ꯐꯥꯁ ꯇ꯭ꯔꯦꯛꯁꯦ ꯁꯤꯚꯤꯌꯔ ꯀ꯭ꯔꯥꯏꯝ, ꯍꯤꯅꯣꯁ ꯀ꯭ꯔꯥꯏꯝꯒꯤ ꯀꯔꯤꯒꯤ ꯃꯇꯥꯡ ꯂꯥꯛꯄ ꯀꯥꯟꯗꯗꯤ ꯃꯔꯥꯜ ꯂꯩꯔꯝꯃꯤ, ꯈꯔ ꯊꯨꯅ ꯗꯟꯗꯤ ꯄꯤꯈꯣ꯫ ꯏꯁꯝ ꯁꯝꯅ ꯍꯥꯏꯔꯀꯥꯟꯗ ꯅꯤꯔꯚꯌꯥꯒꯤ ꯀꯔꯤꯒꯤ ꯄꯣꯠꯁꯤ, ꯃꯣꯏꯒꯤ ꯍꯦꯡ ꯀꯩꯅꯣꯁꯦ ꯌꯩꯊꯣꯛꯄꯁꯦ ꯃꯌꯥꯝ ꯁꯥꯎꯅꯕ ꯑꯃ ꯌꯥꯎꯔꯝꯅꯤꯀꯣ꯫ ꯊꯨꯅ ꯃꯣꯏꯗꯤ ꯗꯟꯗꯤ ꯐꯪꯍꯟꯈ꯭ꯔꯣ, ꯑꯗꯨꯋꯥꯏꯗꯨꯅ ꯄꯦꯟꯅꯤ ꯍꯥꯏꯕ ꯑꯦꯔꯤꯌꯥꯅꯦꯕ꯫ When we come, we talk about ꯉꯁꯥꯏ ꯄꯣꯛꯁꯣꯒꯤ ꯀꯔꯤꯒꯤ ꯂꯥꯛꯄ ꯀꯥꯟꯗ, ꯄꯣꯛꯁꯣꯒꯤꯁꯨ ꯐꯥꯁ ꯇ꯭ꯔꯦꯛ꯫ ꯑꯇꯩ ꯑꯇꯩ ꯃꯥꯏꯅꯔ ꯅꯠꯇꯕꯁꯤꯡꯗꯗꯤ ꯌꯥꯝ ꯊꯨꯅ ꯇ꯭ꯔꯥꯌꯦꯜ ꯄꯤꯈꯣ, ꯌꯥꯝ ꯊꯨꯅ ꯇ꯭ꯔꯥꯌꯦꯜ ꯇꯧ, ꯐꯥꯁ ꯇ꯭ꯔꯦꯛꯇ ꯇ꯭ꯔꯥꯌꯦꯜ ꯇꯧ, ꯑꯗꯨꯒ ꯗꯟꯗꯤ ꯄꯤꯈꯣ ꯍꯥꯏꯕꯅꯤ꯫ ꯑꯗꯨꯒ ꯍ꯭ꯋꯦꯔꯦꯁ ꯄꯣꯛꯁꯣꯒꯤ ꯃꯇꯥꯡ ꯂꯥꯛꯄ ꯀꯥꯟꯗꯗꯤ ꯑꯣꯖꯥ, ꯐꯥꯁ ꯇ꯭ꯔꯦꯛ ꯃꯊꯧ ꯇꯥꯔꯛꯏꯁꯤ, ꯌꯦꯁ, ꯆꯞ ꯆꯥꯅ ꯃꯔꯥꯜ ꯃꯣꯏꯒꯤ ꯐꯪꯐꯝ ꯊꯣꯛꯄ ꯂꯦꯞꯊꯣꯛꯑꯣ, ꯁꯣ ꯗꯦꯠ ꯔꯤꯐꯣꯔꯝ ꯇꯧꯕ ꯌꯥꯅꯅꯕꯒꯤ ꯍꯥꯏꯕ ꯑꯦꯔꯤꯌꯥꯔ ꯀꯔꯤ ꯑꯥꯏꯗꯤꯌꯥꯅꯣ ꯁꯤꯅꯤ ꯑꯣꯖꯥ? ꯐꯥꯁ ꯇ꯭ꯔꯦꯛꯁꯤ ꯐꯥꯁ ꯗꯦꯂꯤꯚꯔꯤ ꯑꯣꯐ ꯖꯁꯇꯤꯁꯅꯤ꯫ ꯑꯗꯣ ꯑꯩꯈꯣꯏ ꯍꯧꯖꯤꯛ ꯂꯩꯔꯤꯁꯤꯅ ꯗꯦꯖꯤꯒꯅꯦꯇꯦꯗ ꯑꯣꯏꯕ꯫ ꯑꯣꯀꯦ꯫ ꯑꯇꯣꯞꯄ ꯀꯦꯁ ꯃꯌꯥꯝꯁꯨ ꯄꯥꯏꯕ ꯖꯖꯇꯨꯅ ꯄꯣꯛꯁꯣꯒꯤ ꯀꯣꯔꯠꯇꯨꯗ ꯁꯨꯝ ꯐꯝꯕꯒꯤꯅꯦꯕ꯫ ꯑꯗꯣ ꯍꯧꯖꯤꯛ ꯂꯥꯛꯏꯁꯦ ꯏꯅꯧ ꯅꯧꯕꯗ 10 ꯃꯟꯁ ꯄꯤꯔꯤꯌꯗꯇ ꯔꯦꯞꯀꯤꯁꯤ ꯂꯣꯏꯁꯤꯟꯕꯤꯔꯣ ꯍꯥꯏꯕꯅꯤ꯫ 2 ꯃꯟꯁ ꯑꯃꯅ ꯄꯨꯂꯤꯁ ꯏꯟꯚꯦꯁꯇꯤꯒꯦꯁꯟ, 2 ꯃꯟꯁ ꯑꯃꯅ ꯇ꯭ꯔꯥꯌꯦꯜ, 6 ꯃꯟꯁ ꯑꯃꯅ ꯑꯄꯤꯜ ꯆꯠꯅꯕꯒꯤ ꯑꯦꯀ꯭ꯌꯨꯁꯗꯨꯅ꯫ ꯑꯗꯨꯅ ꯃꯁꯤ ꯊꯦꯡꯊꯕꯅ ꯃꯔꯝ ꯑꯣꯏꯔꯒ ꯚꯤꯛꯇꯤꯝꯗꯁꯨ ꯅꯨꯡꯉꯥꯏꯍꯟꯗꯦ, ꯑꯗꯨꯒ ꯖꯁꯇꯤꯁ ꯆꯨꯝꯃꯤꯔ ꯂꯥꯟꯕ꯭ꯔꯥ ꯈꯪꯗꯕ, ꯑꯦꯀ꯭ꯌꯨꯁ ꯈꯨꯗꯤꯡꯃꯛ ꯂꯥꯜꯂꯝꯒꯅꯤ ꯍꯥꯏꯕ ꯂꯩꯇꯦ꯫ ꯁꯨꯝ ꯅꯝꯁꯤꯜꯂ ꯊꯝꯃꯒꯗꯤ ꯆꯍꯤ ꯃꯌꯥꯝ ꯑꯃ ꯃꯥꯁꯦ ꯐꯥꯖꯤꯟꯗꯅ ꯊꯝꯃꯒꯁꯨ ꯃꯗꯨ ꯃꯥꯒꯤ ꯔꯥꯏꯠꯇ ꯁꯣꯛꯄ ꯄꯣꯠ ꯑꯃꯅꯦꯕ꯫ ꯑꯗꯨꯅ ꯐꯥꯁ ꯇ꯭ꯔꯦꯛꯁꯤ ꯖꯁꯇꯤꯁ ꯑꯦꯖ ꯑꯦ ꯍꯣꯜ ꯄꯤꯅꯅꯕꯒꯤ, ꯐꯥꯁ ꯑꯩꯈꯣꯏꯒꯤ ꯖꯁꯇꯤꯁꯁꯦ ꯗꯤꯂꯦ ꯇꯧꯔꯒꯗꯤ ꯗꯤꯅꯥꯏ ꯇꯧꯋꯦ ꯍꯥꯏꯕꯗꯣ, ꯃꯗꯨꯒꯤ ꯂꯥꯛꯇꯅꯕꯅꯦꯅ ꯈꯟꯖꯩ꯫ ꯑꯩꯈꯣꯏ ꯃꯅꯤꯄꯨꯔꯗ ꯍꯧꯖꯤꯛ Fast Track Court for Trial of POCSO ꯑꯅꯤ ꯂꯥꯛꯑꯅꯤ ꯍꯥꯏ꯫ ꯑꯗꯨ ꯑꯩꯈꯣꯏ very much thankful to the government꯫ ꯑꯗꯣ ꯑꯩꯈꯣꯏ ꯉꯁꯥꯏꯒꯤ ꯈꯟꯅꯈꯤꯕꯗ, ꯑꯔꯣꯏꯕꯁꯤꯗ ꯈꯟꯅꯈꯤꯕꯁꯤ ꯃꯄꯨꯡ ꯑꯣꯏꯅ ꯉꯁꯥꯏꯒꯤ ꯑꯉꯥꯡꯁꯤꯡꯁꯦ ꯑꯦꯛꯁꯄꯣꯖ ꯇꯨ the media ꯃꯇꯥꯡꯗꯨꯅꯦꯕꯀꯣ꯫ ꯑꯗꯨ ꯃꯁꯤꯗ ꯑꯩꯅ ꯌꯥꯝ, ꯃꯁꯤꯒꯤ ꯀꯔꯤ ꯇꯧꯔꯒ ꯑꯩꯈꯣꯏ ꯏꯟꯇꯔꯚꯦꯟ ꯀꯃꯥꯏꯅ ꯇꯧꯅꯤ ꯍꯥꯏꯕꯗꯣ, ꯉꯁꯥꯏꯒꯤ ꯄꯔꯁꯣꯅꯦꯜ, ꯇꯣꯉꯥꯟꯅ ꯑꯩꯈꯣꯏꯒꯤ ꯑꯦꯖꯨꯀꯦꯁꯟꯒꯤ ꯑꯃ ꯂꯩꯈ꯭ꯔꯦ꯫ ꯑꯗ education of cyber crime to the childrenꯁꯤꯁꯨ ꯑꯩꯈꯣꯏ ꯌꯥꯝ ꯋꯥꯠꯂꯦꯕ꯫ ꯁꯥꯏꯕꯔ ꯀ꯭ꯔꯥꯏꯝꯁꯤ ꯀꯔꯤꯅꯣ, ꯑꯦꯟ ꯌꯨꯇꯤꯂꯤꯇꯤ ꯑꯣꯐ ꯁꯥꯏꯕꯔꯁꯤ ꯀꯔꯤꯅꯣ, ꯃꯣꯕꯥꯏꯜ ꯐꯣꯟ ꯀꯃꯥꯏꯅ ꯁꯤꯖꯤꯟꯅꯁꯤ, ꯀꯅꯥꯅ ꯑꯩꯈꯣꯏ ꯃꯣꯕꯥꯏꯜ ꯐꯣꯟꯁꯤ ꯀꯃꯥꯏꯅ ꯁꯤꯖꯤꯟꯅꯒꯗꯒꯦ, ꯌꯥꯝꯅ ꯄꯣꯖꯤꯇꯤꯚ ꯋꯦꯗ ꯑꯩꯒꯤ ꯃꯔꯨꯞ ꯑꯃ ꯑꯣꯏꯅ, ꯑꯩꯒꯤ ꯑꯦꯖꯨꯀꯦꯁꯟꯗ ꯃꯇꯦꯡ ꯄꯥꯡꯕ ꯑꯣꯏꯅ, ꯑꯗ ꯁꯤꯒꯤ ꯂꯤꯃꯤꯠ ꯑꯃ ꯊꯝꯕ, ꯑꯗ ꯁꯤꯐꯥꯎꯗꯤ ꯅꯪ ꯆꯪꯉꯨꯅꯨ, ꯁꯤꯒꯤ ꯖꯣꯟꯁꯤꯗꯤ ꯆꯪꯉꯨꯅꯨ, ꯌꯥꯝ ꯁꯦꯐ ꯖꯣꯟ ꯑꯃꯗ ꯂꯩꯌꯨꯒ ꯍꯥꯏꯕꯁꯦ ꯑꯩꯈꯣꯏ ꯇꯝꯐꯝꯁꯦ ꯀꯗꯥꯏ ꯂꯩꯒꯦ? ꯑꯗꯨꯅ ꯁꯝꯇꯥꯏꯝ ꯈꯔ ꯑꯉꯥꯡ ꯑꯣꯏꯔꯤꯕ ꯅꯨꯄꯤ ꯃꯆꯥ ꯑꯃꯁꯨ ꯐꯥꯒꯠꯇꯅ ꯇꯧꯔꯤꯗꯣ꯫ ꯑꯗ ꯃꯥꯒꯤꯁꯤ ꯀꯔꯤ ꯏꯁꯨꯅꯣ, ꯃꯥꯒꯤ ꯋꯦ ꯑꯣꯐ ꯑꯦꯛꯁꯄ꯭ꯔꯦꯁꯟꯗ ꯁꯣꯏꯕ꯭ꯔꯥ, ꯑꯗꯨꯒ ꯂꯥꯟꯅ ꯁꯤꯖꯤꯟꯅꯔꯤꯔꯥ, ꯀꯃꯥꯏꯅ ꯇꯧꯅꯣ? ꯑꯗꯨꯒ ꯑꯉꯥꯡ ꯃꯥꯁ ꯃꯌꯥꯝ ꯑꯃ ꯃꯣꯕꯥꯏꯜꯗꯒꯤ ꯃꯧ ꯅꯍꯥ ꯌꯥꯎꯅ ꯑꯉꯥꯡ ꯌꯥꯎꯅ ꯃꯌꯥꯝ ꯑꯃ ꯚꯤꯛꯇꯤꯝ ꯑꯣꯏꯔꯦ ꯍꯥꯏ꯫ So we should have a mechanism to teach them ꯀꯣ, ꯒꯨꯗ ꯏꯆꯝ ꯆꯝꯅ ꯈꯟꯊꯍꯧꯗꯕ ꯃꯤꯀꯨꯞꯇꯨꯅ ꯃꯔꯝ ꯑꯣꯏꯔꯀꯥꯟꯗ ꯀꯔꯤꯒꯨꯝꯕ ꯀꯥꯟꯗ ꯏꯁꯥꯅ ꯊꯥꯛꯆꯕ ꯂꯥꯡꯗ ꯏꯁꯥꯅ ꯊꯨꯕꯒꯤ ꯃꯑꯣꯡꯗ ꯚꯤꯛꯇꯤꯝ ꯑꯣꯏꯖꯕꯒꯤ ꯋꯥꯐꯝꯗꯨꯅꯤ꯫ ꯑꯗꯨ ꯑꯣꯖꯥ, ꯑꯩꯅ ꯃꯔꯨ ꯑꯣꯏꯅ ꯂꯣꯏꯁꯤꯜꯂꯛꯄ ꯑꯦꯔꯤꯌꯥꯗ ꯈꯪꯖꯅꯤꯡꯕꯁꯦ, ꯌꯦꯁ, ꯈꯔ ꯈꯔ ꯑꯩꯈꯣꯏꯒꯤ ꯒ꯭ꯌꯥꯟ ꯇꯥꯔꯕꯁꯤꯡꯒꯤ ꯋꯥꯐꯝꯗꯨꯅ ꯇꯣꯉꯥꯟꯅ ꯑꯃꯨꯛ ꯈꯟꯅꯔꯀꯥꯟꯗ, ꯃꯥꯏꯅꯔꯁꯤꯡꯒꯤ, ꯃꯔꯨꯑꯣꯏꯅ ꯍꯧꯖꯤꯛꯇꯤ ꯑꯉꯥꯡꯁꯤꯡ ꯀꯔꯤꯁꯤꯡꯁꯨ ꯃꯣꯕꯥꯏꯜ ꯄꯥꯏꯔꯛꯑꯃꯤꯅ, ꯃꯔꯨꯑꯣꯏꯅ ꯃꯤꯁꯌꯨꯁꯀꯤ ꯀꯔꯤꯒꯤ ꯂꯥꯛꯄ ꯀꯥꯟꯗꯗꯤ ꯈꯪꯗꯅ, ꯈꯪꯕ ꯋꯥꯠꯍꯧꯕꯗꯒꯤ ꯍꯥꯏꯕ ꯇꯥꯏꯀꯣ꯫ ꯑꯗꯨꯅ ꯑꯗꯨꯋꯥꯏꯒꯤ ꯑꯦꯔꯤꯌꯥꯗꯨꯗ ꯁ꯭ꯇꯦꯠꯀꯤ ꯆꯥꯏꯜ ꯄꯣꯂꯤꯁꯤ ꯂꯩꯔꯒꯗꯤ, ꯃꯣꯕꯥꯏꯜ ꯍꯦꯟꯗꯜ ꯇꯧꯕ ꯀꯥꯟꯗ ꯃꯣꯏꯗ ꯑꯦꯋꯥꯔꯅꯦꯁꯀꯤ ꯀꯔꯤꯒꯤ ꯄꯤꯕꯒꯤꯁꯦ ꯗ꯭ꯔꯥꯐꯇꯨꯗ ꯌꯥꯎꯖꯔꯕ ꯖꯥꯠꯂꯥ? ꯅꯠꯇ꯭ꯔꯒ ꯑꯩꯅ ꯍꯥꯏꯖꯅꯤꯡꯉꯤ ꯑꯣꯖꯥ, ꯍꯧꯖꯤꯛ ꯗ꯭ꯔꯥꯐ ꯄꯣꯂꯤꯁꯤ ꯁꯦꯝꯗ꯭ꯔꯤꯉꯩꯗ ꯑꯗꯨꯝꯇꯪ ꯍꯥꯞꯆꯤꯟꯕ ꯍꯧꯔꯗꯤꯀꯣ, ꯀꯥꯟꯅꯒꯗ꯭ꯔꯥ ꯁꯤꯅꯤ ꯑꯣꯖꯥ? ꯃꯔꯨꯑꯣꯏꯅ ꯑꯩꯈꯣꯏꯒꯤ ꯄꯣꯂꯤꯁꯤꯁꯤꯗꯗꯤ ꯃꯥꯒꯤ ꯑꯣꯕꯖꯦꯛꯇꯤꯞ ꯑꯃ ꯄꯤꯕꯅꯦ ꯑꯩꯈꯣꯏꯅ꯫ ꯑꯗꯣ ꯍꯧꯖꯤꯛꯅ ꯑꯩꯈꯣꯏ ꯁꯥꯏꯕꯔ ꯁꯦꯐꯇꯤꯒꯤꯁꯦ ꯌꯥꯝ ꯃꯔꯨ ꯑꯣꯏ꯫ ꯈꯔ ꯂꯩꯔꯒꯅ ꯑꯇꯣꯞꯄ ꯑꯃ ꯑꯣꯏꯔꯛꯄꯁꯨ ꯌꯥꯏ꯫ ꯑꯩꯈꯣꯏꯒꯤꯗꯤ ꯁ꯭ꯄꯦꯁ ꯑꯃ ꯄꯤꯕꯗꯨꯅꯦꯕ꯫ ꯑꯗꯨꯅ ꯑꯉꯥꯡꯁꯤꯡꯒꯤ ꯁꯥꯏꯀꯣꯁꯣꯁꯤꯌꯦꯜ ꯍꯦꯜꯊꯁꯤ ꯌꯥꯝ ꯐꯒꯠꯍꯟꯅꯕ, ꯑꯗꯒꯤ ꯁꯦꯐꯇꯤ ꯖꯣꯟꯗ ꯂꯩꯅꯕꯅ ꯑꯩꯈꯣꯏ ꯑꯣꯕꯖꯦꯛꯇꯤꯞ ꯊꯝꯃꯦ꯫ ꯃꯗꯨ ꯑꯗꯨꯝ ꯐꯤꯠ ꯇꯧꯕ ꯌꯥꯅꯤꯅ Thank you, thank you ꯑꯣꯖꯥ, thank you ꯑꯣꯖꯥ ꯃꯔꯨꯞ ꯔꯥꯖꯀꯤꯁꯣꯔ, ꯑꯗꯨꯒ ꯑꯩ ꯑꯣꯖꯥ ꯄ꯭ꯔꯗꯤꯞ, ꯑꯗꯨꯒ ꯃꯔꯨꯞ ꯃꯣꯟꯇꯨ ꯉꯁꯤ ꯏꯝꯄꯦꯛ ꯅ꯭ꯌꯨꯁꯇꯨꯗ ꯂꯥꯛꯄꯤꯕ, ꯑꯗꯨꯒ ꯁꯤꯒꯤ ꯑꯦꯖꯦꯟꯗꯥ ꯃꯅꯤꯄꯨꯔ ꯁꯦꯝꯕ ꯃꯄꯨꯡ ꯐꯥꯍꯟꯕꯤꯕꯒꯤꯗꯃꯛ ꯂꯣꯏꯁꯤꯜꯂꯛꯄꯗ ꯏꯀꯥꯏ ꯈꯨꯝꯅꯖꯔꯤꯕ ꯒꯦꯁ ꯑꯍꯨꯝꯃꯛꯄꯨ ꯑꯃꯨꯛ ꯍꯟꯅ ꯊꯥꯒꯠꯆꯔꯤ꯫ ꯉꯁꯤꯒꯤꯗꯃꯛꯇꯗꯤ ꯏꯝꯄꯦꯛ ꯅ꯭ꯌꯨꯁꯀꯤ ꯑꯦꯖꯦꯟꯗꯥ ꯃꯅꯤꯄꯨꯔ ꯃꯇꯥꯡꯁꯤꯗ ꯂꯣꯏꯁꯤꯟꯖꯅꯕ ꯇꯥꯟꯖꯥ ꯌꯧꯔꯛꯂꯦ꯫ ꯑꯗꯨꯕꯨ ꯂꯝꯗꯝꯁꯤꯗ ꯊꯣꯛꯂꯤꯕ ꯊꯧꯗꯣꯛ ꯋꯥꯊꯣꯛ ꯀꯌꯥꯒꯤ ꯃꯔꯤꯛ ꯆꯨꯝꯕ ꯔꯤꯄꯣꯔꯠꯀꯤꯗꯃꯛ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫